ꯉꯁꯤꯒꯤ ꯑꯩꯈꯣꯏꯅ ꯁꯤꯟꯖꯔꯤꯕ ꯑꯩꯈꯣꯏꯒꯤ ꯇꯣꯄꯤꯛ ꯍꯥꯏꯇꯥꯔꯦ, Prospect and Challenges in Business Enterpriseꯁꯤꯒꯤ ꯑꯩꯈꯣꯏꯒꯤ ꯄꯦꯅꯦꯂꯤꯁ ꯑꯣꯏꯔꯤꯕ ꯃꯌꯥꯝꯁꯤꯁꯨ ꯁꯛ ꯇꯥꯛꯆꯒꯦ꯫ ꯑꯗꯨꯒ ꯏꯁꯥꯕꯨꯁꯨ ꯑꯩ ꯑꯗꯨꯝ ꯍꯥꯟꯅ ꯏꯟꯇ꯭ꯔꯣꯗ꯭ꯌꯨꯁ ꯇꯧꯕꯒꯤ ꯇꯥꯟꯖꯥ ꯑꯃ ꯂꯧꯖꯒꯦ꯫ ꯑꯩꯒꯤ ꯃꯤꯡ Kh. Krishnan, Nest Advertising and Marketing Private Limitedꯇ MD ꯑꯣꯏꯅ ꯂꯩꯖꯕꯅꯤ꯫ We have been in the business ꯍꯥꯏꯗꯤ ꯆꯍꯤ 23ꯃꯨꯛ ꯁꯨꯔꯦ, and we have diversified into agro base also. ꯑꯗꯨꯒ ꯑꯍꯥꯟꯕ ꯉꯁꯤꯒꯤ ꯄꯦꯅꯦꯂꯤꯁ ꯑꯣꯏꯅ ꯑꯩ ꯁꯛ ꯇꯥꯛꯆꯒꯦ꯫ ꯑꯩꯒꯤ ꯍꯦꯛ ꯑꯣꯏ ꯊꯪꯕꯗ ꯂꯦꯡꯁꯤꯟꯕꯤꯔꯤꯕ ꯁꯧꯒꯥꯏꯖꯝ ꯔꯤꯁꯤꯀꯨꯃꯥꯔ, an industrial engineering, accredited trainer in entrepreneurship development, ꯑꯗꯨꯒ ꯂꯤꯁꯥꯡꯁꯤꯠꯅ ꯌꯥꯝꯅ ꯑꯦꯛꯁꯄꯤꯔꯤꯌꯦꯟꯁ ꯂꯩꯕ ꯑꯗꯨꯒꯨꯝꯕ ꯒꯚꯔꯟꯃꯦꯟꯠꯀꯤ ꯑꯆꯧ ꯑꯆꯧꯕ ꯕꯣꯗꯤ ꯃꯌꯥꯝꯗ ꯑꯦꯝꯄꯥꯋꯔ ꯀꯃꯤꯇꯤꯗ ꯃꯦꯝꯕꯔ ꯑꯣꯏꯕꯤꯕ, ꯑꯗꯨꯒ ꯃꯥꯒꯤ ꯑꯩꯈꯣꯏꯒꯤ ꯑꯦꯟꯇꯔꯄ꯭ꯔꯤꯅꯔꯁꯤꯞ ꯖꯔꯅꯤ ꯑꯁꯤ 1986ꯇꯒꯤ ꯍꯧꯗꯨꯅ ꯍꯧꯖꯤꯛ ꯍꯦꯄꯤ ꯕꯤꯕꯔꯦꯖ ꯍꯥꯏꯅ ꯕꯤꯕꯔꯦꯖ ꯌꯨꯅꯤꯠ ꯑꯃꯒꯤꯁꯨ ꯑꯩꯈꯣꯏ ꯔꯟ ꯇꯧꯕꯤꯔꯤ꯫ ꯑꯗꯨꯒ ꯑꯩꯒꯤ ꯍꯦꯛ ꯃꯊꯪꯗ, ꯑꯩꯈꯣꯏꯒꯤ ꯇꯥꯃꯣꯒꯤ ꯃꯊꯪꯗ ꯂꯩꯕꯤꯔꯤꯕ ꯑꯩꯈꯣꯏꯒꯤ ꯑꯩꯒꯤ ꯃꯔꯨꯞ ꯍꯧꯔꯣꯛꯆꯝ ꯑꯅꯤꯜ, ꯃꯦꯅꯦꯖꯤꯡ ꯗꯥꯏꯔꯦꯛꯇꯔ, ꯁꯥꯏꯅꯦꯞꯁ, ꯃꯁꯥꯃꯛ M.Phil in Computer Science, ꯑꯗꯨꯒ Manipur Chamber of Commerce and Industryꯁꯨ ꯑꯩꯈꯣꯏꯒꯤ ꯑꯦꯛꯖꯤꯀ꯭ꯌꯨꯇꯤꯚ ꯃꯦꯝꯕꯔ ꯑꯃ ꯑꯣꯏꯕꯤꯔꯤꯕ, ꯑꯗꯨꯒ 2005ꯇꯒꯤꯅ ꯂꯤꯁꯥꯡꯁꯤꯠꯅ ꯍꯧꯖꯤꯛ ꯐꯥꯎꯕꯗ ITꯒꯤ ꯂꯝꯗ ꯑꯆꯧ ꯑꯆꯧꯕ ꯑꯩꯈꯣꯏꯒꯤ ꯗꯦꯕꯂꯞꯃꯦꯟ ꯑꯦꯛꯇꯤꯚꯤꯇꯤꯁ ꯑꯦꯟ ꯔꯦꯁꯄꯣꯟꯁꯤꯕꯤꯂꯤꯇꯤꯁ ꯃꯌꯥꯝ ꯄꯨꯕꯤꯔꯤ꯫ ꯑꯗꯨꯒ ꯑꯇꯣꯞꯄ ꯑꯃꯅ ꯉꯁꯥꯏꯒꯤ ꯁ꯭ꯀꯤꯜ ꯗꯦꯕꯂꯞꯃꯦꯟ ꯃꯌꯥꯝ ꯑꯃꯒꯤꯁꯨ ꯃꯍꯥꯛꯅ ꯗꯥꯏꯇ ꯈꯔ ꯂꯧꯕꯤꯔꯤ꯫ ꯑꯗꯨꯒꯤ ꯑꯩꯒꯤ ꯍꯦꯛ ꯈ꯭ꯋꯥꯏꯗꯒꯤ ꯑꯦꯛꯁꯇ꯭ꯔꯤꯝ ꯂꯦꯐꯇ ꯂꯩꯕꯤꯔꯤꯕ ꯋꯥꯡꯈꯩꯃꯌꯨꯝ ꯕꯤꯀ꯭ꯔꯝ is a president, BEG, ꯑꯗꯨꯒ MD, ꯁꯉꯥꯏ ꯍꯣꯇꯦꯜ꯫ ꯑꯩꯈꯣꯏꯅ ꯃꯌꯥꯝꯗ ꯑꯩꯈꯣꯏꯅ ꯊꯝꯖꯅꯤꯡꯉꯤꯁꯤ ꯉꯁꯥꯏꯒꯤ ꯑꯩꯈꯣꯏꯅ ꯂꯩꯕꯥꯛ ꯑꯃ ꯆꯥꯎꯈꯠꯄ ꯃꯇꯝꯗ ꯑꯩꯈꯣꯏꯒꯤ ꯑꯄꯥꯔꯠ ꯐ꯭ꯔꯣꯝ the ꯒꯚꯔꯟꯃꯦꯟꯠꯀꯤ ꯏꯅꯤꯁꯤꯌꯦꯇꯤꯚ ꯃꯌꯥꯝꯁꯤ ꯅꯠꯇꯕꯤꯗ ꯑꯩꯈꯣꯏꯒꯤ ꯑꯣꯟꯇꯔꯄ꯭ꯔꯤꯅꯔꯁ ꯑꯗꯒꯤ ꯑꯦꯟꯇꯔꯄ꯭ꯔꯥꯏꯖꯁꯤꯒꯤ ꯑꯩꯈꯣꯏꯒꯤ ꯊꯕꯛ ꯊꯧꯔꯝꯁꯤꯡ ꯍꯥꯏꯇꯥꯔꯦ, ꯁꯤꯅ ꯃꯥꯒꯤ ꯄꯨꯊꯣꯛꯏꯕ ꯄꯣꯠꯊꯣꯛ, ꯃꯥꯒꯤ ꯁꯔꯚꯤꯁꯦꯁ, ꯃꯦꯅꯨꯐꯦꯛꯆꯔꯤꯡ ꯌꯨꯅꯤꯠꯄꯨ ꯑꯣꯏꯔꯁꯨ, ꯁꯔꯚꯤꯁꯦꯁꯄꯨ ꯑꯣꯏꯔꯁꯨ, ꯁꯤ ꯃꯌꯥꯝꯁꯤꯅ ꯑꯩꯈꯣꯏꯒꯤ ꯏꯟ ꯇꯔꯝꯁ ꯑꯣꯐ ꯉꯁꯥꯏꯒꯤ ꯅꯦꯁꯟ ꯕꯤꯜꯗꯤꯡꯗ, ꯏꯀꯣꯅꯣꯃꯤꯗ, GDPꯗ ꯑꯩꯈꯣꯏ ꯑꯆꯧꯕ ꯊꯧꯗꯥꯡ ꯑꯃ ꯂꯧꯔꯤ꯫ ꯑꯗꯨꯅ ꯉꯁꯤ ꯈꯟꯅꯗꯣꯔꯤꯕꯁꯤ ꯑꯩꯈꯣꯏꯅ ꯉꯁꯥꯏꯒꯤ ꯑꯩꯈꯣꯏꯒꯤ ꯁꯤꯒꯨꯝꯂꯕ ꯅꯦꯁꯟ ꯕꯤꯜꯗꯤꯡꯒꯤ ꯑꯦꯛꯁꯔꯁꯥꯏꯁꯁꯤꯗ ꯑꯩꯈꯣꯏꯒꯤ ꯅꯧꯅ ꯍꯧꯒꯠꯂꯛꯏꯕ ꯅꯍꯥꯔꯣꯟꯁꯤꯡꯗꯁꯨ ꯑꯣꯏꯕ ꯌꯥꯏ, ꯍꯥꯏꯗꯤ ꯑꯣꯟꯇꯔꯄ꯭ꯔꯤꯅꯔꯁꯤꯞ, ꯍꯥꯏꯗꯤ ꯁꯤꯗꯒꯤ ꯍꯧꯔꯒ, ꯍꯥꯏꯗꯤ ꯁꯦꯜꯐ ꯑꯦꯝꯄ꯭ꯂꯣꯏꯃꯦꯟꯇꯒꯤ ꯍꯧꯔꯒ ꯑꯣꯟꯇꯔꯄ꯭ꯔꯤꯅꯔꯁꯤꯞ, then enterprise ꯑꯃ ꯔꯟ ꯇꯧꯕꯗ ꯃꯥꯒꯤ ꯆꯦꯂꯦꯟꯖꯦꯁ, ꯑꯗꯣ ꯂꯝꯁꯤꯒꯤ ꯍꯥꯏꯗꯤ ꯋꯤꯠ ꯑ ꯚꯤꯖ-ꯑ-ꯚꯤ ꯇꯨ ꯑꯩꯈꯣꯏꯒꯤ ꯃꯅꯤꯄꯨꯔ ꯍꯥꯏꯇꯥꯔꯦ, ꯆꯦꯂꯦꯟꯖꯦꯁ ꯑꯦꯟ ꯑꯣꯄꯣꯔꯆꯨꯅꯤꯇꯤꯁꯨ ꯀꯗꯥꯏꯗ ꯂꯩꯕꯒꯦ ꯍꯥꯏꯕꯗꯨ ꯑꯩꯈꯣꯏꯒꯤ ꯑꯦꯛꯁꯄꯔꯠ ꯃꯌꯥꯝꯗꯒꯤ ꯑꯩꯈꯣꯏ ꯇꯥꯃꯤꯟꯅꯗꯣꯏꯅꯤ꯫ ꯁꯝꯅ ꯍꯥꯏꯔꯀꯥꯟꯗ ꯑꯩꯅ ꯕꯦꯛꯒ꯭ꯔꯥꯎꯟ ꯏꯟꯐꯣꯔꯃꯦꯁꯟ ꯈꯤꯇꯪ ꯊꯝꯖꯒꯦ ꯕꯤꯐꯣꯔ we start ꯑꯩꯈꯣꯏꯒꯤ ꯁꯦꯁꯟꯁꯤꯗ꯫ ꯍꯧꯖꯤꯛ ꯐꯥꯎꯕꯗ ꯑꯩꯅ ꯗꯥꯇꯥ ꯂꯧꯖꯕ ꯀꯥꯟꯗ ꯉꯁꯥꯏꯒꯤ ꯑꯩꯈꯣꯏꯒꯤ ꯇꯦꯛꯁ ꯄꯦꯌꯔꯁ ꯍꯥꯏꯇꯥꯔꯦ, ꯏꯟꯗꯥꯏꯔꯦꯛ ꯇꯦꯛꯁꯦꯁ ꯍꯥꯏꯇꯥꯔꯦ, ꯑꯩꯈꯣꯏꯒꯤ ꯕꯤꯖꯤꯅꯦꯁ ꯇꯧꯕ ꯑꯦꯟꯇꯔꯄ꯭ꯔꯥꯏꯁ, ꯃꯦ ꯕꯤ ꯇ꯭ꯔꯦꯗꯤꯡꯗ ꯑꯣꯏꯕ ꯌꯥꯏ, ꯃꯦꯅꯨꯐꯦꯛꯆꯔꯤꯡꯗ ꯑꯣꯏꯕ ꯌꯥꯏ, ꯁꯔꯚꯤꯁꯦꯁ ꯑꯣꯏꯕ ꯌꯥꯏ, ꯑꯦꯖ ꯑꯣꯟ 31st March 2002ꯗ ꯃꯁꯤ ꯗꯥꯇꯥꯁꯤ ꯑꯩꯈꯣꯏꯒꯤ ꯗꯤꯄꯥꯔꯠꯃꯦꯟ ꯑꯣꯐ ꯇꯦꯛꯁꯦꯁꯟꯗꯒꯤ ꯂꯧꯈꯠꯆꯕꯅꯤ꯫ 12,665 ꯕꯤꯖꯤꯅꯦꯁ ꯌꯨꯅꯤꯠꯀꯨꯝꯕ ꯇꯦꯛꯁ ꯄꯦꯌꯔꯁ ꯂꯩ, out of which around 84%, 84.4%ꯅ ꯑꯩꯈꯣꯏꯒꯤ ꯗ꯭ꯌꯨꯂꯤ ꯔꯤꯇꯔꯟꯁꯤ ꯐꯥꯏꯜ ꯇꯧꯕꯀꯣ꯫ ꯑꯗꯨꯒ GST ꯀꯂꯦꯛꯁꯟꯒꯤ ꯗꯥꯇꯥꯗꯨꯃ ꯑꯩ ꯀꯣꯟꯅ ꯂꯥꯛꯆꯒꯦ꯫ ꯑꯗꯨꯒ ꯑꯦꯁ ꯄꯔ ꯗ ꯑꯩꯈꯣꯏꯒꯤ ꯏꯀꯣꯅꯣꯃꯤꯛ ꯁꯔꯚꯦ, ꯑꯩꯈꯣꯏꯒꯤ ꯒꯚꯔꯟꯃꯦꯟ ꯑꯣꯐ ꯃꯅꯤꯄꯨꯔ ꯁ꯭ꯇꯦꯇꯤꯁꯇꯤꯛꯁ ꯗꯤꯄꯥꯔꯠꯃꯦꯟꯅ ꯐꯣꯡꯕ ꯀꯩꯅꯣꯒꯤ ꯃꯇꯨꯡ ꯏꯟꯅ, ꯑꯩꯈꯣꯏꯒꯤ ꯁ꯭ꯃꯣꯜ ꯁ꯭ꯀꯦꯜ ꯏꯟꯗꯁꯇ꯭ꯔꯤꯁ ꯌꯨꯅꯤꯠꯁꯦ ꯑꯔꯥꯎꯟ 35,000 ꯂꯩ ꯍꯥꯏꯅ ꯑꯩꯈꯣꯏ ꯊꯝꯕꯤ, ꯑꯦꯖ ꯑꯣꯟ 30 ꯖꯨꯟ 2020ꯗ꯫ ꯑꯗꯨꯒ ꯑꯩꯅ ꯑꯃꯨꯛ ꯂꯧꯈꯠꯆꯕ ꯗꯥꯇꯥ ꯈꯔꯗ ꯉꯁꯥꯏꯒꯤ ꯏꯟ ꯇꯔꯝꯁ ꯑꯣꯐ ꯐꯦꯛꯇ꯭ꯔꯤꯗ ꯃꯅꯤꯄꯨꯔꯗ ꯂꯩꯔꯤꯁꯤ 191 ꯔꯦꯖꯤꯁꯇꯔꯠ ꯐꯦꯛꯇ꯭ꯔꯤ ꯂꯥꯏꯁꯦꯟꯁ ꯐꯪꯉꯕ ꯌꯨꯅꯤꯠ ꯂꯩꯌꯦꯕ꯫ ꯑꯗꯨꯅ ꯉꯁꯥꯏꯒꯤ ꯑꯩꯈꯣꯏꯅ ꯌꯦꯡꯗꯣꯏꯁꯤ, ꯆꯥꯎꯔꯥꯛꯅ ꯌꯦꯡꯗꯣꯏꯁꯤ ꯉꯁꯥꯏꯒꯤ ꯑꯩꯈꯣꯏꯒꯤ ꯑꯥꯎꯠ ꯑꯣꯐ 12,665ꯇ ꯇꯁꯦꯡꯅ ꯃꯦꯅꯨꯐꯦꯛꯆꯔꯤꯡꯗ ꯐꯦꯛꯇ꯭ꯔꯤ ꯍꯥꯏꯔꯒꯗꯤ ꯃꯦꯅꯨꯐꯦꯛꯆꯔꯤꯡ ꯑꯣꯏꯗꯣꯏꯅꯤ꯫ ꯑꯗꯨꯅ ꯂꯩꯔꯤꯕꯁꯤ 191 ꯌꯨꯅꯤꯠꯁ ꯈꯛꯇꯅꯤ꯫ ꯑꯇꯩꯗꯤ ꯃꯦ ꯕꯤ ꯇ꯭ꯔꯦꯗꯤꯡꯒꯨꯝꯕꯗ, ꯁꯔꯚꯤꯁꯦꯁꯀꯨꯝꯕꯗ ꯂꯩ ꯍꯥꯏꯅ ꯑꯩꯈꯣꯏꯅ ꯂꯧꯖꯕ ꯌꯥꯏ꯫ ꯑꯗ ꯑꯍꯥꯟꯕꯗ, ꯈ꯭ꯋꯥꯏꯗꯒꯤ ꯑꯍꯥꯟꯕꯒꯤ ꯔꯥꯎꯟꯁꯤ ꯑꯩꯈꯣꯏꯅ ꯑꯩꯈꯣꯏꯒꯤ ꯆꯦꯂꯦꯟꯖꯦꯁꯀꯤ ꯃꯇꯥꯡꯗ ꯍꯧꯖꯔꯒꯦ꯫ ꯀꯩꯒꯤꯅꯣꯗ ꯑꯍꯥꯟꯕꯗ ꯑꯩꯅ ꯑꯣꯄꯣꯔꯆꯨꯅꯤꯇꯤꯁ ꯍꯧꯒꯦ ꯈꯟꯖꯔꯝꯕꯅꯤ, ꯑꯗꯨꯕꯨ ꯆꯦꯂꯦꯟꯖꯦꯁ, ꯑꯩꯈꯣꯏꯅ ꯍꯧꯖꯤꯛ ꯍꯧꯖꯤꯛ ꯃꯅꯤꯄꯨꯔꯗ ꯕꯤꯖꯤꯅꯦꯁ ꯇꯧꯕ ꯀꯥꯟꯗ ꯀꯔꯝ ꯀꯔꯝꯕ ꯆꯦꯂꯦꯟꯖꯦꯁ, ꯃꯁꯤ ꯑꯦꯛꯖꯤꯁꯇꯤꯡ ꯑꯩꯈꯣꯏꯒꯤ ꯕꯤꯖꯤꯅꯦꯁ ꯌꯨꯅꯤꯠꯀꯤꯁꯨ ꯑꯣꯏꯕ ꯌꯥꯏ, ꯑꯗꯨꯒ ꯅꯧꯅ ꯀꯅꯥꯒꯨꯝꯕ ꯑꯃꯅ, ꯏꯟ ꯗ ꯁꯦꯟꯁ ꯗꯦꯠ ꯑꯩ ꯂꯥꯏꯔꯤꯛ ꯇꯝꯕ ꯂꯣꯏꯔꯦ, ꯑꯗꯒꯤ ꯒꯚꯔꯟꯃꯦꯟꯅꯗꯤ ꯁꯔꯀꯥꯔꯒꯤ ꯊꯕꯛꯁꯤꯡꯁꯤ ꯂꯣꯏꯅ ꯄꯤꯕ ꯉꯝꯗꯕꯅꯤꯅ, ꯀꯔꯝ ꯀꯔꯝꯕ ꯑꯦꯔꯤꯌꯥꯗ ꯑꯩꯅ ꯕꯤꯖꯤꯅꯦꯁ ꯇꯧꯒꯦ ꯀꯥꯟꯗ ꯀꯔꯤ ꯀꯔꯤ ꯆꯦꯂꯦꯟꯖꯦꯁꯁꯤ ꯑꯩꯈꯣꯏ ꯊꯦꯡꯅꯕ ꯌꯥꯕꯒꯦ? Then ꯑꯗꯨꯒꯤ ꯁꯦꯀꯦꯟ ꯔꯥꯎꯟꯗꯅ how can we overcome the challenges, ꯑꯩꯈꯣꯏ ꯑꯣꯄꯣꯔꯆꯨꯅꯤꯇꯤꯁ ꯀꯩ ꯀꯩ ꯂꯩꯒꯦ ꯍꯥꯏꯕꯁꯨ ꯑꯩ ꯈꯪꯖꯒꯦ, ꯈꯪꯅꯕ ꯃꯌꯥꯝꯒꯤ ꯃꯥꯡꯗ ꯊꯝꯖꯒꯦ꯫ ꯑꯍꯥꯟꯕꯗ ꯑꯩꯈꯣꯏꯒꯤ ꯇꯥꯃꯣ ꯔꯤꯁꯤꯗꯒꯤ ꯑꯩꯈꯣꯏꯒꯤ challenges in the enterprise, maybe ꯑꯅꯧꯕ ꯍꯧꯗꯣꯛꯄꯒꯤ ꯑꯣꯏꯕ ꯌꯥꯏ, ꯑꯗꯒꯤ ꯍꯧꯖꯤꯛ ꯍꯧꯖꯤꯛ ꯑꯦꯛꯖꯤꯁꯇꯤꯡ ꯑꯣꯏꯔꯤꯕ ꯃꯌꯥꯝꯁꯤꯒꯤ ꯆꯦꯂꯦꯟꯖꯦꯁꯁꯤ ꯀꯔꯤ ꯀꯔꯤꯅꯣ ꯈꯤꯇꯪ ꯊꯝꯕꯤꯌꯨ꯫ ꯃꯤꯅꯤꯠ 5ꯒꯨꯝꯕ ꯑꯩ ꯄꯤꯖꯒꯦ, ꯀꯩꯒꯤꯅꯣꯗ ꯃꯤꯅꯤꯠ 5 5 ꯄꯤꯔꯒ ꯔꯥꯎꯟ ꯑꯍꯨꯝꯒꯨꯝꯕ ꯑꯩ ꯇꯧꯖꯒꯦ꯫ Thank you, Krishna. ꯉꯁꯤ ꯗꯤꯁꯀꯣꯔꯁ ꯑꯁꯤꯗ ꯌꯥꯎꯕꯤꯔꯤꯕ, ꯂꯦꯡꯕꯤꯔꯤꯕ ꯄꯨꯝꯅꯃꯛꯄꯨꯁꯨ ꯑꯩꯅ ꯑꯍꯥꯟꯕꯃꯛꯇꯗ ꯏꯀꯥꯏ ꯈꯨꯝꯅꯕ ꯎꯠꯆꯔꯤ, ꯅꯣꯜꯂꯨꯛꯆꯔꯤ꯫ In fact, it is a very good opportunity for me to share some of my thoughts and ideas and experience, particularly challenges and prospects in the MSME sectors, particularly in the state of Manipur. ꯃꯅꯤꯄꯨꯔꯒꯤ ꯑꯣꯏꯅ ꯊꯦꯡꯅꯔꯤꯕ ꯆꯦꯂꯦꯟꯖꯦꯁ ꯃꯌꯥꯝꯁꯤ ꯑꯩ ꯈꯤꯇꯪ ꯁꯤꯌꯥꯔ ꯇꯧꯖꯒꯦ꯫ ꯆꯦꯂꯦꯟꯖꯦꯁꯁꯤꯡꯁꯤꯅ ꯃꯔꯝ ꯑꯣꯏꯔꯒ ꯑꯣꯟꯇꯔꯄ꯭ꯔꯤꯅꯣꯔꯒꯤ ꯖꯔꯅꯤꯁꯤꯗ ꯀꯨꯞꯁꯟꯕꯤꯈ꯭ꯔꯀꯥꯟꯗ ꯐꯦꯂꯤꯌꯣꯔ ꯍꯥꯏꯕ, ꯃꯥꯏꯊꯤꯕ ꯍꯥꯏꯕ ꯁꯤ ꯍꯦꯛ ꯍꯦꯛ ꯂꯥꯛꯄꯅꯤ꯫ ꯑꯗꯨꯅ ꯑꯦꯟꯇꯔꯄ꯭ꯔꯤꯅꯣꯔꯁꯀꯤ ꯐꯥꯔꯁ ꯁ꯭ꯇꯦꯞꯁꯤ to overcome all the challenges, ꯃꯥꯡꯗ ꯇꯥꯔꯤꯕ ꯆꯦꯂꯦꯟꯖꯦꯁ, ꯂꯥꯛꯀꯗꯕ, ꯇꯨꯡꯗ ꯊꯦꯡꯅꯔꯛꯀꯗꯕ ꯆꯦꯂꯦꯟꯖꯦꯁ ꯃꯌꯥꯝꯁꯤꯕꯨ ꯀꯃꯥꯏꯅ ꯇꯧꯗꯅ ꯑꯩꯈꯣꯏꯅ ꯑꯣꯚꯔꯀꯝ ꯇꯧꯔꯒ ꯃꯗꯨꯕꯨ ꯃꯥꯏꯊꯤꯕ ꯄꯤꯔꯝꯃꯀꯥꯟꯗ ꯑꯗꯨꯒꯤ ꯍꯔꯗꯜꯗꯨꯗꯒꯤ ꯑꯩꯈꯣꯏ ꯖꯝꯞ ꯇꯧꯔꯒ ꯂꯥꯟꯊꯣꯛꯑꯀꯥꯟꯗ ꯑꯩꯒꯤ ꯕꯤꯖꯤꯅꯦꯁꯁꯤ, ꯑꯩꯒꯤ ꯏꯟꯇꯔꯄ꯭ꯔꯥꯏꯖꯁꯤ, ꯑꯩꯒꯤ ꯚꯦꯟꯆꯔꯁꯤ, ꯑꯩꯒꯤ ꯖꯔꯅꯤꯁꯤ ꯌꯥꯝꯅ ꯃꯣꯁ ꯁꯛꯁꯦꯁꯐꯨꯜ ꯑꯣꯏꯕ, ꯃꯤꯅ ꯃꯁꯛ ꯈꯪꯕ, ꯔꯤꯀꯣꯛꯅꯥꯏꯖ ꯇꯧꯕ ꯑꯃ ꯑꯣꯏ꯫ ꯑꯗꯨꯅ it is the very, you know, the crucial area the every entrepreneurs must keep in our mind. ꯑꯩꯈꯣꯏꯒꯤ ꯋꯥꯈꯜꯗ ꯑꯗꯨꯝ ꯂꯩꯒꯗꯣꯏꯗꯤ, before the launching of your enterprise or launch ꯇꯧꯗ꯭ꯔꯤꯉꯩ ꯃꯃꯥꯡꯗ ꯑꯩꯒꯤ ꯀꯔꯝꯕ ꯚꯦꯟꯆꯔꯁꯦ ꯑꯩ ꯆꯠꯀꯗꯒꯦ ꯍꯥꯏꯅ ꯑꯩꯅ ꯇ꯭ꯔꯦꯟ ꯑꯥꯎꯠ ꯇꯧꯔꯒ ꯑꯩꯅ ꯖꯦꯅꯔꯦꯜꯒꯤ ꯄꯥꯔꯇꯤꯀꯨꯂꯔ ꯁꯕꯖꯦꯛ ꯑꯃꯗ ꯁ꯭ꯄꯦꯁꯦꯂꯥꯏꯖ ꯇꯧꯈꯤꯕꯗꯨ ꯅꯠꯇꯕ, ꯖꯦꯅꯔꯦꯜꯒꯤ ꯑꯣꯏꯕꯗꯗꯤ ꯑꯩꯅ ꯑꯩ ꯒꯚꯔꯟꯃꯦꯟꯠꯀꯤ ꯖꯣꯕ ꯇꯧꯔꯔꯣꯏ, ꯑꯩ ꯀꯔꯤꯒꯨꯝꯕ ꯑꯃ ꯇꯧꯔꯒꯦ, ꯏꯁꯥꯒꯤ ꯑꯣꯏꯕ ꯑꯃ ꯏꯟꯇꯔꯄ꯭ꯔꯥꯏꯖ ꯑꯃ ꯇꯧꯔꯒꯦ ꯍꯥꯏꯅ ꯇꯧꯕ ꯃꯇꯝꯗ, ꯗ ꯐꯥꯔꯁ ꯄꯥꯔꯠꯁꯤ, ꯃꯣꯁ ꯇꯐ ꯖꯣꯟꯁꯤ, ꯄ꯭ꯔꯣꯖꯦꯛ ꯑꯥꯏꯗꯦꯟꯇꯤꯐꯤꯀꯦꯁꯟꯁꯤ ꯃꯣꯁ ꯇꯐ ꯖꯣꯟꯅꯤ꯫ ꯑꯩ ꯀꯔꯝꯕ ꯏꯟꯗꯁꯇ꯭ꯔꯤ ꯅꯠꯇ꯭ꯔꯒ ꯀꯔꯝꯕ ꯏꯟꯇꯔꯄ꯭ꯔꯥꯏꯖ ꯑꯃ ꯑꯩ ꯈꯟꯒꯗꯒꯦ ꯍꯥꯏꯕꯁꯤꯅ ꯑꯩꯒꯤ ꯌꯥꯝꯅ ꯇꯐ ꯑꯣꯏꯕ ꯖꯔꯅꯤ ꯄꯥꯔꯠꯅꯤ꯫ ꯑꯁꯤꯗꯩꯗ ꯑꯩꯈꯣꯏꯒꯤ ꯋꯥꯟꯁ ꯂꯥꯟꯅ ꯑꯩꯒꯤ ꯄ꯭ꯔꯣꯖꯦꯛ ꯑꯥꯏꯗꯦꯟꯇꯤꯐꯥꯏ ꯇꯧꯈ꯭ꯔꯀꯥꯟꯗ ꯑꯩꯅ ꯆꯨꯁ ꯇꯧꯔꯒ ꯄ꯭ꯔꯣꯖꯦꯛ ꯂꯣꯟꯆ ꯇꯧꯈ꯭ꯔꯒꯗꯤ, then start the failure journey of your venture ꯁꯤ ꯑꯣꯏꯒꯜꯂꯤ꯫ ꯑꯗꯨꯅ ꯐꯥꯔꯁ ꯄꯥꯔꯠꯇ ꯑꯩꯅ ꯊꯦꯡꯅꯒꯗꯣꯏꯁꯤ, ꯑꯩꯅ ꯇꯧꯒꯗꯣꯏꯕ ꯚꯦꯟꯆꯔꯁꯤ ꯀꯃꯥꯏꯅ ꯗꯤꯁꯥꯏꯠ ꯇꯧꯒꯗꯒꯦ? ꯑꯗ some of the product line ꯍꯥꯏꯇꯥꯔꯦꯀꯣ, ꯃꯦꯅꯨꯐꯦꯛꯆꯔꯤꯡ ꯂꯥꯏꯟꯗ ꯑꯩ ꯈꯔ ꯍꯦꯟꯅ ꯈꯨꯠ ꯅꯛꯁꯟꯅ ꯑꯩ ꯊꯝꯖꯒꯦ꯫ ꯄꯣꯠ ꯈꯔ ꯁꯥꯒꯦꯅ ꯈꯜꯂꯦ꯫ ꯁꯦ ꯐꯣꯔ ꯑꯦꯛꯖꯥꯝꯄꯜ, ꯑꯩꯅ ꯄ꯭ꯂꯥꯁꯇꯤꯛꯀꯤ ꯈꯣꯡꯎꯞ ꯁꯥꯒꯦꯅ ꯈꯜꯂꯦ꯫ It is the most commonly used in the winter time. ꯅꯤꯡꯊꯝꯊꯥꯒꯤ, ꯅꯣꯡꯖꯨ ꯄꯟꯊꯥꯒꯤ ꯃꯇꯝꯗ ꯄ꯭ꯂꯥꯁꯇꯤꯛꯀꯤ ꯈꯣꯡꯎꯞꯁꯤ ꯗꯔꯀꯥꯔ ꯑꯣꯏꯔꯦꯅ ꯈꯜꯂꯦ꯫ ꯑꯗꯨ ꯃꯇꯝꯗꯨꯗ ꯑꯩꯅ ꯄ꯭ꯂꯥꯁꯇꯤꯛ ꯈꯣꯡꯎꯞ ꯁꯥꯒꯦꯅ ꯈꯟꯕ ꯃꯇꯝꯗ, ꯃꯗꯨꯒꯤ ꯑꯩꯒꯤ ꯀꯣꯝꯄꯤꯇꯤꯇꯔꯁꯤ ꯀꯅꯥꯅꯣ, ꯑꯦꯟ then ꯁꯤ ꯃꯤ ꯀꯌꯥꯝꯅ ꯁꯤꯖꯤꯟꯅꯅꯤ, ꯁꯤꯖꯤꯟꯅꯔꯤ ꯍꯥꯏꯕꯅꯆꯤꯡꯕꯒꯤ ꯄꯥꯔꯠꯁꯤ, ꯑꯗꯒꯤ ꯄ꯭ꯔꯥꯏꯁ ꯐꯦꯛꯇꯔꯅꯆꯤꯡꯕꯁꯤꯡꯁꯤ ꯃꯥꯅ ꯑꯩꯒꯤ ꯀꯣꯝꯄꯤꯇꯤꯇꯔ, ꯁ꯭ꯇ꯭ꯔꯣꯡ ꯀꯣꯝꯄꯤꯇꯤꯇꯔꯁꯤ ꯀꯅꯥꯅꯣ ꯍꯥꯏꯕꯅꯆꯤꯡꯕꯁꯤꯡꯁꯤ ꯑꯥꯏꯗꯦꯟꯇꯤꯐꯥꯏ ꯇꯧꯔꯛꯄ ꯃꯇꯝꯗ, ꯁꯤꯒꯤ ꯑꯆꯧꯕ ꯁ꯭ꯇ꯭ꯔꯒꯜ ꯑꯃ, ꯅꯪꯒꯤ ꯆꯦꯂꯦꯟꯖꯦꯁ ꯑꯃ ꯃꯁꯤꯗ ꯑꯗꯨꯝ ꯂꯩꯔꯦ ꯐꯥꯔꯁ ꯄꯥꯔꯠꯇ꯫ ꯑꯗ ꯋꯥꯟ ꯑꯣꯐ the, ꯀꯩꯅꯣ, ꯑꯣꯟꯇꯔꯄ꯭ꯔꯤꯅꯣꯔ, ꯇ꯭ꯔꯦꯟ ꯑꯥꯎꯠ ꯇꯧꯕ ꯑꯣꯟꯇꯔꯄ꯭ꯔꯤꯅꯣꯔ ꯑꯃꯈꯛꯅ ꯅꯣꯡꯃ ꯃꯣꯔꯅꯤꯡ ꯑꯃꯗ ꯑꯩꯉꯣꯟꯗ ꯍꯥꯏ, "ꯁꯥꯔ, ꯑꯁꯤ ꯄꯥꯔꯇꯤꯀꯨꯂꯔ ꯍꯧꯖꯤꯛꯀꯤ ꯐꯦꯛꯇꯔꯤꯁꯤꯃꯛ ꯇꯧꯒꯦꯅ"꯫ ꯑꯩꯅ ꯌꯥꯝꯅ ꯁꯝꯅ ꯄꯥꯎꯈꯨꯝ ꯄꯤꯈꯤ, "How many rubber shoes in your house? Since you have the about 10 family members, ꯃꯤ 10 ꯂꯩꯕ, ꯅꯪꯒꯤ ꯐꯦꯃꯤꯂꯤꯗ ꯃꯤ 10 ꯂꯩꯔꯦ, ꯑꯗꯨꯕꯨ ꯅꯣꯏ ꯄ꯭ꯂꯥꯁꯇꯤꯛ ꯈꯣꯡꯎꯞ ꯀꯌꯥꯝ ꯁꯤꯖꯤꯟꯅꯩꯌꯦꯅ?" ꯑꯗꯨ ꯅꯪ ꯑꯃꯨꯛꯇ ꯈꯜꯂꯀꯥꯟꯗ ꯅꯪ ꯗꯤꯁꯥꯏꯠ ꯇꯧ ꯍꯥꯏꯅ꯫ ꯁꯤꯃꯤꯂꯔꯂꯤ, ꯑꯩꯅ ꯄ꯭ꯔꯣꯖꯦꯛ ꯑꯥꯏꯗꯦꯟꯇꯤꯐꯤꯀꯦꯁꯟꯁꯤ ꯈꯜꯂꯛꯄ ꯃꯇꯝꯗ ꯁꯤꯒꯤꯁꯤ ꯑꯆꯧꯕ ꯕꯤꯒ ꯆꯦꯂꯦꯟꯖꯦꯁꯅꯦꯕ꯫ ꯑꯗꯨꯅ once if you decided the project, ꯄ꯭ꯔꯣꯖꯦꯛꯇꯨ ꯑꯩꯅ ꯁꯤ ꯇꯧꯔꯒꯦꯅ ꯈꯜꯂ ꯃꯇꯝꯗ, ꯗ ꯁꯦꯀꯦꯟ ꯄꯥꯔꯠꯁꯤ ꯐꯥꯏꯅꯥꯟꯁꯤꯌꯦꯜ ꯄꯥꯔꯠꯁꯤꯁꯨ ꯑꯆꯧꯕ ꯆꯦꯂꯦꯟꯖꯦꯁ ꯑꯃꯅꯦꯕ꯫ ꯕꯦꯡꯅꯁꯨ ꯄꯤꯒꯦ ꯍꯥꯏꯔꯕ, ꯑꯩꯒꯤ ꯁꯥꯏꯠꯇꯒꯤ ꯄꯨꯊꯣꯛꯅꯕ ꯃꯦꯅꯦꯖ ꯇꯧꯅꯕ ꯍꯣꯠꯅꯕꯁꯤꯁꯨ ꯑꯆꯧꯕ ꯄ꯭ꯔꯣꯕ꯭ꯂꯦꯝ ꯑꯃꯅꯦꯕ꯫ ꯐꯣꯔ ꯑꯦꯛꯖꯥꯝꯄꯜ, 1 ꯀ꯭ꯔꯣꯔꯒꯤ ꯄ꯭ꯔꯣꯖꯦꯛ ꯑꯃꯗ ꯅꯪꯒꯤ ꯀꯟꯇ꯭ꯔꯤꯕ꯭ꯌꯨꯁꯟꯁꯤ 3:1ꯒꯤ ꯗꯦꯠ ꯏꯀ꯭ꯋꯤꯇꯤ ꯔꯦꯁꯤꯌꯣ ꯂꯥꯛꯑꯀꯥꯟꯗꯗꯤ 25 ꯂꯥꯛꯁꯤ you have to be manage from your own source. If it is borrowed amount, the equity portionꯁꯤ ꯕꯣꯔꯣꯗ amount ꯄꯨꯔꯒ ꯂꯥꯛꯄ 3%, 5% ꯏꯟꯇꯔꯦꯁꯇ ꯄꯨꯔ ꯂꯥꯛꯑꯒꯗꯤ, then ꯑꯗꯨꯁꯨ ꯅꯪꯒꯤ ꯄ꯭ꯔꯣꯖꯦꯛꯇꯨꯒꯤ ꯐꯦꯂꯤꯌꯔ ꯑꯣꯏꯒꯅꯦꯕ꯫ It means project ꯑꯃ ꯑꯩꯅ ꯂꯣꯟꯆ ꯇꯧꯕ ꯑꯩꯅ ꯈꯜꯂꯛꯄ ꯃꯇꯝꯗ ꯑꯩꯅ ꯀꯗꯥꯏ ꯐꯥꯎꯕꯒꯤ ꯀꯦꯄꯥꯁꯤꯇꯤꯗ ꯑꯩ ꯄꯨꯔꯒ ꯆꯠꯄ ꯉꯝꯒꯗꯒꯦ ꯍꯥꯏꯁꯦ ꯑꯩꯒꯤ ꯔꯤꯁꯣꯔꯁ ꯍꯥꯟꯅ ꯑꯃ ꯑꯥꯏꯗꯦꯟꯇꯤꯐꯥꯏ ꯇꯧꯕ ꯑꯃ ꯆꯪꯉꯤ꯫ ꯔꯤꯁꯣꯔꯁꯇꯨ ꯃꯨꯟꯅ ꯈꯪꯀꯥꯟꯗ ꯑꯩ ꯀꯤꯂꯣ 20ꯈꯛ ꯊꯥꯡꯒꯠꯄ ꯉꯝꯕ ꯑꯩꯅ ꯀꯤꯂꯣ 100ꯒꯤ ꯂꯣꯗ ꯑꯃ ꯄꯨꯅꯤ ꯍꯥꯏꯔꯒꯗꯤ ꯑꯗꯨꯁꯨ ꯑꯅꯗꯔ ꯐꯦꯂꯤꯌꯔ ꯑꯃꯒꯤ ꯑꯍꯥꯟꯕ ꯁ꯭ꯇꯦꯞ ꯑꯃ ꯊꯥꯡꯖꯤꯟꯕꯒ ꯆꯞ ꯃꯥꯟꯅꯒꯅꯤ꯫ ꯑꯗꯨꯅ ꯑꯩꯈꯣꯏꯅ ꯔꯟꯅꯤꯡ ꯌꯨꯅꯤꯠꯇ ꯃꯦꯛꯁꯤꯃꯝ ꯄ꯭ꯔꯣꯕ꯭ꯂꯦꯝ ꯊꯦꯡꯅꯩꯁꯦ, ꯑꯩꯈꯣꯏꯒꯤ ꯋꯥꯀꯔꯁꯤꯡꯁꯦ ꯂꯥꯛꯑꯀꯥꯟꯗ ꯂꯥꯛꯅꯤꯡ ꯃꯇꯝꯗ ꯂꯥꯛꯄ, ꯂꯥꯛꯅꯤꯡꯗꯕ ꯃꯇꯝꯗ ꯇꯣꯛꯄ, ꯊꯕꯛ ꯐꯪꯗꯕꯒꯤ ꯃꯤꯁꯤꯗꯤ ꯑꯦꯕꯥꯎꯠ 7 ꯀ꯭ꯔꯣꯔ, 7 ꯂꯥꯛꯁꯀꯨꯝꯕ ꯃꯅꯤꯄꯨꯔ ꯂꯩꯔꯦ ꯍꯥꯏꯔꯦ꯫ ꯌꯨꯠꯀꯤ ꯂꯦꯕꯦꯜꯗ ꯑꯦꯄ꯭ꯔꯣꯛꯁꯤꯃꯦꯠꯂꯤ ꯑꯗꯨꯋꯥꯏꯒꯤ ꯔꯦꯟꯖꯇꯨ ꯑꯣꯏꯔꯅꯤ ꯑꯩꯅ ꯈꯜꯂꯦ꯫ ꯑꯗꯨꯒ ꯑꯦꯇꯦꯟꯗꯦꯟꯁꯀꯤ ꯃꯇꯥꯡꯁꯤ ꯂꯥꯛꯄ ꯃꯇꯝꯗꯗꯤ ꯊꯕꯛ ꯐꯪꯗꯦ ꯍꯥꯏꯔ ꯊꯕꯛ ꯄꯤꯔꯀꯥꯟꯗꯗꯤ ꯌꯥꯝꯅ ꯏꯔꯤꯒꯨꯂꯔ ꯑꯣꯏꯕꯁꯦ, ꯑꯗꯩ ꯈꯔ ꯇꯧꯔꯝꯃꯒ ꯍꯦꯛꯇ ꯇꯣꯛꯈꯤꯕ, ꯈꯔ ꯍꯩꯔꯒ ꯊꯣꯛꯈꯤꯕ, ꯑꯗꯩ ꯈꯔ ꯆꯣꯡꯊꯣꯛꯑ ꯆꯠꯈꯤ, ꯁꯤꯁꯨ ꯑꯅꯗꯔ ꯑꯩꯈꯣꯏꯒꯤ ꯃꯦꯟ ꯄꯥꯋꯔꯒꯤ ꯃꯦꯅꯦꯖꯃꯦꯟꯗ ꯌꯥꯝ ꯆꯥꯎꯕ ꯁ꯭ꯇ꯭ꯔꯒꯜ ꯑꯃ ꯑꯩꯈꯣꯏꯒꯤ ꯔꯟꯅꯤꯡ ꯌꯨꯅꯤꯠꯁꯤꯡꯁꯤꯅ ꯊꯦꯡꯅꯩꯌꯦꯕ꯫ ꯑꯗꯨꯅ then ꯗ ꯁꯦꯀꯦꯟ ꯄꯥꯔꯠꯇ ꯃꯥꯔꯀꯦꯇꯤꯡꯁꯤ ꯋꯥꯟ ꯑꯣꯐ the ꯀꯤ ꯑꯦꯔꯤꯌꯥꯁꯅꯤ꯫ ꯄ꯭ꯔꯗꯛ ꯀꯌꯥ ꯐꯅꯌꯥꯝ ꯄꯨꯊꯣꯛꯑꯒꯁꯨ ꯃꯥꯔꯀꯦꯇꯤꯡꯁꯤ ꯁꯛꯁꯦꯁ ꯑꯣꯏꯗ꯭ꯔꯒꯗꯤ ꯌꯨꯅꯤꯠꯇꯨ ꯐꯦꯂꯤꯌꯔ ꯑꯣꯏꯗꯣꯏꯅꯦꯕ꯫ ꯑꯗꯨꯅ ꯃꯥꯔꯀꯦꯇꯤꯡꯒꯤ ꯄꯥꯔꯠꯁꯤꯁꯨ ꯑꯗꯨ ꯕꯤꯒ ꯆꯦꯂꯦꯟꯖꯦꯁ ꯑꯃꯅꯤ꯫ ꯑꯗꯨꯅ ꯑꯩꯈꯣꯏꯒꯤ ꯅ꯭ꯌꯨꯂꯤ ꯀꯝ ꯑꯞ ꯇꯧꯔꯤꯕ ꯁ꯭ꯇꯥꯔꯠꯑꯞꯀꯤ ꯁ꯭ꯇꯦꯖꯗ ꯂꯩꯔꯤꯕ ꯑꯦꯟꯇꯔꯄ꯭ꯔꯤꯅꯔꯁꯤꯡꯅꯗꯤ ꯃꯥꯔꯀꯦꯇꯤꯡꯒꯤ ꯀꯝꯄꯦꯅꯤ ꯈꯔ ꯂꯤꯡꯈꯠꯂꯀꯥꯟꯗ ꯂꯣꯀꯦꯜ ꯄ꯭ꯔꯗꯛꯁꯤꯡꯁꯤꯒꯤ ꯑꯥꯎꯠꯂꯦꯠꯁꯤꯡꯁꯤ ꯃꯣꯏꯅ ꯐꯖꯅ ꯅꯣꯏꯅ ꯗꯤꯜ ꯇꯧꯕꯤꯔꯒꯗꯤ ꯌꯥꯝ ꯀꯥꯟꯅꯅꯤ ꯍꯥꯏꯅ ꯈꯜꯂꯤ꯫ ꯑꯗꯔ ꯑꯦꯛꯁꯄꯤꯔꯤꯌꯦꯟꯁ ꯑꯩ ꯀꯣꯟꯅ ꯇꯞꯅ ꯁꯤꯌꯥꯔ ꯇꯧꯔꯛꯀꯦ꯫ I think I have running out of my time. Thank you, ꯇꯥꯃꯣ ꯔꯤꯁꯤ, ꯊꯥꯒꯠꯆꯔꯤ꯫ ꯃꯊꯪꯗ ꯑꯩꯈꯣꯏꯒꯤ ꯑꯩꯒꯤ ꯃꯔꯨꯞ ꯑꯅꯤꯜꯗ, being in the IT field ꯍꯥꯏꯇꯥꯔꯦ, ꯑꯩꯈꯣꯏꯒꯤ ꯁꯝꯅ ꯍꯥꯏꯔꯀꯥꯟꯗ ꯉꯁꯥꯏꯒꯤ ꯆꯦꯂꯦꯟꯖꯦꯁꯁꯤ ꯑꯩꯈꯣꯏꯅ ꯊꯦꯡꯅꯗꯣꯏꯁꯤ ꯉꯁꯥꯏꯒꯤ ꯃꯦꯕꯤ ꯏꯅꯣꯚꯦꯇꯤꯞ ꯑꯥꯏꯗꯤꯌꯥ ꯂꯩꯇꯕ, then the lack of manpowers ꯋꯥꯠꯄ, ꯑꯗꯒꯤ ꯐꯥꯏꯅꯥꯟꯁꯤꯌꯦꯜ ꯑꯩꯈꯣꯏꯒꯤ ꯐꯥꯏꯅꯥꯟꯁꯤꯡꯒꯤ ꯑꯩꯈꯣꯏ ꯍꯦꯛ ꯑꯍꯥꯟꯕꯗ ꯍꯦꯛ ꯍꯧꯕ ꯀꯥꯟꯗ ꯂꯣꯟ ꯄꯤꯕ ꯀꯥꯟꯗ ꯍꯦꯛꯇ ꯃꯗꯨꯒꯤ ꯑꯩꯈꯣꯏꯒꯤ ꯌꯥꯝꯅ ꯑꯞꯍꯤꯜ ꯇꯥꯛꯁ ꯑꯣꯏꯕ ꯑꯃ ꯂꯩꯕ꯫ ꯑꯗꯨꯅ ꯉꯁꯥꯏꯒꯤ ꯚꯤꯖꯕꯤ ꯏꯁꯥꯒꯤ ꯑꯣꯏꯅꯁꯨ ꯑꯗꯨꯒ ꯑꯩꯈꯣꯏꯒꯤ MCCIꯒꯤ ꯑꯣꯏꯅꯁꯨ ꯃꯥꯒꯤ ꯆꯦꯂꯦꯟꯖꯦꯁ ꯍꯥꯏꯇꯥꯔꯦ, ꯃꯅꯤꯄꯨꯔꯒꯤ ꯑꯣꯏꯅ ITꯒꯤ ꯂꯝꯗ ꯈꯔ ꯍꯥꯟꯅ ꯍꯥꯏꯕꯤꯔꯒ ꯑꯇꯣꯞꯄ ꯏꯟꯗꯁꯇ꯭ꯔꯤ ꯃꯌꯥꯝꯁꯨ ꯈꯤꯇꯪ ꯁꯤꯌꯔ ꯇꯧꯕꯤꯅꯕ ꯑꯩ ꯔꯤꯀ꯭ꯋꯦꯁ ꯇꯧꯖꯒꯦ ꯑꯅꯤꯜꯗ꯫ Thank you. ꯑꯍꯥꯟꯕꯃꯛꯇꯗ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯃꯦꯗꯤꯌꯥꯒꯤ ꯈꯨꯠꯊꯥꯡꯗ ꯌꯦꯡꯕꯤꯔꯤꯕ ꯚ꯭ꯌꯨꯋꯔꯁꯤꯡꯕꯨꯁꯨ ꯏꯍꯥꯟ ꯍꯥꯟꯕ ꯑꯣꯏꯅ ꯏꯀꯥꯏ ꯈꯨꯝꯅꯕ ꯎꯠꯆꯔꯤ꯫ Thank you, Krishnan, so much. ꯑꯩꯈꯣꯏꯒꯤ ꯆꯦꯂꯦꯟꯖꯦꯁꯁꯦ ꯍꯥꯏꯗ꯭ꯔꯤꯉꯩꯗ ꯑꯩꯈꯣꯏꯒꯤ ꯃꯅꯤꯄꯨꯔꯗ IT ꯁꯦꯅꯤꯌꯣꯔꯤꯇꯤꯁꯤ ꯀꯃꯥꯏꯅ ꯂꯥꯛꯈꯤꯒꯦꯁꯦ ꯑꯩ ꯃꯤꯅꯤꯠ 1ꯒꯨꯝꯕꯇꯪ ꯂꯧꯖꯒꯦ꯫ ꯑꯩꯈꯣꯏꯒꯤ IT and ITESꯀꯤ ꯁꯦꯛꯇꯔꯁꯦ ꯃꯅꯤꯄꯨꯔꯗ or all over the world ꯍꯥꯏꯒꯦꯔꯥ, ꯏꯟꯗꯤꯌꯥꯗ ꯍꯥꯏꯒꯦꯔꯥ, it's A very new ꯇ꯭ꯔꯦꯟꯅꯦ꯫ Industry sector ꯃꯌꯥꯝꯗꯒꯤ ꯈ꯭ꯋꯥꯏꯗꯒꯤ ꯅꯧꯕ ꯁꯦꯛꯇꯔ ꯍꯥꯏꯒꯗꯤ IT and ITES ꯁꯦꯛꯇꯔꯁꯅꯦꯕ꯫ ꯑꯗꯨꯒ ꯗꯥꯎꯟ ꯗ ꯌꯔꯁ ꯑꯩꯈꯣꯏ ꯃꯅꯤꯄꯨꯔ ꯉꯁꯤꯗꯒꯤ ꯑꯩꯈꯣꯏꯒꯤ ꯃꯅꯤꯄꯨꯔꯗ ꯔꯤꯚꯣꯂꯨꯁꯟ ꯑꯃ ꯆꯥꯎꯅ ꯂꯥꯛꯈ꯭ꯔꯤꯁꯤ ꯁꯝ ꯑꯔꯥꯎꯟ ꯌꯔꯁ 2004-5 ꯁ꯭ꯋꯥꯏꯋꯥꯏꯗ ꯃꯅꯤꯄꯨꯔꯗ ꯏꯍꯥꯟ ꯍꯥꯟꯅ ꯑꯩꯈꯣꯏꯒꯤ Software Technology Parks of India ꯍꯥꯏꯗꯅ ꯑꯩꯈꯣꯏꯒꯤ ITꯒꯤ ꯌꯨꯅꯤꯠ ꯑꯃ ꯍꯥꯡꯕꯤ, ꯃꯤꯅꯤꯁꯇ꯭ꯔꯤ ꯑꯣꯐ ꯃꯥꯏꯇꯤꯒꯤ ꯃꯈꯥꯗꯅꯤ꯫ ꯑꯗꯨꯒꯤ ꯃꯇꯨꯡꯗꯒꯤꯗꯤ ꯃꯅꯤꯄꯨꯔꯗ ꯁꯣꯐꯠꯋꯦꯌꯔ ꯇꯦꯛꯅꯣꯂꯣꯖꯤ ꯄꯥꯔꯛꯁ ꯂꯥꯛꯄꯗꯒꯤꯗꯤ ꯑꯩꯈꯣꯏ ꯌꯨꯅꯤꯠꯁ ꯈꯔ ꯂꯥꯛꯄ ꯍꯧꯔꯛꯄꯗꯒꯤ ꯃꯌꯥꯝꯁꯤꯡꯁꯤ ITꯒꯤ ꯔꯤꯚꯣꯂꯨꯁꯟ, ꯑꯗꯨ ꯑꯂꯣꯡ ꯋꯤꯠ ꯃꯇꯝꯁꯤꯗꯁꯨ ꯑꯩꯈꯣꯏꯒꯤ ꯑꯦꯟꯇꯔꯄ꯭ꯔꯦꯅꯔ ꯒ꯭ꯔꯣꯊ ꯑꯦꯟ ꯑꯥꯏꯗꯤꯌꯥ ꯃꯌꯥꯝ ꯂꯥꯛꯄꯗꯒꯤꯗꯤ ꯑꯩꯈꯣꯏꯗ ITꯒꯤ ꯄꯣꯠꯁꯦ ꯌꯥꯝꯅ ꯑꯗꯨꯝ ꯃꯃꯤ ꯇꯥꯕ ꯍꯧꯔꯦ ꯍꯥꯏꯔꯤꯕ ꯃꯇꯝꯁꯤꯗꯀꯣ꯫ ꯑꯗ ꯑꯍꯥꯟꯕ ꯍꯧꯔꯛꯄ ꯃꯇꯝꯗ ꯑꯩꯈꯣꯏꯅ ꯊꯦꯡꯅꯈꯤꯕ ꯆꯦꯂꯦꯟꯖꯦꯁꯁꯦ ITꯒꯤꯗ ꯀꯔꯤꯅꯣ ꯍꯥꯏꯕ ꯀꯥꯟꯁꯤꯗꯗꯤ ꯃꯌꯥꯝꯅ ꯑꯗꯨ ꯂꯣꯏ ꯈꯪꯕꯤꯔꯦ꯫ ITꯗ ꯊꯕꯛ ꯇꯧꯒꯦ ꯍꯥꯏꯔꯒꯗꯤ ꯈ꯭ꯋꯥꯏꯗꯒꯤ ꯏꯟꯐ꯭ꯔꯥꯁ꯭ꯇ꯭ꯔꯛꯆꯔ ꯗꯔꯀꯥꯔ ꯂꯩꯔꯤꯁꯤ ꯄꯥꯋꯔ ꯑꯦꯟ ꯀꯅꯦꯛꯇꯤꯕꯤꯇꯤꯅꯦꯕ꯫ ꯑꯗꯨꯒ 2004-5ꯇ ꯑꯩꯈꯣꯏꯅ ꯈꯤꯇꯪ ꯋꯥꯈꯜ ꯃꯅꯤꯡ ꯍꯟꯅ ꯆꯠꯂ ꯌꯦꯡꯉꯨꯔꯒꯗꯤ 2004-5 ꯑꯞ ꯇꯨ 10 ꯐꯥꯎꯁꯤ ꯀꯩꯗꯧꯒꯦ ꯍꯥꯏ ꯀꯥꯟꯗ ꯃꯅꯤꯄꯨꯔꯗ ꯄ꯭ꯔꯤꯄꯦꯗ ꯁꯤꯁꯇꯦꯝ ꯑꯣꯐ ꯏꯂꯦꯛꯇ꯭ꯔꯤꯁꯤꯇꯤ ꯂꯥꯛꯇꯕꯒꯤ ꯃꯇꯝꯒꯤ ꯅꯣꯡꯃꯗ ꯋꯥꯔꯀꯤꯡ ꯑꯋꯥꯔꯗ ꯄꯨꯡ 2 ꯅꯠꯇ꯭ꯔꯒ 3 ꯈꯛꯇꯪ ꯃꯩ ꯊꯥꯟꯕ ꯃꯇꯝꯅꯦꯕ꯫ ꯑꯗꯣ ꯍꯥꯏꯔꯤꯕ ꯄꯨꯡ 2-3ꯁꯤꯁꯨ ꯀꯟꯇꯤꯅ꯭ꯌꯨꯁꯂꯤ ꯐꯪꯗꯕ ꯃꯇꯝ ꯃꯌꯥꯝ ꯌꯥꯎꯈꯤꯑꯕ꯫ ꯁꯤ ꯁꯣꯝ ꯄꯨꯡꯈꯥꯏ ꯑꯃ ꯂꯥꯛꯑꯝꯃꯒ ꯍꯦꯛ ꯂꯣꯗ ꯁꯦꯗꯤꯡ ꯇꯧꯈꯤꯕ, ꯑꯗꯒꯤ ꯈꯔ ꯂꯩꯔꯒ ꯑꯗꯨꯝ ꯑꯟꯄ꯭ꯂꯥꯟ ꯁꯦꯗꯤꯡ ꯇꯧꯈꯤꯕꯁꯨ ꯃꯌꯥꯝ ꯌꯥꯎꯋꯦꯕ꯫ ꯑꯗꯨꯅ ꯃꯇꯝꯗꯨꯗ IT ꯊꯕꯛ ꯇꯧꯔꯛꯄꯁꯤ ꯌꯥꯝ ꯋꯥꯈꯤ꯫ ꯑꯗꯨꯒ ꯄ꯭ꯂꯁ ꯃꯇꯝꯗꯨꯗ ꯗꯥꯇꯥ ꯀꯅꯦꯛꯇꯤꯕꯤꯇꯤꯁꯤ ꯏꯁ ꯚꯦꯔꯤ ꯚꯦꯔꯤ ꯁ꯭ꯂꯣ꯫ ꯑꯗ ꯑꯩꯈꯣꯏꯅ ꯃꯌꯥꯝꯅ STPI ꯂꯥꯛꯄ ꯀꯥꯟꯗ ꯍꯔꯥꯎꯈ꯭ꯔꯤꯁꯦ ꯑꯩꯈꯣꯏꯅ ꯀꯔꯤꯒꯤꯅꯣ ꯍꯥꯏ ꯀꯥꯟꯁꯤꯗ, ꯃꯇꯝꯗꯨꯗ ꯃꯣꯏꯅ ꯏꯍꯥꯟ ꯍꯥꯜꯂꯝꯒꯅꯤ 2 Mbps data connection ꯄꯤꯒꯦ ꯍꯥꯏꯕ ꯑꯩꯈꯣꯏꯗ꯫ ꯑꯗꯨꯒꯤ ꯃꯃꯥꯡꯗꯗꯤ ꯑꯩꯈꯣꯏꯅ ꯅꯦꯠ ꯀꯅꯦꯛꯇꯤꯕꯤꯇꯤ ꯇꯧꯔꯝꯃꯤꯁꯤ ꯗꯥꯏꯜ ꯑꯞ ꯇꯧꯔꯀꯥꯟꯗ ꯑꯩꯈꯣꯏꯅ ꯁꯤꯖꯤꯟꯅꯔꯝꯃꯤꯁꯤ 56 kbpsꯀꯤ ꯗꯥꯏꯜ ꯑꯞ ꯃꯣꯗꯦꯝ ꯑꯃ ꯇꯧꯔꯒ ꯁꯤꯖꯤꯟꯅꯔꯝꯃꯦꯕ꯫ ꯚꯦꯔꯤ ꯚꯦꯔꯤ ꯁ꯭ꯂꯣ ꯀꯅꯦꯛꯇꯤꯕꯤꯇꯤꯅꯦꯕ꯫ But in the world of ITꯗꯗꯤ ꯀꯔꯤꯅꯣ ꯍꯥꯏ ꯀꯥꯟꯁꯤꯗ ꯀꯅꯦꯛꯇꯤꯕꯤꯇꯤꯁꯦ ꯑꯗꯨꯛꯀꯤ ꯃꯇꯤꯛ ꯗꯔꯀꯥꯔ ꯂꯩꯌꯦꯕ꯫ ꯕꯤꯀꯣꯖ ꯀꯅꯦꯛꯇꯤꯕꯤꯇꯤꯁꯦ is always on the go ꯂꯩꯒꯗꯧꯅꯦ꯫ ꯕꯠ ꯅꯥꯎ ꯃꯇꯝꯗꯨ ꯌꯥꯝ ꯋꯥꯅ ꯍꯧꯔꯛꯈꯤ꯫ ꯑꯩꯈꯣꯏ ꯊꯕꯛ ꯇꯧꯕ ꯃꯇꯝꯗ ꯃꯩ ꯃꯨꯠꯊꯣꯛꯈꯤꯗꯅ, ꯑꯗꯒꯤ UPS ꯕꯦꯛꯑꯞꯁꯦ ꯄꯨꯡ 2ꯗ ꯍꯦꯟꯅ ꯄꯤꯕ ꯉꯝꯗꯗꯅ ꯂꯦꯞꯄꯒ ꯉꯥꯏꯔ ꯂꯩꯈꯤꯕ ꯃꯌꯥꯝ ꯌꯥꯎꯈꯤꯕ꯫ ꯑꯟꯂꯛꯀꯤꯂꯤ ꯑꯩꯈꯣꯏ ꯖꯦꯅꯦꯔꯦꯇꯔ ꯑꯦꯐꯣꯔꯗ ꯇꯧꯔꯒ 24 ꯑꯋꯥꯔ ꯔꯟ ꯇꯧꯕꯁꯨ ꯉꯝꯗꯦ, because we are, that time we are just a small startupꯅꯦꯕ꯫ ꯑꯗꯨꯅ ꯃꯊꯪ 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 ꯑꯗꯨꯗꯒꯤ ꯍꯧꯔꯛꯄꯗꯒꯤ ꯑꯩꯈꯣꯏꯒꯤ ꯒꯣꯔꯃꯦꯟ ꯀ꯭ꯂꯥꯏꯟ ꯈꯔ ꯐꯪꯖꯗꯅ, ꯑꯗꯨꯗꯒꯤ ꯄ꯭ꯔꯣꯖꯦꯛ ꯈꯔ ꯄꯥꯏꯕ ꯍꯧꯔꯛꯄꯗꯒꯤꯗꯤ ꯒꯣꯚꯔꯟꯃꯦꯟꯠꯀꯤ ꯄꯥꯋꯔ ꯗꯦꯕꯂꯞ ꯇꯧꯔꯛꯇ꯭ꯔꯤꯕ, ꯑꯗꯒꯤ ꯀꯅꯦꯛꯁꯟ ꯗꯥꯇꯥ ꯗꯦꯕꯂꯞ ꯇꯧꯔꯛꯇ꯭ꯔꯤꯕ ꯃꯇꯝꯗꯁꯨ ꯑꯩꯈꯣꯏ ꯌꯥꯝ ꯋꯥꯅ ꯍꯣꯠꯅꯗꯅ, ꯌꯥꯝ ꯋꯥꯅ ꯍꯣꯠꯅꯔꯛꯈꯤ꯫ ꯕꯠ ꯅꯥꯎ, ꯍꯧꯖꯤꯛꯀꯤ ꯃꯇꯝꯗꯗꯤ ꯀꯔꯤꯅꯣ ꯍꯥꯏ ꯀꯥꯟꯁꯤꯗꯗꯤ ꯌꯥꯝ ꯅꯨꯡꯉꯥꯏꯔꯦꯕ꯫ ꯍꯧꯖꯤꯛ power is 24/7, data connectivity say minimum 20, 30 Mbps on your pocket, ꯇꯧꯅꯤꯡꯕꯗ ꯇꯧꯕ ꯌꯥꯔꯕ ꯃꯇꯝꯅꯦꯕ꯫ ꯑꯗꯨꯒ ITꯒꯤꯗꯤ ꯈ꯭ꯋꯥꯏꯗꯒꯤ ꯅꯨꯡꯉꯥꯏꯔꯤꯁꯤꯅ ꯀꯩꯅꯣ ꯍꯥꯏ ꯀꯥꯟꯗ, ꯏꯟꯗꯁꯇ꯭ꯔꯤ ꯁꯦꯛꯇꯔ ꯃꯌꯥꯝꯗꯒꯤ ꯈ꯭ꯋꯥꯏꯗꯒꯤ ꯄꯩꯁꯥ ꯆꯪꯗꯕꯁꯦ IT sector ꯑꯣꯏꯔꯝꯒꯅꯦꯕ꯫ ꯕꯤꯀꯣꯖ ꯃꯃꯥꯡꯗ ITꯁꯤ ꯑꯩꯈꯣꯏꯅ ꯁꯣꯐꯠꯋꯦꯌꯔ ꯗꯦꯕꯂꯞꯃꯦꯟ ꯇꯧꯅꯕ ꯁꯣꯐꯠꯋꯦꯌꯔ ꯂꯩꯕ ꯃꯇꯝꯗ ꯄ꯭ꯔꯣꯄ꯭ꯔꯥꯏꯇꯔꯤ ꯁꯣꯐꯠꯋꯦꯌꯔ ꯉꯥꯛꯇꯅꯤ꯫ ꯕꯦꯁꯤꯀꯦꯂꯤ, ꯐ꯭ꯔꯟ ꯑꯦꯟꯒꯤ ꯇꯨꯜ ꯁꯤꯖꯤꯟꯅꯕꯗ ꯑꯩꯈꯣꯏ ꯁꯤꯖꯤꯟꯅꯔꯝꯃꯤꯁꯦ ꯃꯥꯏꯀ꯭ꯔꯣꯁꯣꯐ ꯄ꯭ꯔꯗꯛ ꯉꯥꯛ ꯁꯤꯖꯤꯟꯅꯔꯝꯃꯤ꯫ ꯗꯥꯇꯥꯕꯦꯁ ꯃꯥꯏꯀ꯭ꯔꯣꯁꯣꯐ ꯁꯤꯖꯤꯟꯅꯔꯝꯃꯤ, ꯑꯣꯔꯦꯀꯜ ꯁꯤꯖꯤꯟꯅꯔꯝꯃꯤ, that are all paid. ꯄꯩꯁꯥ ꯌꯥꯝ ꯆꯪꯕ ꯄꯣꯠꯅꯦꯕ, ꯄꯣꯠ ꯑꯃ ꯂꯩꯕ ꯃꯇꯝꯗ꯫ ꯕꯤꯀꯣꯖ ꯁꯣꯐꯠꯋꯦꯌꯔ ꯑꯃ ꯑꯩꯈꯣꯏꯅ ꯃꯥꯏꯀ꯭ꯔꯣꯁꯣꯐꯀꯤ ꯗꯦꯕꯂꯞꯃꯦꯟ ꯄ꯭ꯂꯦꯠꯐꯣꯔꯝ ꯑꯃ ꯃꯤ ꯃꯉꯥꯒꯤ ꯂꯩꯕ ꯃꯇꯝꯗ ꯂꯨꯄꯥ ꯂꯥꯈ 2-3 ꯇꯥꯏ ꯃꯇꯝꯗ ꯄꯨꯊꯣꯛꯄꯗ ꯉꯝꯗꯦ꯫ ꯌꯥꯝ ꯋꯥꯅ ꯍꯧꯖꯔꯦ ꯍꯥꯏꯔꯤꯕ꯫ ꯕꯠ ꯅꯥꯎ ꯍꯧꯖꯤꯛꯇꯤ ꯀꯩꯗꯧꯒꯦ ꯍꯥꯏ ꯀꯥꯟꯁꯤꯗ, ꯑꯣꯄꯟ ꯁꯣꯔꯁ ꯇꯦꯛꯅꯣꯂꯣꯖꯤ ꯂꯥꯛꯑꯕꯅꯤꯅ ꯍꯥꯏꯔꯤꯕ ꯄꯣꯠ ꯃꯌꯥꯝꯁꯤꯡꯁꯦ ꯂꯣꯏ ꯐ꯭ꯔꯤꯗ ꯐꯪꯉꯦꯕ꯫ ꯗꯥꯇꯥꯕꯦꯁ ꯑꯩꯈꯣꯏꯒꯤ ꯂꯩꯗ꯭ꯔꯁꯨ ꯌꯥꯔꯦ, DBMS package ꯐ꯭ꯔꯤꯗ ꯐꯪꯉꯦ, front end tools highly sophisticated, robust ꯑꯣꯏꯕ ꯃꯌꯥꯝ ꯂꯣꯏ ꯐꯪꯉꯦꯕ꯫ ꯑꯗꯨꯅ ꯍꯧꯖꯤꯛꯇꯤ ꯀꯩꯗꯧꯒꯦ ꯍꯥꯏ ꯀꯥꯟꯗ, ꯑꯉꯥꯡꯁꯤꯡꯁꯤꯗꯁꯨ ꯂꯥꯏꯔꯤꯛ ꯇꯝꯕꯗ ꯍꯧꯖꯤꯛꯇꯤ ITꯒꯤ ꯐꯤꯜꯁꯨ ꯀ꯭ꯂꯥꯁ 4, 5ꯇꯒꯤ ꯑꯗꯨꯝ ꯏꯟꯇ꯭ꯔꯣꯗ꯭ꯌꯨꯁ ꯇꯧꯕ ꯍꯧꯔꯦ꯫ ꯑꯗꯒꯤ ꯏꯟꯖꯤꯅꯤꯌꯥꯔꯤꯡ ꯀꯣꯂꯦꯖꯦꯁ ꯃꯌꯥꯝ ꯂꯩꯔꯦ, ꯑꯗꯒꯤ MCA ꯇꯧꯕ ꯌꯨꯅꯤꯚꯔꯁꯤꯇꯤ ꯃꯌꯥꯝ ꯂꯩꯔꯦ꯫ ꯑꯗꯨꯅ ꯃꯅꯤꯄꯨꯔꯗꯗꯤ ꯀꯩꯗꯧꯒꯦ ꯍꯥꯏ ꯀꯥꯟꯁꯤꯗ, ꯃꯤꯁꯤꯡꯁꯤ, ꯑꯩꯈꯣꯏꯁꯤꯡꯁꯤ ꯄꯣꯛꯄꯗ ꯑꯗꯨꯝ ꯃꯦꯊꯃꯦꯇꯤꯛꯁ ꯈꯔ ꯈꯔ ꯌꯥꯎꯔꯛꯄ ꯃꯤ ꯉꯥꯛꯇꯅꯦꯕ ꯑꯩꯈꯣꯏꯒꯤ ꯂꯣꯖꯤꯛꯁꯤꯗ꯫ ꯑꯗꯨꯅ ꯃꯦꯊꯃꯦꯇꯤꯛꯁꯇ ꯐꯟꯗꯥꯁ ꯂꯩꯕ, ꯂꯣꯖꯤꯀꯦꯜꯂꯤ ꯌꯥꯝ ꯐꯟꯗꯥ ꯂꯩꯕ ꯑꯩꯈꯣꯏꯗꯤ, we have a very good prospect in IT and IT industry sectors. ꯑꯗꯨꯒ ITꯒꯤ ꯑꯃꯨꯛ ꯀꯥꯟꯅꯕ ꯑꯃꯅ ꯀꯔꯤꯅꯣ ꯍꯥꯏ ꯀꯥꯟꯁꯤꯗꯗꯤ, ꯑꯩꯈꯣꯏꯗꯤ ꯖꯣꯒ꯭ꯔꯥꯐꯤꯀꯦꯜꯂꯤ ꯗꯤꯄꯦꯟꯗꯦꯟ ꯇꯧꯕ ꯑꯦꯔꯤꯌꯥ ꯅꯠꯇꯦꯕ꯫ The world is a global villageꯅꯦꯕ ꯑꯩꯈꯣꯏꯗꯗꯤ꯫ ꯑꯗꯩ ꯑꯩꯈꯣꯏꯒꯤꯗꯤ ꯃꯥꯔꯀꯦꯠꯇꯤ, ꯖꯁ ꯃꯥꯔꯀꯦꯇꯤꯡꯁꯨ ꯗꯤꯐ꯭ꯔꯦꯟ ꯁ꯭ꯇꯥꯏꯜ ꯑꯣꯐ ꯃꯥꯔꯀꯦꯇꯤꯡꯅꯤ꯫ ꯑꯩꯈꯣꯏꯒꯤ ꯄ꯭ꯔꯗꯛꯁꯤꯁꯨ ꯗꯤꯐ꯭ꯔꯦꯟ ꯁ꯭ꯇꯥꯏꯜ ꯑꯣꯐ ꯄ꯭ꯔꯗꯛ ꯑꯩꯈꯣꯏꯒꯤ ꯚꯤꯖꯟ ꯇꯧꯖꯩ ꯍꯥꯏꯖꯔꯤꯕ꯫ ꯑꯗꯨꯅ ꯍꯧꯖꯤꯛ ꯑꯩꯈꯣꯏꯅ ꯇꯧꯗꯣꯏꯁꯤ, ITꯁꯤꯃ ꯑꯗꯨꯛꯀꯤ ꯃꯇꯤꯛ ꯁ꯭ꯀꯣꯞ ꯂꯩ꯫ ꯑꯗꯣ IT ꯍꯥꯏꯔꯀꯥꯟꯗꯗꯤ it's a very wide areaꯅꯤ, ꯑꯩꯈꯣꯏꯅ ꯃꯌꯥꯝꯅꯁꯨ ꯒ꯭ꯌꯥꯟ ꯇꯥꯕꯤꯔꯝꯗꯕ ꯌꯥꯏ꯫ ꯑꯗꯣ IT ꯈꯨꯗꯤꯡꯃꯛ ꯃꯅꯤꯄꯨꯔꯗ ꯂꯣꯏ ꯆꯥꯟꯅꯔꯕ꯭ꯔꯥ ꯍꯥꯏꯔꯒꯗꯤ ꯀꯩꯁꯨ ꯆꯥꯟꯅꯕ ꯂꯩꯇꯦꯕ ꯍꯧꯖꯤꯛꯁꯦ꯫ ꯐꯣꯔ ꯑꯦꯛꯖꯥꯝꯄꯜ, ꯍꯧꯖꯤꯛ ꯇꯦꯛꯅꯣꯂꯣꯖꯤ ꯑꯅꯧꯕ ꯃꯌꯥꯝ ꯂꯩ, ꯑꯣꯒꯃꯦꯟꯇꯦꯗ ꯔꯤꯌꯦꯂꯤꯇꯤ, ꯚꯔꯆꯨꯋꯦꯜ ꯔꯤꯌꯦꯂꯤꯇꯤ, ꯑꯗꯒꯤ ꯃꯦꯁꯤꯟ ꯂꯔꯅꯤꯡꯁꯤ ꯃꯌꯥꯝ ꯇꯧꯔꯤꯕꯀꯣ꯫ ꯕꯠ ꯃꯅꯤꯄꯨꯔꯒꯤ ꯀꯟꯇꯦꯛꯁꯇ ꯌꯦꯡꯉꯛꯑꯒꯗꯤ ꯑꯩꯈꯣꯏ ꯑꯗꯨꯒꯤ ꯊꯥꯛꯇ ꯍꯧꯖꯤꯛ ꯂꯥꯝꯃꯕ꯭ꯔꯥ ꯌꯥꯔꯕ꯭ꯔꯥ ꯍꯥꯏꯔꯒꯗꯤ ꯀꯩꯁꯨ ꯌꯧꯗ꯭ꯔꯤꯕ꯫ Because infrastructure, just one minute. ꯋꯥꯟ ꯋꯦꯅ ꯈꯤꯇꯪ꯫ ꯑꯗꯨꯅ ꯑꯍꯥꯟꯕ ꯔꯥꯎꯟꯗ ꯑꯩꯅ ꯍꯥꯏꯅꯤꯡꯉꯤꯁꯦ ꯃꯌꯥꯝꯗ, ꯃꯅꯤꯄꯨꯔꯗ IT ꯇꯧꯒꯦ ꯍꯥꯏꯔꯒꯗꯤ ꯑꯩꯈꯣꯏ ꯁꯔꯚꯤꯁ ꯁꯦꯛꯇꯔ ꯑꯦꯔꯤꯌꯥꯗ ꯍꯦꯟꯅ ꯐꯣꯀꯁ ꯇꯧꯔꯒꯗꯤ ꯍꯦꯟꯅ ꯀꯥꯟꯅꯕ ꯂꯥꯛꯀꯅꯤ꯫ ꯂꯥꯏꯛ BPO, KPOꯒꯨꯝꯕ ꯇꯧꯔꯒꯗꯤ ꯄꯣꯇꯦꯟꯁꯤꯌꯦꯜ ꯑꯣꯐ ꯑꯩꯈꯣꯏꯒꯤ ꯏꯪꯂꯤꯁ ꯁ꯭ꯄꯤꯀꯤꯡ ꯑꯣꯏꯕ, ꯍꯣꯁꯄꯤꯇꯦꯂꯤꯇꯤ ꯂꯩꯕ, ꯑꯗꯨꯒ ꯑꯩꯈꯣꯏꯒꯤ ꯋꯥꯔꯛ ꯀꯜꯆꯔ ꯂꯩꯕ ꯑꯩꯈꯣꯏꯗꯗꯤ BPO ꯇꯧꯔꯒꯗꯤ ꯍꯦꯟꯅ ꯀꯥꯟꯅꯒꯅꯤ ꯈꯜꯂꯤ꯫ Thank you so much. ꯃꯈꯥ ꯇꯥꯕ ꯑꯩꯈꯣꯏꯒꯤ ꯑꯩꯗꯁꯨ ꯍꯪꯖꯅꯤꯡꯕ, ꯃꯌꯥꯝꯗ ꯑꯩꯈꯣꯏꯒꯤ ꯑꯦꯛꯁꯄꯔꯠꯇꯒꯤ ꯈꯪꯍꯟꯖꯅꯤꯡꯕ ꯃꯌꯥꯝ ꯑꯃꯁꯨ ꯂꯩꯔꯤ꯫ ꯃꯗꯨꯅ ꯑꯩꯈꯣꯏꯒꯤ ꯁꯦꯀꯦꯟ ꯔꯥꯎꯟꯗ, ꯑꯣꯄꯣꯔꯆꯨꯅꯤꯇꯤꯒꯤ ꯔꯥꯎꯟꯗ ꯂꯥꯛꯆꯒꯦ꯫ ꯃꯊꯪꯁꯤꯗꯤ ꯑꯩꯈꯣꯏꯒꯤ ꯕꯤꯀ꯭ꯔꯝ, ꯄ꯭ꯔꯁꯤꯗꯦꯟꯠ, ꯑꯩꯈꯣꯏꯒꯤ BEGꯒꯤ, ꯏꯁꯥꯃꯛꯁꯨ ꯉꯁꯥꯏꯒꯤ ꯍꯣꯁꯄꯤꯇꯥꯂꯤꯇꯤ ꯁꯦꯛꯇꯔꯗ ꯍꯣꯇꯦꯜ ꯑꯃ, ꯁꯉꯥꯏ ꯍꯣꯇꯦꯜ ꯍꯥꯏꯗꯅ ꯇꯧꯕꯤꯔꯤ꯫ ꯑꯗꯨꯅ ꯍꯧꯖꯤꯛꯀꯤ ꯃꯥꯒꯤ ꯑꯩꯈꯣꯏꯒꯤ ꯁꯤꯒꯤ ꯂꯥꯏꯟꯁꯤꯗ ꯂꯥꯛꯄꯤꯕ ꯀꯥꯟꯗ, ꯍꯥꯏꯗꯤ ꯁꯝꯅ ꯍꯥꯏꯔꯀꯥꯟꯗ ꯃꯅꯤꯄꯨꯔꯗ ꯑꯩꯈꯣꯏꯅ ꯏꯀꯣꯅꯣꯃꯤꯁꯤ ꯁꯨꯝ ꯄꯥꯈꯠꯄ ꯀꯥꯟꯗ, tourism is one of the most important sectors. Handloom, handicraft, tourism, then ꯑꯩ ITꯁꯤꯁꯨ ꯑꯃꯔꯥ ꯍꯥꯏꯅ ꯈꯟꯖꯩ꯫ ꯑꯗꯨꯒ ꯑꯇꯣꯞꯄ ꯃꯅꯤꯄꯨꯔꯗꯁꯨ ꯌꯥꯝꯅ ꯑꯩꯈꯣꯏꯒꯤ ꯅꯦꯆꯔꯅ ꯑꯦꯟꯗꯣ ꯇꯧꯕ ꯑꯩꯈꯣꯏꯒꯤ ꯍꯣꯔꯇꯤꯀꯜꯆꯔꯒꯤ ꯑꯣꯏꯕ ꯄ꯭ꯔꯗꯛ ꯃꯌꯥꯝ ꯑꯃ, ꯀꯤꯍꯣꯝꯒꯨꯝꯕ, ꯑꯗꯒꯤ ꯑꯩꯈꯣꯏꯒꯤ ꯄꯥꯏꯅꯦꯄꯜ ꯂꯩꯔꯦ, ꯑꯗꯒꯤ ꯂꯦꯃꯟ ꯂꯩꯔꯦ, ꯑꯗꯨꯃꯥꯏꯅ ꯇꯧꯗꯅ ꯍꯣꯔꯇꯤꯀꯜꯆꯔꯒꯤ ꯑꯣꯏꯕ ꯃꯌꯥꯝ ꯂꯩꯔꯤ꯫ Then ꯍꯧꯖꯤꯛ ꯃꯣꯃꯥꯅꯒ ꯇꯧꯔꯛꯇꯅ ꯑꯣꯔꯒꯥꯅꯤꯛꯀꯤ ꯑꯣꯏꯕ ꯃꯤꯁꯟ ꯑꯃꯁꯨ ꯌꯥꯝ ꯆꯥꯎꯅ ꯑꯩꯈꯣꯏꯁꯨ ꯈꯨꯃꯥꯡ ꯊꯥꯔꯤ꯫ ꯑꯗ ꯉꯁꯥꯏꯒꯤ ꯇꯨꯔꯤꯖꯝꯒꯤ ꯂꯥꯏꯟꯁꯤꯗ ꯆꯪꯁꯤꯟꯕꯤꯔꯕꯅꯤꯅ ꯃꯥꯒꯤ ꯁꯤꯒꯤꯁꯤꯗ ꯆꯦꯂꯦꯟꯖꯦꯁ ꯍꯥꯏꯇꯥꯔꯦ, ꯊꯦꯡꯅꯕꯤꯈꯤꯕ, ꯃꯦꯕꯤ ꯍꯧꯖꯤꯛꯀꯤ ꯏꯁꯥꯅ ꯇꯧꯔꯤꯕ ꯂꯥꯏꯟꯗꯨꯗ ꯈꯔ ꯑꯃ ꯁꯤꯌꯔ ꯇꯧꯕꯤꯔꯒ, BEGꯒꯤꯁꯨ ꯃꯥꯒꯤ ꯀꯟꯁꯇꯤꯇ꯭ꯌꯨꯌꯦꯟ ꯃꯌꯥꯝ ꯑꯃ, ꯑꯩꯈꯣꯏꯒꯤ ꯑꯦꯟꯇꯔꯄ꯭ꯔꯥꯏꯁ ꯃꯌꯥꯝ, ꯑꯦꯟꯇꯔꯄ꯭ꯔꯤꯅꯔꯁ ꯃꯌꯥꯝ ꯌꯥꯎꯕꯅꯤꯅ, ꯑꯗꯨꯒꯨꯝꯕ ꯍꯧꯖꯤꯛꯀꯤ ꯊꯦꯡꯅꯔꯤꯕ ꯁꯃꯁ꯭ꯌꯥ ꯑꯣꯔ ꯆꯦꯂꯦꯟꯖꯦꯁꯇꯨ ꯈꯤꯇꯪ ꯁꯤꯌꯔ ꯇꯧꯕꯤꯅꯕ ꯑꯩ ꯔꯤꯀ꯭ꯋꯦꯁ ꯇꯧꯖꯒꯦ, ꯃꯔꯨꯞ ꯕꯤꯀ꯭ꯔꯝꯗ꯫ Thank you, Kanan. Hospitality industry, particularly ꯍꯣꯇꯦꯜꯗꯗꯤ ꯍꯧꯖꯤꯛ ꯏꯟꯁꯇꯤꯇ꯭ꯌꯨꯠ ꯃꯌꯥꯝ ꯈꯔ ꯊꯣꯛꯂꯕꯅꯤꯅ, ꯏꯝꯄ꯭ꯂꯣꯌꯦꯕꯜ ꯏꯝꯄ꯭ꯂꯣꯌꯤ ꯑꯗꯨꯝ ꯑꯞꯄꯔ ꯔꯦꯡꯛꯇꯗꯤ ꯑꯗꯨꯝ ꯐꯪꯖꯔꯦ, ꯃꯦꯅꯦꯖꯃꯦꯟ ꯔꯦꯡꯛꯇ꯫ ꯑꯗꯨꯒ ꯌꯥꯝꯅ ꯑꯩꯈꯣꯏꯒꯤ ꯂꯣꯋꯔ ꯔꯦꯡꯛ, ꯃꯦꯅꯨꯋꯦꯜ ꯋꯥꯔꯛ ꯇꯧꯒꯗꯕ ꯃꯤꯁꯤꯗ ꯑꯩꯈꯣꯏꯅ ꯁꯤꯗ ꯁꯤ ꯃꯤꯁꯦ ꯐꯪꯗꯕ ꯍꯥꯏꯇꯥꯔꯦ꯫ ꯁꯣ we source from, ꯃꯄꯥꯟ ꯂꯝꯗꯒꯤ ꯑꯣꯏꯅ ꯁꯣꯔꯁ ꯇꯧꯔꯒ ꯑꯣꯏꯅ ꯀꯩꯅꯣꯁꯦ ꯁꯤꯖꯤꯟꯅꯩ꯫ ꯁꯝꯅ ꯍꯥꯏꯔꯕꯗ, ꯀꯤꯆꯟꯗ ꯀꯣꯟ ꯐꯦꯡꯕꯒꯨꯝꯕ, ꯍꯥꯎꯁ ꯀꯤꯄꯤꯡꯗ ꯂꯣꯋꯔ ꯖꯣꯕ ꯇꯧꯕ ꯀꯥꯡꯕꯨ, ꯍꯥꯎꯁ ꯀꯤꯄꯤꯡ, ꯁꯤꯁꯤꯗ ꯈꯔ ꯑꯩꯈꯣꯏꯒꯤ ꯃꯅꯤꯄꯨꯔꯗ ꯂꯩꯔꯤꯕ, ꯄꯥꯔꯇꯤꯀꯨꯂꯔꯂꯤ ꯃꯩꯇꯩ ꯀꯝꯃꯨꯅꯤꯇꯤꯗ ꯑꯩꯈꯣꯏꯁꯤ ꯃꯊꯛ ꯊꯪꯕ ꯖꯣꯕꯁꯤꯒꯤ ꯑꯣꯏꯅ ꯑꯌꯥꯝꯕ ꯇꯧꯅꯤꯡꯉꯤ, ꯑꯗꯨꯒ ꯃꯈꯥ ꯊꯪꯕꯁꯤꯗꯗꯤ ꯀꯌꯥ ꯂꯩꯇꯕ꯫ ꯁꯤꯃ ꯌꯥꯝ ꯂꯨꯕ ꯆꯦꯂꯦꯟꯖꯦꯁ ꯑꯃꯅꯤ ꯁꯤꯗ ꯑꯩꯈꯣꯏꯒꯤ ꯍꯣꯇꯦꯜꯗꯗꯤ꯫ ꯑꯣꯀꯦ, ꯃꯦꯟ ꯄꯥꯋꯔꯒꯤ ꯃꯦꯟ ꯄꯥꯋꯔꯒꯤ ꯀꯩꯅꯣꯁꯤꯗ ꯑꯩꯈꯣꯏ ꯍꯥꯌꯔ ꯔꯦꯡꯛ, ꯑꯩꯈꯣꯏ ꯃꯦꯅꯦꯖꯃꯦꯟ ꯔꯦꯡꯛꯀꯨꯝꯕ, ꯔꯤꯁꯦꯞꯁꯟ, ꯐ꯭ꯔꯟꯠ ꯑꯣꯐꯤꯁꯀꯤ ꯑꯣꯏꯔꯣ, F&Bꯒꯤ ꯑꯣꯏꯔꯣ, ꯑꯇꯩ ꯑꯗꯨꯗꯗꯤ ꯌꯥꯝ ꯂꯥꯏꯅ ꯐꯪꯉꯤ꯫ ꯑꯗꯣ ꯀꯤꯆꯟꯗꯁꯨ ꯋꯥꯕ ꯊꯕꯛꯅꯤꯅ ꯀꯤꯆꯟꯒꯤꯁꯨ ꯈꯔ ꯋꯥꯏ ꯃꯦꯅꯦꯖꯃꯦꯟ꯫ ꯑꯗꯨꯅ ꯑꯩꯈꯣꯏꯅ ꯃꯦꯟ ꯄꯥꯋꯔ ꯁꯣꯔꯁ ꯇꯧꯕ ꯃꯇꯝꯁꯤꯗ ꯃꯄꯥꯟꯗꯒꯤ ꯇꯧꯔꯛꯇꯕ ꯌꯥꯗꯦꯕ꯫ ꯑꯗꯨ ꯃꯄꯥꯟꯗꯒꯤ ꯇꯧꯔꯛꯄꯁꯤꯅ ꯀꯃꯥꯏꯅ ꯇꯧꯒꯦꯗ, ꯑꯩꯈꯣꯏ ꯁꯣꯝꯗꯗꯤ ꯏꯝꯄ꯭ꯂꯣꯌꯦꯕꯜ ꯀꯩꯅꯣ, ꯑꯩꯈꯣꯏ ꯖꯣꯕ ꯑꯩꯈꯣꯏꯒꯤ ꯃꯅꯤꯄꯨꯔꯒꯤ ꯑꯣꯏꯅꯗꯤ ꯑꯩꯈꯣꯏꯅ ꯄꯤꯕ ꯉꯝꯗꯕ, ꯑꯩꯈꯣꯏꯒꯤ ꯗ ꯏꯀꯣꯅꯣꯃꯤꯗ ꯃꯣꯏ ꯑꯔꯟ ꯇꯧꯈꯤꯕ ꯑꯗꯨꯅ ꯃꯄꯥꯟꯗ ꯄꯨꯊꯣꯛꯈꯤꯗꯨꯅꯤ꯫ ꯑꯗꯨ ꯇꯧꯕꯇꯕꯨ ꯑꯩꯈꯣꯏ ꯁꯤꯗꯗꯤ ꯂꯩꯇꯕꯅꯤꯅ ꯑꯩꯈꯣꯏ we are sourcing from outside꯫ ꯑꯗꯨꯝ ꯂꯩꯔꯦ ꯃꯦꯟ ꯄꯥꯋꯔꯒꯤꯗ꯫ ꯑꯗꯨꯒ ꯃꯅꯤꯄꯨꯔꯁꯤ ꯍꯣꯇꯦꯜ ꯏꯟꯗꯁꯇ꯭ꯔꯤ ꯍꯥꯏꯔꯒ ꯏꯝꯐꯥꯜ ꯏꯟ ꯄꯥꯔꯇꯤꯀꯨꯂꯔ ꯈꯛꯇ ꯑꯣꯏ꯫ ꯑꯗꯨꯅ ꯏꯝꯐꯥꯜꯁꯤꯗ ꯍꯣꯇꯦꯜꯁꯤ ꯍꯧꯖꯤꯛ ꯑꯗꯨꯛꯀꯤ ꯃꯇꯤꯛ ꯁ꯭ꯄ꯭ꯔꯪ ꯑꯞ ꯑꯣꯏꯔꯦ꯫ In next few months, now about four, five hotels are coming up. It's good hotels. ꯑꯗꯨꯅ ꯕꯦꯗꯇꯤ ꯏꯅꯐ ꯑꯣꯏꯔꯒꯗꯕ ꯃꯥꯜꯂꯦ꯫ ꯑꯗꯨꯒ ꯇꯧꯕꯇꯕꯨ ꯑꯩꯈꯣꯏꯒꯤ ꯁꯤꯒꯤ ꯒꯦꯁꯁꯦ, though we have a tourism potential, but it's not in the peak. We are just in initial stage. ꯑꯗꯨꯅ ꯇꯨꯔꯤꯖꯝ ꯃꯤ ꯑꯁꯤ ꯂꯥꯛꯇꯦ ꯌꯥꯝꯅ, ꯂꯣ ꯑꯦꯟ ꯑꯣꯔꯗꯔꯗꯤ ꯐꯗꯤ ꯐꯒꯠꯂꯦ, ꯐꯒꯠꯂꯒꯁꯨ ꯃꯤ ꯂꯥꯛꯇꯕ ꯃꯔꯝꯅ ꯑꯗꯨꯝ ꯍꯣꯇꯦꯜꯁꯦ, as for my hotel, I am running my occupancy rate, ꯑꯩꯒꯤ ꯑꯣꯀꯨꯄꯦꯟꯁꯤ ꯔꯦꯠꯇꯤ ꯑꯕꯚ 70, 80% ꯑꯗꯨꯝ ꯌꯧꯋꯤ꯫ ꯑꯗꯨ ꯇꯧꯕꯇꯕꯨ ꯍꯣꯇꯦꯜ ꯃꯌꯥꯝ ꯑꯃ ꯂꯩꯔꯤ, ꯑꯗꯨ ꯌꯧꯗꯕ, 50% ꯌꯧꯗꯕ꯫ ꯋꯥꯟꯁ 50% ꯌꯧꯗ꯭ꯔꯒꯗꯤ ꯁꯁꯇꯦꯅꯦꯕꯤꯂꯤꯇꯤ ꯀꯣꯏꯁꯟ ꯂꯥꯛꯏ꯫ ꯑꯗꯨꯅ ꯑꯇꯣꯞꯄ ꯍꯣꯇꯦꯜ ꯑꯅꯧꯕ ꯂꯥꯛꯄꯁꯤꯁꯨ ꯁꯁꯇꯦꯅꯦꯕꯜ ꯀꯣꯏꯁꯟ ꯂꯥꯛꯀꯅꯤ꯫ ꯑꯗꯨꯅ ꯑꯩꯈꯣꯏꯒꯤ ꯂꯥꯛꯏꯁꯦ ꯍꯧꯖꯤꯛ ꯃꯣꯁꯂꯤ ꯃꯅꯤꯄꯨꯔ ꯂꯥꯛꯏꯁꯦ ꯒꯣꯔꯃꯦꯟ ꯑꯣꯐꯤꯁꯤꯌꯦꯜꯁ, ꯑꯗꯒꯤ ꯀꯝꯄꯅꯤ, FMCGꯒꯤ ꯀꯝꯄꯅꯤ ꯃꯌꯥꯝ, ꯀꯝꯄꯅꯤꯁ ꯃꯌꯥꯝ, ꯇ꯭ꯔꯦꯗ ꯑꯦꯟ ꯀꯣꯃꯔꯁꯀꯤ ꯔꯤꯂꯦꯇꯦꯠ ꯑꯣꯏꯕ ꯁꯤ ꯔꯤꯄ꯭ꯔꯖꯦꯟꯇꯦꯇꯤꯞ ꯌꯥꯝ ꯂꯥꯛꯄꯁꯤꯅ ꯑꯩꯈꯣꯏ ꯍꯧꯖꯤꯛ ꯁꯁꯇꯦꯟ ꯇꯧꯅꯤ꯫ ꯑꯗꯨꯒ ꯑꯦꯛꯇꯤꯚꯤꯇꯤꯁꯨ ꯈꯔ ꯅꯦꯝꯃꯦ ꯃꯅꯤꯄꯨꯔꯁꯦ꯫ ꯑꯩꯈꯣꯏꯅ ꯐꯪꯁꯟꯒꯨꯝꯕ, ꯀꯟꯐꯔꯦꯟꯁꯀꯨꯝꯕ, ꯑꯗꯨꯒꯨꯝꯕ ꯄꯤꯛꯑꯞ ꯂꯩꯔꯒ, ꯇꯨꯔꯤꯖꯝ ꯄꯤꯛꯑꯞ ꯂꯩꯔꯗꯤ ꯍꯣꯇꯦꯜ ꯏꯟꯗꯁꯇ꯭ꯔꯤꯁꯤ ꯌꯥꯝꯅ ꯑꯃꯨꯛ ꯍꯦꯟꯅ ꯆꯥꯎꯈꯠꯄ ꯑꯣꯏꯅꯤ꯫ ꯑꯗꯨꯒ ꯍꯧꯖꯤꯛꯀꯤ ꯍꯣꯇꯦꯜꯁꯦ ꯅꯣꯠ ꯕꯦꯁꯤꯀꯂꯤ ꯏꯝꯐꯥꯜ ꯀꯟꯁꯦꯟꯇ꯭ꯔꯦꯠ ꯇꯧꯗꯕ, ꯑꯩꯅ ꯄꯥꯝꯕꯗꯤ ꯑꯩꯈꯣꯏꯒꯤ ꯁꯝ ꯗꯤꯁꯇ꯭ꯔꯤꯛ ꯍꯦꯗꯀ꯭ꯋꯥꯔꯇꯔꯁꯀꯨꯝꯕꯗ, decent hotel with basic facility ꯄꯤꯔꯒ, ꯑꯗꯨꯗ with Indian cuisine, Indian cuisine ꯅꯠꯇ꯭ꯔꯗꯤ ꯑꯩꯈꯣꯏꯒꯤ ꯕꯦꯁꯤꯀꯂꯤ ꯑꯩꯈꯣꯏꯗ ꯂꯥꯛꯇꯕ ꯒꯦꯁꯁꯤꯗꯤ ꯏꯟꯗꯤꯌꯟ ꯉꯥꯛꯇꯅꯤ꯫ ꯏꯟꯗꯤꯌꯟ ꯀ꯭ꯌꯨꯖꯤꯟ ꯍꯦꯛ ꯌꯥꯎꯗꯕ ꯃꯇꯝꯗ ꯒꯦꯁꯇꯨꯅ ꯂꯩꯕ ꯍꯦꯛꯇ ꯐꯔꯛ ꯇꯥꯏꯌꯦꯕ꯫ ꯑꯗꯨꯅ this is one of the challenges. Okay. ꯉꯁꯥꯏꯒꯤ ꯕꯤꯀ꯭ꯔꯝꯅ ꯁꯤꯌꯔ ꯇꯧꯕꯤꯈꯤꯕꯁꯤ ꯑꯩꯈꯣꯏꯒꯤ ꯃꯅꯤꯄꯨꯔꯒꯤ ꯑꯣꯏꯅ ꯋꯥꯏꯠ ꯀꯣꯂꯔ ꯖꯣꯕ ꯍꯥꯏꯇꯥꯔꯦ, ꯃꯦꯅꯦꯖꯃꯦꯟꯠꯀꯤ ꯖꯣꯕꯀꯤ ꯃꯦꯟ ꯄꯥꯋꯔꯗꯤ ꯌꯥꯝꯅ ꯔꯦꯗꯤꯂꯤ ꯑꯦꯚꯥꯏꯂꯦꯕꯜ ꯑꯣꯏꯕ, ꯑꯗꯨꯒ ꯉꯁꯥꯏꯒꯤ ꯀꯤꯆꯟꯒꯨꯝꯕ, ꯑꯗꯒꯤ ꯈꯤꯇꯪ ꯕ꯭ꯂꯨ ꯀꯣꯂꯔ ꯖꯣꯕ ꯍꯥꯏꯇꯥꯔꯦ, ꯑꯗꯨꯋꯥꯏꯗꯨꯅ ꯋꯥꯠꯄ꯫ ꯑꯗꯨꯅ ꯃꯁꯤꯒꯤ ꯁ꯭ꯀꯤꯜꯁꯤ ꯃꯌꯥꯝꯅ ꯇꯝꯅꯤꯡꯗꯕꯒꯤ ꯑꯣꯏꯔꯝꯕꯁꯨ ꯌꯥꯏ, ꯅꯠꯇ꯭ꯔꯒ ꯃꯗꯨꯗ ꯑꯣꯄꯣꯔꯆꯨꯅꯤꯇꯤ, ꯃꯥꯒꯤ ꯑꯥꯔꯅꯤꯡ ꯑꯣꯄꯣꯔꯆꯨꯅꯤꯇꯤ ꯅꯦꯝꯃꯦ ꯀꯥꯏꯅ ꯈꯟꯕꯒꯤ ꯑꯣꯏꯔꯝꯕꯁꯨ ꯌꯥꯏ꯫ ꯃꯁꯤ ꯑꯩꯈꯣꯏꯅ ꯅꯧꯅ ꯃꯁꯤ ꯑꯦꯗ꯭ꯔꯦꯁ ꯇꯧꯕ ꯑꯃꯁꯨ ꯆꯪꯕ꯭ꯔꯥ ꯍꯥꯏꯅ ꯈꯜꯂꯤ꯫ ꯑꯗꯨꯒ ꯉꯁꯥꯏꯒꯤ ꯇꯥꯛꯄꯤꯈꯤꯕ, ꯑꯩꯅꯁꯨ ꯏꯁꯥꯃꯛꯁꯨ ꯉꯁꯥꯏꯒꯤ ꯑꯩꯈꯣꯏꯒꯤ ꯃꯅꯤꯄꯨꯔ ꯇꯨꯔꯤꯖꯝ ꯐꯣꯔꯝꯒꯤꯁꯨ ꯑꯩꯈꯣꯏ ꯑꯦꯁꯣꯁꯤꯌꯦꯠ ꯇꯧꯖꯕꯅꯤꯅ, ꯇꯨꯔꯤꯖꯝ ꯗꯤꯄꯥꯔꯠꯃꯦꯟꯠꯀꯤꯁꯨ ꯑꯩꯈꯣꯏ ꯑꯗꯨꯝ ꯊꯕꯛ ꯃꯌꯥꯝ ꯑꯃ ꯑꯩꯈꯣꯏ ꯇꯧꯖꯩ꯫ ꯑꯗꯨꯅ ꯒꯚꯔꯟꯃꯦꯟꯠꯀꯤ ꯏꯅꯤꯁꯤꯌꯦꯇꯤꯞ ꯌꯥꯝꯅ ꯇꯧꯔꯤꯕ ꯁꯦ, lot of festivals are there, ꯁꯦ ꯁꯉꯥꯏ ꯐꯦꯁꯇꯤꯚꯦꯜꯒꯨꯝꯕ, ꯑꯗꯒꯤ ꯁꯤꯔꯣꯏ ꯐꯦꯁꯇꯤꯚꯦꯜꯒꯨꯝꯕ꯫ ꯑꯗꯨꯅ ꯑꯩꯅ ꯁꯨꯝ ꯌꯦꯡꯖꯕꯗ for the last 2-3 yearsꯁꯤꯗ ꯇꯥꯛꯄꯤꯈꯤꯕ ꯉꯁꯥꯏꯒꯤ ꯗꯤꯁꯇ꯭ꯔꯤꯛꯀꯤ ꯑꯩꯈꯣꯏꯒꯤ ꯍꯦꯗꯀ꯭ꯋꯥꯔꯇꯔ ꯍꯥꯏꯇꯥꯔꯦ, ꯃꯦꯕꯤ ꯎꯈ꯭ꯔꯨꯜꯗ ꯍꯧꯖꯤꯛ ꯐꯖ ꯐꯖꯕ ꯍꯣꯇꯦꯜ ꯃꯌꯥꯝ ꯑꯃ ꯂꯩꯔꯦ, ꯆꯨꯔꯥꯆꯥꯟꯄꯨꯔꯗ ꯂꯩꯈꯠꯂꯛꯑꯦ꯫ ꯑꯗꯨꯃꯥꯏꯅ ꯇꯧꯗꯅ ꯃꯅꯤꯄꯨꯔꯒꯤ ꯌꯥꯝꯅ ꯑꯟꯑꯦꯛꯁꯄ꯭ꯂꯣꯔ ꯑꯣꯏꯕ ꯖꯒꯥ ꯑꯩꯈꯣꯏꯅ ꯃꯌꯥꯝꯅꯗꯤ ꯆꯠꯅꯤꯡꯕ, ꯍꯥꯏꯗꯤ ꯁꯝꯅ ꯍꯥꯏꯔꯀꯥꯟꯗ ꯑꯇꯩ ꯑꯇꯩ ꯃꯐꯝꯗꯗꯤ ꯑꯩꯈꯣꯏꯒꯤ ꯄꯣꯂꯨꯁꯟꯒꯤ ꯀꯟꯇ꯭ꯔꯣꯜ ꯋꯥꯡꯕ, ꯃꯅꯤꯄꯨꯔꯗꯤ ꯁꯤꯅꯤꯛ ꯁ꯭ꯄ꯭ꯂꯦꯟꯗꯔ ꯍꯥꯏꯇꯥꯔꯦ꯫ ꯑꯗꯨꯅ ꯃꯁꯤ ꯑꯩꯈꯣꯏꯅ ꯃꯥꯔꯀꯦꯠ ꯇꯧꯔꯤꯕꯁꯤ, ꯃꯁꯤꯒꯤ ꯔꯤꯖꯜ ꯈꯔꯗꯤ ꯑꯩꯈꯣꯏ ꯑꯗꯨꯝ ꯎꯕ ꯐꯪꯉꯦ꯫ ꯑꯗꯨꯅ ꯏꯟ ꯗ ꯂꯦꯇꯔ ꯁ꯭ꯇꯦꯖ ꯑꯩꯈꯣꯏꯒꯤ ꯑꯣꯄꯣꯔꯆꯨꯅꯤꯇꯤꯗꯁꯨ ꯃꯥꯒꯤ ꯀꯌꯥꯝ ꯌꯥꯝꯅ ꯀꯩꯅꯣ ꯇꯧꯕꯒꯦ ꯍꯥꯏꯕꯒꯤ ꯇꯥꯟꯅꯕꯒꯤ ꯇꯥꯟꯖꯥꯗꯨꯁꯨ ꯑꯩ ꯂꯧꯖꯔꯛꯀꯦ꯫ ꯑꯗꯨꯅ ꯉꯁꯤꯒꯤ ꯑꯩꯈꯣꯏꯒꯤ ꯑꯍꯥꯟꯕ ꯔꯥꯎꯟ ꯍꯥꯏꯇꯥꯔꯦ, ꯑꯩꯈꯣꯏꯒꯤ ꯄꯦꯅꯦꯜ ꯗꯤꯁꯀꯁꯟꯁꯤꯒꯤ ꯑꯩꯈꯣꯏꯒꯤ ꯆꯦꯂꯦꯟꯖꯦꯁ ꯍꯥꯏꯕ ꯍꯥꯏꯇꯥꯔꯦ, ꯁꯤꯒꯤ ꯃꯌꯥꯝ ꯑꯃ ꯑꯩꯈꯣꯏ ꯄꯦꯅꯦꯂꯤꯁ ꯃꯌꯥꯝꯗꯒꯤ ꯑꯩꯈꯣꯏ ꯇꯥꯈ꯭ꯔꯦ꯫ ꯃꯗꯨꯗ ꯇꯧꯗꯣꯏꯁꯤ ꯉꯁꯥꯏꯒꯤ ꯑꯩꯈꯣꯏꯒꯤ ꯑꯍꯥꯟꯕ ꯑꯩꯈꯣꯏꯒꯤ ꯇꯥꯃꯣ ꯔꯤꯁꯤꯗ ꯍꯥꯏꯕꯤꯈꯤꯕꯁꯤ ꯑꯩꯈꯣꯏꯒꯤ ꯄ꯭ꯔꯣꯖꯦꯛ ꯐꯣꯔꯃꯨꯂꯦꯁꯟꯁꯤꯅ one of the most important ꯍꯥꯏꯇꯥꯔꯦ꯫ ꯀꯔꯤ ꯑꯦꯔꯤꯌꯥꯗ ꯑꯩꯈꯣꯏꯅ ꯕꯤꯖꯤꯅꯦꯁ ꯑꯣꯟꯇꯔꯄ꯭ꯔꯤꯅꯔꯁꯤꯞꯁꯤ ꯇꯧꯗꯣꯏꯅꯣ? ꯑꯥꯏꯗꯔ ꯑꯩ ꯏꯁꯥꯅ ꯁꯦꯜꯐ ꯑꯦꯝꯄ꯭ꯂꯣꯏ ꯇꯧꯒꯗ꯭ꯔꯥ, ꯑꯦꯟꯇꯔꯄ꯭ꯔꯤꯅꯔꯁꯤꯞ ꯑꯣꯏꯅ ꯆꯪꯒꯗ꯭ꯔꯥ, ꯑꯣꯔ ꯐꯣꯔ ꯗꯦꯠ ꯃꯦꯇꯔ ꯑꯩꯈꯣꯏ ꯑꯦꯟꯇꯔꯄ꯭ꯔꯥꯏꯁ, ꯑꯦꯟꯇꯔꯄ꯭ꯔꯤꯅꯔꯁꯤꯞ ꯆꯥꯎꯈꯠꯂꯛꯑꯒꯗꯤ ꯑꯦꯟꯇꯔꯄ꯭ꯔꯥꯏꯁ ꯇꯧꯀꯥꯟꯗ ꯀꯔꯝꯕ ꯑꯦꯔꯤꯌꯥꯗ ꯆꯪꯒꯗꯒꯦ ꯍꯥꯏꯕ ꯑꯗꯨꯒꯨꯝꯕꯒꯤ ꯀꯩꯅꯣ ꯂꯩꯔꯦ꯫ Then ꯁꯦꯀꯦꯟꯗ ꯑꯩꯈꯣꯏꯒꯤ ꯃꯔꯨꯞ ꯑꯅꯤꯜꯗꯒꯤ ITꯒꯤ ꯂꯝꯗ ꯀꯔꯝ ꯀꯔꯝꯕ ꯑꯦꯔꯤꯌꯥꯗ ꯐꯣꯀꯁ ꯇꯧꯒꯗꯒꯦ, ꯇꯧꯔꯒꯗꯤ ꯍꯧꯖꯤꯛ ꯃꯥꯅ ꯇꯥꯛꯄꯤꯈꯤꯕ ꯃꯇꯝꯗꯨꯒꯤ ꯑꯩꯈꯣꯏꯒꯤ ꯃꯩꯒꯤ ꯄꯋꯥꯔꯒꯤ ꯄ꯭ꯔꯣꯕ꯭ꯂꯦꯝ, then ꯏꯟꯇꯔꯅꯦꯠꯀꯤ ꯀꯅꯦꯛꯇꯤꯕꯤꯇꯤꯒꯤ ꯄ꯭ꯔꯣꯕ꯭ꯂꯦꯝ, ꯑꯗꯨꯒꯨꯝꯕ ꯃꯌꯥꯝꯗꯣ ꯍꯧꯖꯤꯛꯇꯤ ꯁꯣꯜꯞ ꯈꯔ ꯃꯈꯩꯗꯤ ꯇꯧꯔꯕ꯭ꯔꯥ ꯍꯥꯏꯅ ꯈꯜꯂꯦ꯫ ꯀꯩꯒꯤꯅꯣꯗ ꯍꯧꯖꯤꯛꯁꯤ we are on the, ꯉꯁꯥꯏꯒꯤ ꯍꯧꯖꯤꯛ 4G ꯂꯥꯛꯑꯦ, 5G on the another 3-4 months launch ꯇꯧꯔꯒꯅꯤ ꯀꯥꯏꯅ ꯍꯥꯏꯕꯒꯤ ꯑꯩꯈꯣꯏꯒꯤ ꯀꯅꯦꯛꯇꯤꯕꯤꯇꯤꯁꯤꯗ ꯑꯆꯧꯕ ꯏꯅꯣꯠ ꯑꯃ ꯂꯥꯛꯑꯅꯤ꯫ ꯑꯗꯒꯤ ꯍꯧꯖꯤꯛꯀꯤ ꯑꯩꯈꯣꯏꯒꯤ ꯍꯣꯇꯦꯜꯒꯤꯗꯁꯨ ꯇꯨꯔꯤꯖꯝꯒꯤ ꯄꯣꯇꯦꯟꯁꯤꯌꯦꯜꯁꯤ ꯁꯨꯝ ꯑꯩꯈꯣꯏꯅ ꯁꯨꯝ ꯃꯥꯔꯀꯦꯠ ꯇꯧꯔꯤꯕ, ꯇꯨꯔꯤꯖꯝ ꯗꯤꯄꯥꯔꯠꯃꯦꯟꯅꯒ ꯇꯧꯔꯤꯕ ꯑꯥꯎꯠꯔꯤꯆ ꯄ꯭ꯔꯣꯒ꯭ꯔꯥꯝ ꯃꯌꯥꯝꯁꯤꯅ, ꯐꯦꯁꯇꯤꯚꯦꯜ ꯃꯌꯥꯝꯁꯤꯅ ꯁꯣꯏꯗꯅ ꯇꯨꯔꯤꯖꯝꯁꯤꯁꯨ ꯑꯗꯨꯝ in the limelight in the few years to come ꯑꯩꯈꯣꯏ ꯑꯆꯧꯕ ꯔꯣꯜ ꯑꯃ ꯇꯧꯔꯛꯀꯅꯤ ꯍꯥꯏꯕꯒꯤ ꯀꯩꯅꯣꯗꯨ ꯇꯧꯖꯒꯦ꯫ ꯑꯗꯨꯒ ꯑꯍꯥꯟꯕ ꯑꯩꯈꯣꯏꯒꯤ ꯁꯦꯀꯦꯟ ꯔꯥꯎꯟꯒꯤ ꯑꯍꯥꯟꯕꯒꯤꯁꯤꯗ ꯑꯩꯅ ꯑꯃꯨꯛ ꯇꯥꯃꯣ ꯔꯤꯁꯤꯗꯒꯤ ꯈꯪꯗꯣꯏꯁꯤ, ꯉꯁꯥꯏꯒꯤ ꯑꯩꯈꯣꯏꯅ ꯑꯣꯄꯣꯔꯆꯨꯅꯤꯇꯤꯁ ꯍꯥꯏꯅ ꯂꯥꯛꯀꯥꯟꯗ, ꯑꯩꯈꯣꯏꯅ when we talk about opportunities, ꯑꯩꯈꯣꯏꯒꯤ ꯁ꯭ꯇꯦꯠ ꯑꯁꯤꯒꯤ ꯑꯩꯈꯣꯏꯅ ꯁ꯭ꯋꯣꯠ ꯑꯦꯅꯥꯂꯥꯏꯁꯤꯁ ꯑꯃ, ꯁ꯭ꯇ꯭ꯔꯦꯡꯊ, ꯋꯤꯛꯅꯦꯁ, ꯑꯣꯄꯣꯔꯆꯨꯅꯤꯇꯤ, ꯊ꯭ꯔꯦꯠ, ꯑꯩꯈꯣꯏꯒꯤ ꯃꯅꯤꯄꯨꯔꯒꯤ ꯁ꯭ꯇ꯭ꯔꯦꯡꯊꯁꯦ ꯀꯔꯤꯅꯣ, what are the resources available, ꯑꯗꯒꯤ ꯒꯚꯔꯟꯃꯦꯟꯠꯀꯤ ꯔꯤꯒꯨꯂꯦꯁꯟꯁꯦ ꯀꯔꯤꯅꯣ? ꯁꯤ ꯁꯝꯅ ꯍꯥꯏꯔꯀꯥꯟꯗ, we have earlier Look East Policy, ꯍꯧꯖꯤꯛ ꯑꯦꯛ ꯏꯁ ꯄꯣꯂꯤꯁꯤ ꯂꯩꯔꯦ꯫ Then ꯑꯩꯈꯣꯏꯅ ꯗꯥꯇꯥꯗ ꯉꯁꯥꯏꯒꯤ ꯑꯩꯈꯣꯏꯒꯤ ꯃꯅꯤꯄꯨꯔꯗ ꯉꯁꯥꯏꯒꯤ ꯑꯩꯈꯣꯏꯅ ꯁꯕꯁꯤꯗꯤ ꯂꯧꯈꯤꯕꯒꯤ ꯗꯥꯇꯥꯁꯤ ꯂꯧꯀꯥꯟꯗꯗꯤ, ꯁꯕꯁꯤꯗꯤ ꯂꯧꯈꯤꯕꯁꯤ ꯑꯣꯟꯂꯤ 16 ꯌꯨꯅꯤꯠꯁ, NEIPP ꯗꯒꯤ ꯁꯕꯁꯤꯗꯤ ꯐꯪꯈꯤꯕ ꯃꯁꯤꯡ ꯌꯥꯝꯗꯕ꯫ ꯑꯗꯨꯒ ꯁ꯭ꯇꯥꯔꯠꯑꯞꯀꯤ ꯃꯁꯤꯡꯕꯨꯗꯤ ꯌꯥꯝꯃꯤ, ꯍꯥꯏꯗꯤ out of 17,821 ꯑꯦꯄ꯭ꯂꯤꯀꯥꯟꯗ 6,300 ꯑꯩꯈꯣꯏꯒꯤ ꯁꯦꯂꯦꯛ ꯇꯧꯈꯤ꯫ ꯃꯁꯤ ꯀꯣꯚꯤꯗꯀꯤ ꯑꯦꯁꯤꯁꯇꯦꯟꯁ ꯈꯔꯁꯨ ꯌꯥꯎꯋꯦ꯫ ꯑꯗꯨꯅ ꯇꯣꯇꯦꯜ ꯑꯩꯈꯣꯏꯒꯤ ꯁꯕꯁꯤꯗꯤ ꯑꯩꯈꯣꯏꯒꯤ ꯗꯤꯁꯕꯔꯁ ꯇꯧꯈꯤꯕꯁꯤ ꯁ꯭ꯇꯥꯔꯠꯑꯞꯀꯤ ꯃꯈꯥꯗ ꯃꯅꯤꯄꯨꯔ ꯒꯚꯔꯟꯃꯦꯟꯠꯀꯤ initiative to promote to industries in Manipur ꯍꯥꯏꯇꯥꯔꯦꯀꯣ, 55 ꯀ꯭ꯔꯣꯔꯒꯨꯝꯕꯗꯤ ꯑꯩꯈꯣꯏ ꯇꯧꯈ꯭ꯔꯦ꯫ ꯑꯗꯨꯅ ꯑꯩꯅ ꯇꯥꯃꯣ ꯔꯤꯁꯤꯗ ꯂꯥꯛꯆꯅꯤꯡꯉꯤꯁꯦ, ꯑꯩꯈꯣꯏꯒꯤ ꯂꯩꯔꯤꯕ ꯒꯚꯔꯟꯃꯦꯟꯠꯀꯤ ꯄꯣꯂꯤꯁꯤꯁ, ꯔꯦꯒꯨꯂꯦꯁꯟꯁ, ꯑꯗꯒꯤ ꯃꯁꯤꯒꯤ ꯆꯥꯎꯈꯠꯅꯕ, then ꯁ꯭ꯇꯦꯠꯀꯤ ꯔꯤꯁꯣꯔꯁꯦꯁ ꯃꯌꯥꯝꯁꯤꯗ, whether we as a entrepreneurs, ꯑꯗꯒꯤ we as a, you know, in the likely startupꯇ ꯃꯗꯨꯒꯤ ꯑꯣꯄꯣꯔꯆꯨꯅꯤꯇꯤꯁ ꯃꯌꯥꯝꯁꯤ ꯑꯩꯈꯣꯏ ꯍꯥꯔꯅꯦꯁ ꯇꯧꯕ ꯉꯝꯃꯕ꯭ꯔꯥ? ꯑꯗꯨꯒ ꯉꯝꯗ꯭ꯔꯒꯅ what are the, you know, areas, grey areas, ꯃꯁꯤ ꯉꯝꯅꯅꯕ ꯀꯔꯤ ꯀꯔꯤ ꯇꯧꯕ ꯌꯥꯒꯗꯒꯦ? ꯁꯤ ꯁꯝꯅ ꯍꯥꯏꯔꯀꯥꯟꯗ, we have Asian Highway number 1, number 2ꯁꯤ ꯑꯩꯈꯣꯏ ꯀ꯭ꯔꯤꯁ ꯀ꯭ꯔꯣꯁ ꯇꯧꯔꯒ ꯑꯩꯈꯣꯏ ꯁ꯭ꯇꯦꯠꯁꯦ ꯐꯥꯎꯔ ꯆꯠꯈꯤꯗꯣꯏꯅꯦꯕ꯫ ꯑꯗꯨ ꯂꯝꯕꯤꯁꯦ ꯑꯗꯨꯝ ꯆꯠꯂꯒ ꯑꯩꯈꯣꯏꯗ ꯀꯩꯝꯇ ꯄꯜꯍꯧꯗꯅ ꯂꯩꯍꯧꯗꯣꯔꯕ꯭ꯔꯥ? Or whether we can take advantage something out of it? ꯑꯗꯨꯅ ꯁꯤꯒꯤ ꯃꯇꯥꯡꯗ, ꯑꯣꯄꯣꯔꯆꯨꯅꯤꯇꯤꯁꯀꯤ ꯃꯇꯥꯡꯗ ꯋꯥꯍꯩ ꯈꯔ ꯑꯝꯇꯪ, ꯃꯤꯅꯤꯠ 5 ꯑꯝꯇꯪ ꯁꯤꯌꯔ ꯇꯧꯕꯤꯅꯕ ꯔꯤꯀ꯭ꯋꯦꯁ ꯇꯧꯖꯔꯤ꯫ ꯃꯤꯅꯤꯠ 5ꯅꯗꯤ ꯀꯣꯟꯅꯗꯧ ꯃꯥꯟꯗꯦ, ꯈꯤꯇꯪ꯫ ꯌꯥꯏ, with the permission from the ꯑꯩꯈꯣꯏꯒꯤ ꯍꯣꯁꯇꯒꯤ ꯑꯌꯥꯕ ꯂꯧꯖꯒꯦ, ꯏꯟꯇꯔꯦꯁꯇꯦꯗ ꯑꯣꯏꯔꯒꯗꯤ꯫ ꯑꯣꯄꯣꯔꯆꯨꯅꯤꯇꯤ ꯍꯥꯏꯕ ꯄꯥꯔꯠꯁꯤ ꯍꯦꯛ ꯂꯥꯛꯄ ꯃꯇꯝꯗꯗꯤ ꯈꯨꯗꯣꯡꯆꯥꯕꯅ ꯄꯩꯔꯒ ꯂꯩꯕ ꯄꯣꯠ ꯃꯌꯥꯝ ꯑꯃꯗꯣ ꯑꯩꯈꯣꯏ ꯀꯔꯥꯏ ꯀꯔꯥꯏ ꯂꯩꯔꯤ ꯑꯗꯨ ꯈꯪꯃꯤꯟꯅꯕ ꯑꯃ ꯆꯪꯕꯅꯤꯅ꯫ ꯏꯟꯐꯦꯛ, ꯊꯧꯕꯥꯜꯒꯤ ꯑꯣꯏꯅ ꯍꯥꯏꯐꯦꯠ ꯅꯩꯅꯕꯗꯁꯨ ꯃꯌꯥꯝꯅ ꯑꯗꯨꯝ ꯊꯧꯕꯥꯜꯒꯤ ꯀꯤꯍꯣꯝꯁꯤ ꯃꯁꯛ ꯊꯣꯛꯅ ꯍꯥꯎꯕ, ꯑꯦꯟ then ꯗꯦꯜꯂꯤꯒꯤ ꯈꯥꯟ ꯃꯥꯔꯀꯦꯠ, ꯗꯦꯜꯂꯤꯒꯤ one of the most costliest marketꯁꯤ ꯈꯥꯟ ꯃꯥꯔꯀꯦꯠꯅꯤ ꯁꯤꯒꯨꯝꯕꯒꯤꯗ꯫ ꯑꯗ ꯍꯩꯅꯧ ꯑꯃꯗ, ꯀꯔꯤꯑꯕ, ꯄꯥꯏꯅꯦꯄꯜ ꯑꯃꯗ ꯂꯨꯄꯥ 200ꯗ ꯌꯣꯟꯈꯠꯂꯛꯏꯅꯦꯕ ꯑꯩꯈꯣꯏ ꯃꯅꯤꯄꯨꯔ ꯄꯥꯏꯅꯦꯄꯜꯁꯦ꯫ ꯑꯗꯨꯒ ꯀꯅꯥꯒꯨꯝꯕ ꯑꯃꯗ ꯏꯟꯐ꯭ꯂꯨꯌꯦꯟꯁ ꯇꯧꯅꯕꯒꯤꯗꯃꯛꯇ ꯄ꯭ꯔꯖꯦꯟꯇꯦꯁꯟ ꯄꯤꯕꯗ ꯃꯅꯤꯄꯨꯔꯗ ꯂꯥꯛꯄꯗ ꯀꯤꯍꯣꯝꯁꯤ ꯕꯥꯁꯀꯦꯠ ꯃꯆꯥ ꯑꯃꯗ ꯄꯨꯔ ꯆꯠꯂꯒꯗꯤ ꯃꯣꯏ ꯍꯔꯥꯎꯕꯗ ꯂꯣꯏꯗꯅ ꯐꯥꯏꯜꯒꯁꯦ ꯁꯠ ꯁꯠ ꯑꯗꯨꯝ ꯀ꯭ꯂꯤꯌꯥꯔ ꯇꯧꯊꯣꯛꯄ, ꯑꯗꯨꯒꯨꯝꯕꯁꯨ ꯑꯗꯨꯝ ꯑꯩ some of the experience, personal experienceꯇ ꯊꯦꯡꯅꯈ꯭ꯔꯦ ꯍꯥꯏꯇꯥꯔꯦꯀꯣ꯫ ꯑꯗꯨꯅ ꯑꯣꯄꯣꯔꯆꯨꯅꯤꯇꯤꯁꯤꯗꯤ ꯃꯜꯇꯤꯄꯜꯅꯦ꯫ ꯑꯩꯈꯣꯏꯅ ꯑꯣꯄꯣꯔꯆꯨꯅꯤꯇꯤꯁꯤ ꯒ꯭ꯔꯥꯁꯞ ꯇꯧꯕ ꯉꯝꯗꯕꯒꯤꯅꯦꯕ ꯑꯩꯈꯣꯏꯒꯤ ꯉꯁꯤꯐꯥꯎꯗ ꯑꯦꯗꯜ ꯑꯣꯏꯅ ꯇꯧꯐꯝ ꯈꯪꯗꯗꯅ ꯉꯥꯎꯗꯅ ꯂꯩꯔꯤꯁꯦ꯫ ꯑꯗꯣ ꯑꯩꯈꯣꯏꯅ ꯍꯥꯟꯅ ꯎꯒꯗꯣꯏꯗꯤ ꯑꯩꯒꯤ ꯁꯔꯥꯎꯟꯗꯤꯡꯗ, ꯑꯦꯔꯥꯎꯟꯗ ꯀꯔꯤ ꯀꯔꯤ ꯂꯩꯔꯤ ꯍꯥꯏꯕꯁꯤ ꯑꯩ ꯍꯥꯟꯅ ꯈꯪꯕ ꯑꯃ ꯆꯪꯉꯦꯕ꯫ ꯑꯗꯨꯒ ꯑꯩꯅ ꯀꯔꯤꯒꯨꯝꯕ ꯑꯃ ꯇꯧꯕ ꯍꯥꯏꯁꯦ, ꯔꯤꯁꯣꯔꯁꯁꯤ, ꯁ꯭ꯇꯦꯠꯀꯤ ꯔꯤꯁꯣꯔꯁ ꯀꯔꯥꯏ ꯀꯔꯥꯏ ꯂꯩꯔꯤ ꯍꯥꯏꯁꯤ, ꯐꯣꯔ ꯑꯦꯛꯖꯥꯝꯄꯜ, ꯍꯣꯔꯇꯤꯀꯜꯆꯔꯒꯤ, ꯑꯦꯒ꯭ꯔꯤꯀꯜꯆꯔꯒꯤꯁꯤ ꯋꯥꯟ ꯑꯣꯐ the ꯀꯤ ꯔꯤꯁꯣꯔꯁꯅꯤ ꯁ꯭ꯇꯦꯠꯀꯤ ꯑꯣꯏꯅ꯫ ꯍꯧꯖꯤꯛ ꯍꯧꯖꯤꯛ ꯑꯦꯖꯦꯟꯁꯤ, ꯁ꯭ꯇꯦꯠ ꯒꯣꯔꯃꯦꯟꯒꯤ ꯑꯦꯖꯦꯟꯁꯤ ꯑꯃꯅ ꯃꯅꯤꯄꯨꯔꯒꯤ ꯀꯩꯅꯣꯒꯁꯤ, ꯍꯣꯔꯇꯤꯀꯜꯆꯔ ꯄ꯭ꯔꯗꯛ, ꯃꯔꯨꯑꯣꯏꯅ GI tag ꯐꯪꯉꯕ ꯍꯣꯔꯇꯤꯀꯜꯆꯔ ꯄ꯭ꯔꯗꯛ, ꯑꯦꯟ then ꯆꯥꯛꯍꯥꯎꯒꯁꯤ ꯑꯟꯕ꯭ꯔꯥꯟꯗꯦꯗ ꯑꯣꯏꯅ ꯄꯦꯛ ꯁꯨꯝ ꯂꯨꯖ ꯑꯣꯏꯅ ꯕꯣꯔꯥꯗ, ꯕꯥꯁꯀꯦꯠꯇ, ꯀꯩꯗ, ꯄ꯭ꯂꯥꯁꯇꯤꯛ ꯈꯥꯎꯗ ꯍꯥꯞꯈ꯭ꯔꯒ ꯃꯄꯥꯟꯒꯤ ꯑꯗꯔ ꯁ꯭ꯇꯦꯠꯀꯤ ꯑꯣꯟꯇꯔꯄ꯭ꯔꯤꯅꯣꯔꯁꯤꯡꯅ ꯂꯦꯕꯦꯂꯤꯡ ꯇꯧꯔꯀꯥꯟꯗ ꯑꯃꯨꯛ ꯏꯟꯇꯔꯅꯦꯁꯅꯦꯜ ꯃꯥꯔꯀꯦꯠ ꯌꯧꯔꯤꯅꯦꯕ꯫ ꯑꯗꯨꯅ ꯑꯩꯈꯣꯏꯅ ꯃꯤꯅ ꯂꯦꯕꯦꯂꯤꯡ ꯇꯧꯔꯀꯥꯟꯗ ꯏꯟꯇꯔꯅꯦꯁꯅꯦꯜ ꯃꯥꯔꯀꯦꯠ ꯌꯧꯕ ꯑꯗꯨꯃꯥꯏꯅ ꯑꯩꯈꯣꯏꯒꯤ ꯂꯣꯀꯦꯜ ꯑꯣꯟꯇꯔꯄ꯭ꯔꯤꯅꯣꯔꯁꯤꯡꯅꯁꯨ ꯑꯗꯨꯒꯤꯗꯨ ꯕ꯭ꯔꯥꯟꯗꯤꯡ ꯇꯧꯔꯀꯥꯟꯗ ꯏꯟꯇꯔꯅꯦꯁꯅꯦꯜ ꯃꯥꯔꯀꯦꯠ ꯆꯪꯕ ꯌꯥꯏꯑꯕ꯫ ꯑꯩꯈꯣꯏ ꯂꯣꯀꯦꯜ ꯃꯥꯔꯀꯦꯠꯇ ꯁꯨꯝ ꯐꯨꯟꯅꯗꯅ ꯂꯩꯕꯅꯗꯤ ꯑꯣꯏꯔꯣꯏꯕ꯫ ꯑꯣꯟꯇꯔꯄ꯭ꯔꯤꯅꯣꯔꯁꯀꯤ ꯀꯟꯁꯦꯞꯁꯤ ꯀ꯭ꯂꯤꯌꯥꯔ ꯑꯣꯏꯔꯒꯗꯤ, then you will be very, you know, convenient to compete with the other entrepreneurs from the others, you know, your big rivals, ꯑꯇꯣꯞ ꯑꯇꯣꯞꯄ ꯔꯥꯏꯚꯦꯜꯁ ꯃꯌꯥꯝꯗꯒꯤꯁꯨ ꯀꯣꯝꯄꯤꯇꯤꯁꯟꯁꯤꯅ ꯑꯦꯗꯚꯥꯟꯇꯦꯖ ꯂꯩꯅꯦꯅ ꯈꯜꯂꯦꯕ꯫ ꯑꯣꯟꯇꯔꯄ꯭ꯔꯤꯅꯣꯔ ꯀꯟꯁꯦꯞꯁꯦ ꯑꯩ ꯖꯁ ꯋꯥꯟ ꯂꯥꯏꯟ ꯈꯛꯇ ꯑꯩ ꯀ꯭ꯂꯤꯌꯥꯔ ꯇꯧꯖꯒꯦ꯫ ꯃꯔꯝꯗꯤ ꯑꯣꯟꯇꯔꯄ꯭ꯔꯤꯅꯣꯔꯁꯤ, ꯐꯣꯔ ꯑꯦꯛꯖꯥꯝꯄꯜꯁꯦ, ꯑꯩꯈꯣꯏ ꯀꯩꯅꯣ ꯂꯩꯔꯦ, ꯃꯅꯤꯄꯨꯔꯒꯤ GI ꯇꯦꯛꯇ ꯆꯝꯄ꯭ꯔꯥ ꯂꯩꯔꯦꯅ꯫ ꯆꯝꯄ꯭ꯔꯥꯁꯤ ꯂꯧꯔꯅꯤ, ꯂꯨꯄꯥ 100 ꯂꯧꯔꯅꯤ, ꯑꯩꯈꯣꯏꯅ ꯃꯗꯨ ꯃꯍꯤ ꯁꯨꯡꯗꯣꯛꯑꯅꯤ, ꯑꯗꯨꯅ ꯃꯍꯤꯒꯤ ꯄꯥꯔꯠ ꯑꯃ ꯌꯣꯟꯈ꯭ꯔꯅꯤ, ꯑꯦꯟ then ꯂꯦꯝꯍꯧꯔꯤꯕ ꯃꯀꯨꯗꯣ, ꯃꯀꯨꯗꯨꯅ ꯑꯩꯈꯣꯏꯒꯤ ꯑꯇꯩ ꯀꯔꯤ ꯇꯧꯕ ꯌꯥꯏ, ꯑꯦꯁꯦꯟꯁ ꯁꯥꯕ ꯌꯥꯕ, ꯃꯦꯅꯤ ꯁꯥꯕ ꯌꯥꯕ ꯂꯩꯌꯦꯕ꯫ ꯃꯀꯨꯗꯨ ꯗ꯭ꯔꯥꯏ ꯑꯞ ꯇꯧꯔꯀꯥꯟꯗ ꯑꯅꯗꯔ ꯑꯃ ꯂꯧꯔꯅꯤ꯫ ꯃꯔꯨꯗꯣ ꯀꯥꯕꯛ ꯀꯥꯕꯛ ꯑꯦꯛꯁꯄꯔꯠꯁꯤꯡꯒ ꯇꯥꯟꯅꯕꯤꯔꯣ, ꯃꯔꯨꯗꯨ ꯈꯣꯝꯖꯤꯟꯕꯤꯔꯣ, ꯄ꯭ꯂꯥꯁꯇꯤꯛ ꯈꯥꯎ ꯑꯃꯗ ꯍꯥꯞꯄꯤꯔꯒ, ꯃꯆꯥ ꯑꯃꯗ ꯍꯥꯞꯄ ꯀꯥꯟꯗ ꯂꯨꯄꯥ 10 10ꯗ ꯃꯔꯨꯗꯨ ꯌꯣꯜꯂꯁꯨ, ꯃꯔꯨꯗꯨꯗꯒꯤꯁꯨ ꯄꯩꯁꯥ ꯂꯥꯛꯑꯦ, ꯃꯀꯨꯗꯒꯤꯁꯨ ꯂꯥꯛꯑꯦ, ꯃꯍꯤꯗꯒꯤꯁꯨ ꯂꯥꯛꯑꯦ꯫ ꯑꯩꯈꯣꯏꯗꯤ ꯃꯍꯤ ꯁꯨꯝꯃꯀꯥꯟꯗ ꯃꯀꯨꯅ ꯁꯣꯔꯣꯛꯃꯄꯥꯟ ꯍꯨꯟꯗꯣꯛꯈ꯭ꯔꯦ, ꯃꯔꯨꯅ ꯖꯒꯥ ꯑꯃ ꯆꯠꯈ꯭ꯔꯒꯗꯤ, ꯑꯗꯨꯗꯤ ꯑꯟꯇꯔꯄ꯭ꯔꯤꯅꯣꯔꯒꯤ ꯀꯣꯟꯁꯦꯞ ꯅꯠꯇꯦꯕ꯫ ꯑꯟꯇꯔꯄ꯭ꯔꯤꯅꯣꯔ, ꯑꯗꯨꯒ ꯉꯁꯥꯏꯒꯤ ꯂꯨꯄꯥ 100ꯗ ꯄꯣꯠ ꯂꯩꯔꯨꯔꯅꯤ, 100, ꯂꯨꯄꯥ 10ꯒꯤ 10% ꯄ꯭ꯔꯣꯐꯤꯠ ꯍꯥꯞꯄꯒ ꯑꯃꯨꯛ ꯌꯣꯟꯈꯤꯕꯗꯨꯗꯤ, that is the role of the tradersꯅꯦꯕ, not your entrepreneur's responsibility. ꯅꯪꯒꯤ ꯀꯩꯅꯣ ꯅꯠꯇꯦꯕ, ꯖꯨꯔꯤꯁꯗꯤꯛꯁꯟꯒꯤ ꯋꯥꯡꯃꯅꯦꯕ ꯑꯗꯨꯗꯤ꯫ ꯑꯗꯨꯃꯥꯏꯅ ꯇꯧꯅ ꯁꯦꯟ ꯍꯥꯏꯋꯦꯁꯤ ꯑꯩꯈꯣꯏ ꯁꯤ ꯂꯥꯛꯇꯣꯔꯦꯗꯅꯀꯣ, ꯂꯥꯛꯑꯕꯅꯤ, ꯑꯣꯜꯃꯣꯁ ꯀꯟꯁꯇ꯭ꯔꯛꯁꯟ ꯑꯌꯥꯝꯕ ꯂꯣꯏꯔꯦ꯫ ꯃ꯭ꯌꯥꯟꯃꯥꯔꯒꯤ ꯅꯥꯏꯕꯔꯤꯡ ꯀꯟꯇ꯭ꯔꯤꯁꯤ ꯈꯤꯇꯪ ꯍꯧꯖꯤꯛ ꯂꯣ ꯑꯦꯟ ꯑꯣꯔꯗꯔꯒꯤ ꯈꯤꯇꯪꯗꯤ ꯅꯨꯡꯉꯥꯏꯇꯦ꯫ ꯃꯟꯗꯂꯦ ꯇꯨ ꯀꯩꯅꯣꯁꯦ, ꯃꯣꯔꯦꯁꯦ, ꯁꯤ ꯑꯕꯥꯎꯠ ꯏꯝꯐꯥꯜ ꯇꯨ ꯀꯩꯅꯣ, ꯒꯧꯍꯥꯇꯤ ꯐꯥꯎꯒꯤ ꯖꯔꯅꯤꯁꯤꯒ ꯑꯣꯜꯃꯣꯁ ꯑꯌꯥꯝꯕ ꯃꯥꯟꯅꯩꯌꯦꯕ꯫ ꯑꯗꯨꯅ ꯃꯟꯗꯂꯦꯗ ꯇ꯭ꯔꯦꯗꯔ ꯑꯃꯅ ꯌꯣꯜꯂꯤꯁꯤ ꯂꯨꯄꯥ 50ꯗꯒꯤꯅ 60 ꯐꯥꯎꯅꯦꯕ, ꯊꯨꯡꯈ꯭ꯔꯕ ꯀꯩꯅꯣ ꯑꯦꯄꯜꯁꯦ꯫ ꯑꯗꯨ ꯑꯩꯈꯣꯏ ꯁꯤꯗꯗꯤ ꯏꯝꯐꯥꯜ ꯃꯥꯔꯀꯦꯠꯇꯗꯤ ꯑꯦꯄꯜꯁꯤ ꯀꯦꯖꯤꯗ ꯂꯨꯄꯥ 200ꯗ ꯌꯣꯜꯂꯛꯀꯗꯣꯏꯅꯦꯕ꯫ ꯑꯗꯨꯅ ꯅꯪꯅ ꯅꯨꯡꯗꯥꯡꯗꯨꯃ ꯑꯗꯨꯝ ꯂꯣꯠꯇꯣ ꯍꯥꯞꯄꯛꯑꯀꯥꯟꯗ ꯄꯨꯔꯛꯑꯀꯥꯟꯗ, then ꯁꯤꯗꯩꯗ ꯂꯨꯄꯥ 100ꯗ ꯌꯣꯟꯕꯗ, ꯑꯗꯨꯒ ꯕ꯭ꯔꯦꯟꯁꯨ ꯌꯥꯝ, ꯆꯩꯅꯥꯗ ꯆꯠꯂꯤꯁꯤ ꯃꯟꯗꯂꯦꯗꯒꯤ, ꯑꯗꯒꯤ ꯃ꯭ꯌꯥꯟꯃꯥꯔꯗꯒꯤ ꯄꯨꯔꯤꯕ ꯐ꯭ꯔꯨꯠ ꯃꯌꯥꯝꯁꯤꯗꯤ, ꯍꯣꯔꯇꯤꯀꯜꯆꯔ ꯑꯦꯟ ꯑꯦꯒ꯭ꯔꯤ ꯄ꯭ꯔꯗꯛ ꯃꯌꯥꯝꯁꯤ ꯆꯩꯅꯥꯗꯗꯤ ꯇꯨ ꯋꯤꯂꯔꯒꯤ ꯖꯥꯏꯟ ꯇ꯭ꯔꯛꯁꯤꯡꯁꯤꯅ ꯂꯣꯠ ꯕꯥꯏ ꯂꯣꯠ ꯇꯧꯔꯒ ꯃꯁꯤꯡ ꯊꯤꯉꯝꯗ꯭ꯔꯕ ꯇ꯭ꯔꯛ ꯃꯌꯥꯝꯅ ꯆꯤꯡꯒꯤ ꯂꯝꯕꯤ ꯃꯌꯥꯝꯗꯨ ꯐꯥꯎꯔ ꯆꯠꯂꯒ ꯑꯥ ꯌꯧꯔꯤꯅꯦꯕ꯫ ꯑꯗꯨꯒ ꯆꯥꯏꯅꯥꯅ ꯃꯗꯨ ꯄ꯭ꯔꯣꯁꯦꯁ ꯇꯧꯔꯒ ꯏꯟꯇꯔꯅꯦꯁꯅꯦꯜ ꯃꯥꯔꯀꯦꯠ ꯌꯧꯔꯤꯅꯦꯕ꯫ Why we cannot do that? ꯑꯩꯈꯣꯏ ꯀꯔꯤꯒꯤ ꯇꯧꯕ ꯉꯝꯃꯣꯏꯗꯣꯏꯅꯣ? ꯑꯗꯨꯅ ꯁ꯭ꯀꯣꯞꯁꯤ ꯑꯗꯨꯛꯀꯤ ꯃꯇꯤꯛ ꯂꯩꯈ꯭ꯔꯖꯥꯠꯅꯤꯗ꯫ ꯑꯗꯣ ꯑꯩꯈꯣꯏꯅ ꯈꯨꯠ ꯊꯥꯕꯁꯤ ꯑꯦꯛꯁꯄꯤꯔꯤꯌꯦꯟꯁ ꯋꯥꯠꯄꯅꯤ ꯈꯪꯗꯦ, ꯊꯣꯏꯅ ꯋꯥꯈꯜ ꯈꯜꯂꯨꯗꯕꯅꯤ ꯈꯪꯗꯦ, ꯑꯗꯨꯗ ꯔꯤꯁꯣꯔꯁꯇ ꯌꯦꯡꯉꯨꯗꯕꯒꯤꯅꯦꯕ꯫ ꯑꯗꯨꯅ ꯉꯁꯥꯏꯒꯤ ꯑꯗꯨꯒꯨꯝꯕ ꯃꯌꯥꯝꯗꯨ ꯂꯩꯔꯦ꯫ ꯑꯦꯟ then government of ꯏꯟꯗꯤꯌꯥꯒꯤ ꯇꯣꯉꯥꯟ ꯇꯣꯉꯥꯟꯕ PMEGP ꯈꯪꯗꯦ, ꯑꯇꯩ ꯇꯣꯉꯥꯟ ꯇꯣꯉꯥꯟꯕ ꯁ꯭ꯀꯤꯝ ꯃꯌꯥꯝ ꯑꯃ ꯂꯩꯔꯦꯕ, ꯂꯨꯄꯥ 50,000 ꯂꯧꯕꯗꯒꯤ ꯍꯦꯟꯅ ꯂꯥꯈ 50 ꯂꯧꯕ ꯐꯥꯎꯒꯤ ꯂꯩꯔꯦꯕ꯫ ꯑꯗꯨꯗꯤ ꯑꯩꯈꯣꯏꯒꯤ ꯕꯦꯡꯀꯤꯡ, ꯑꯗꯒꯤ ꯏꯟꯁꯇꯤꯇ꯭ꯌꯨꯠꯀꯤ ꯄꯦꯅꯦꯂꯤꯁ ꯃꯌꯥꯝꯅ ꯅꯣꯏꯗ ꯑꯗꯨꯝ ꯗꯤꯇꯦꯜꯁ ꯑꯣꯏꯅ ꯁꯤꯌꯥꯔ ꯇꯧꯔꯛꯑꯅꯤ꯫ ꯑꯗꯨꯅ ꯑꯣꯄꯣꯔꯆꯨꯅꯤꯇꯤꯁꯤ ꯂꯥꯛ ꯃꯦꯛꯁꯤꯃꯝ ꯂꯩꯈ꯭ꯔꯖꯥꯠꯅꯦꯕ, ꯑꯗꯨꯒ ꯑꯩꯈꯣꯏꯅ ꯒ꯭ꯔꯥꯁ ꯇꯧꯕ ꯍꯩꯇꯕꯩꯅꯦꯕ꯫ ꯑꯗꯨꯅ ꯑꯩꯒꯤ ꯃꯣꯠꯇꯗꯤ ꯑꯦꯟꯇꯔꯄ꯭ꯔꯤꯅꯔꯁꯤꯡꯁꯤꯅ ꯏꯟꯇꯔꯅꯦꯁꯅꯦꯜ ꯃꯥꯔꯀꯦꯠꯀꯤꯁꯨ ꯈꯔ ꯈꯟꯕꯤꯔꯣꯕ꯫ ꯑꯩꯈꯣꯏ ꯁ꯭ꯋꯥꯏꯗ ꯁꯨꯝ ꯐꯨꯅꯗꯅ ꯂꯩꯕ, ꯃꯥꯅ ꯀꯩꯅꯣ ꯇꯧꯔ ꯕꯨꯖꯤꯌꯥ ꯁꯥꯈ꯭ꯔꯦ, ꯑꯩꯅ ꯕꯨꯖꯤꯌꯥ ꯑꯃꯨꯛ ꯁꯥꯕ, ꯑꯗꯨꯁꯨ ꯈꯥꯡ ꯃꯆꯥ ꯑꯃꯗ ꯇꯥꯎꯔꯒ ꯌꯣꯜꯂ ꯄꯨꯊꯣꯔꯛꯇꯣꯏꯕ꯫ ꯑꯗꯨꯒ ꯑꯩꯈꯣꯏ ꯃꯁꯦꯟ ꯐꯨꯅ ꯂꯩꯔꯒ ꯁꯤꯃꯤꯟꯅꯕꯅꯦꯕ꯫ ꯑꯗꯨꯅ ꯑꯩꯅ ꯍꯥꯏꯅꯤꯡꯉꯤꯗꯤ, ꯑꯣꯄꯣꯔꯆꯨꯅꯤꯇꯤ ꯑꯗꯨꯛꯀꯤ ꯃꯇꯤꯛ ꯌꯥꯝ ꯂꯩ꯫ ꯑꯗꯨꯒ ꯒꯚꯔꯟꯃꯦꯟꯠꯀꯤ ꯉꯁꯥꯏꯒꯤ ꯑꯩꯈꯣꯏꯒꯤ ꯀ꯭ꯔꯤꯁꯅꯅ ꯍꯥꯏꯕꯤꯈꯤꯕ ꯃꯤ ꯌꯨꯅꯤꯠ 16, 17ꯇꯒꯤ ꯍꯦꯟꯅ ꯁꯕꯁꯤꯗꯤ ꯂꯧꯗ꯭ꯔꯤ ꯅꯦꯗꯁꯀꯤ, ꯅꯣꯔꯊ ꯏꯁ ꯏꯟꯗꯤꯌꯥ ꯗꯤꯕꯂꯞꯃꯦꯟ ꯁ꯭ꯀꯤꯝꯗꯒꯤ ꯀꯥꯏꯅ ꯍꯥꯏꯔꯤꯁꯦ꯫ ꯀꯩꯅꯣꯗ ꯑꯦꯟꯇꯔꯄ꯭ꯔꯤꯅꯣꯔꯁꯤꯡꯁꯤ ꯏꯟꯗꯤꯄꯦꯟꯗꯦꯟꯠꯂꯤ ꯕꯦꯡꯛꯗ ꯗꯤꯔꯦꯛ ꯆꯠꯈ꯭ꯔꯦꯕ꯫ DICꯒ ꯄ꯭ꯔꯣꯄꯔ ꯗꯤꯁꯀꯁ ꯇꯧꯍꯧꯗ꯭ꯔꯦ, ꯑꯣꯔ then entrepreneur ꯑꯦꯁꯣꯁꯤꯌꯦꯁꯟꯒꯨꯝꯕ ꯂꯩꯔꯤꯕ ꯑꯦꯖꯦꯟꯁꯤꯁꯤꯡꯁꯤꯒ ꯐꯖꯅ ꯅꯩꯅꯍꯧꯗꯦꯕ꯫ ꯃꯔꯝꯗꯤ ꯀꯩꯒꯤꯅꯣꯗ, ꯅꯪꯅ ꯕꯦꯡꯛꯇꯒꯤ ꯂꯣꯟ ꯂꯧꯕ ꯃꯇꯝꯗꯅꯦ, ꯂꯣꯟ ꯊꯥꯗ꯭ꯔꯤ ꯃꯃꯥꯡꯗ ꯇꯣꯉꯥꯟꯕ ꯔꯦꯖꯤꯁꯇ꯭ꯔꯦꯁꯟ ꯑꯃ ꯗꯔꯀꯥꯔ ꯑꯣꯏꯌꯦꯕ, ꯎꯗ꯭ꯌꯝ ꯅꯠꯇꯕ꯫ ꯍꯧꯖꯤꯛꯀꯤ ꯀꯃꯔꯁ ꯃꯤꯅꯤꯁꯇ꯭ꯔꯤꯗ ꯍꯧꯖꯤꯛꯀꯤ ꯂꯣꯟ, ꯒ꯭ꯔꯥꯟ ꯄꯤꯔꯛꯀꯗꯕ ꯇꯨꯔꯤꯗ, ꯑꯗꯨꯒꯤ ꯔꯦꯖꯤꯁꯇ꯭ꯔꯦꯁꯟꯗꯨ ꯇꯧꯗꯅ ꯅꯪꯅ ꯕꯦꯡꯛꯇ ꯑꯦꯄ꯭ꯂꯥꯏ ꯇꯧꯁꯤꯟꯈ꯭ꯔꯕ, ꯕꯦꯡꯛꯅ ꯐꯟ ꯔꯤꯂꯤꯁ ꯇꯧꯔꯕ, ꯑꯣꯔ then ꯅꯪꯅ ꯃꯦꯆꯤꯟꯁꯤ ꯂꯩꯕ ꯍꯧꯈ꯭ꯔꯕ, then you are not eligible to apply under that scheme. ꯑꯗꯨꯅ ꯁꯕꯁꯤꯗꯤꯁꯤ ꯐꯪꯉꯣꯏꯕ꯫ ꯑꯗꯨꯃꯥꯏꯅ ꯇꯣꯉꯥꯟ ꯇꯣꯉꯥꯟꯕ ꯌꯥꯝꯅ ꯈꯔ ꯂꯩ꯫ ꯑꯗꯨꯅ ꯗꯤꯔꯦꯛꯂꯤ ꯕꯦꯡꯛꯇ ꯆꯠꯇ꯭ꯔꯤꯉꯩ ꯃꯃꯥꯡꯗ, ꯕꯦꯡꯛꯇ ꯆꯠꯄꯤꯔꯣ, ꯐꯟ ꯄꯤꯔꯅꯤ ꯍꯥꯏꯔꯒꯗꯤ ꯑꯇꯩ ꯑꯇꯩ ꯑꯦꯖꯦꯟꯁꯤ ꯃꯌꯥꯝꯒꯁꯨ, ꯑꯣꯔꯒꯅꯥꯏꯖꯦꯁꯟ ꯃꯌꯥꯝꯁꯤꯒꯁꯨ ꯍꯥꯟꯅ ꯈꯔ ꯇꯥꯏꯅꯕꯤꯌꯨ꯫ ꯑꯗꯨꯒ DICꯁꯤꯃ ꯀꯥꯎꯕ ꯌꯥꯗꯕ ꯑꯦꯖꯦꯟꯁꯤ ꯑꯃ ꯑꯣꯏꯍꯟꯕꯤꯌꯨ꯫ DICꯁꯤ ꯁꯪꯒꯣꯜ ꯑꯣꯟꯊꯣꯛꯄꯒꯤ ꯊꯕꯛꯁꯤꯃ ꯇꯣꯛꯑꯁꯤ ꯑꯩꯈꯣꯏ ꯃꯌꯥꯝꯅ꯫ ꯑꯗꯒꯤ ꯑꯣꯐꯤꯁꯥꯔꯁꯤꯡꯁꯨ ꯚꯤꯖꯤꯇꯔ ꯂꯥꯛꯇ꯭ꯔꯕꯅꯤꯅ ꯐꯝꯅꯤꯡꯗ꯭ꯔꯦ꯫ ꯑꯗꯨ ꯒꯥꯏꯗꯦꯟꯁ ꯄ꯭ꯔꯣꯄꯔꯂꯤ ꯂꯧꯕꯤꯔꯀꯥꯟꯗ ꯈꯨꯠ ꯊꯥꯕꯤꯌꯨ ꯍꯥꯏꯅ ꯑꯩ ꯍꯥꯏꯖꯒꯦ꯫ ꯅꯩꯅꯅꯤꯡꯕꯗꯤ ꯌꯥꯝ ꯌꯥꯝꯃꯦ, ꯀ꯭ꯔꯤꯁꯅꯁꯤ ꯐꯨꯠ ꯐꯨꯠ ꯌꯦꯡ ꯂꯩꯔꯦ꯫ ꯑꯗꯨ ꯑꯩ ꯌꯥꯏ, ꯌꯥꯏ, ꯑꯩ ꯂꯣꯏꯁꯤꯜꯂꯒꯦ꯫ ꯑꯩꯈꯣꯏꯁꯤ ꯀꯩꯅꯣꯅꯤ, ꯑꯩꯈꯣꯏꯒꯤ ꯁꯦꯀꯦꯟ ꯀꯩꯅꯣ ꯑꯃꯁꯨ ꯑꯩꯈꯣꯏ ꯍꯦꯔꯣꯅ ꯇꯧꯒꯅꯤꯅ ꯇꯥꯏ, ꯑꯗꯨꯗꯁꯨ ꯑꯃꯨꯛ ꯍꯦꯟꯅ ꯈꯟꯅꯁꯤ꯫ ꯁꯤꯅ ꯑꯍꯥꯟꯕ ꯑꯣꯏꯕꯅꯤꯅꯀꯣ꯫ ꯑꯗ ꯉꯁꯥꯏꯒꯤ ꯑꯩꯈꯣꯏꯅ ꯇꯥꯃꯣꯅ ꯇꯥꯛꯄꯤꯕꯗꯨꯗ ꯌꯥꯝꯅ ꯑꯩꯈꯣꯏꯅ ꯈꯟꯒꯗꯧꯔꯤꯕ, ꯑꯩꯈꯣꯏꯅ ꯅꯨꯡꯗ ꯊꯝꯗꯣꯔꯤꯕ, then ꯑꯩꯈꯣꯏꯅ ꯇꯧꯗꯣꯏꯁꯤ ꯀꯝꯄꯤꯇꯤꯁꯟ ꯍꯥꯏꯔꯀꯥꯟꯗ ꯑꯩꯈꯣꯏꯒꯤ ꯃꯅꯤꯄꯨꯔꯒꯤ ꯇꯧꯅꯔꯤꯕꯁꯦ ꯑꯃꯅ ꯏꯁꯤꯡ ꯇꯧꯈ꯭ꯔꯦ, ꯏꯁꯤꯡ ꯍꯦꯛꯇ ꯇꯧꯕ, ꯑꯃꯅ ꯀꯩꯅꯣꯝ ꯇꯧꯈ꯭ꯔꯦꯅ ꯐꯣꯂꯣ ꯇꯧꯕ ꯅꯠꯇꯕ, ꯑꯩꯈꯣꯏꯒꯤ ꯀꯝꯄꯤꯇꯤꯁꯟꯒꯤ ꯃꯥꯔꯀꯦꯠꯁꯤ ꯒ꯭ꯂꯣꯕꯦꯜꯗ ꯑꯣꯏꯅ ꯌꯦꯡꯉꯒꯗꯤ ꯃꯗꯨꯗ ꯋꯥꯠꯂꯤꯕ ꯁ꯭ꯀꯤꯜ ꯃꯌꯥꯝꯗꯨ ꯃꯗꯨ ꯑꯦꯟꯍꯥꯟꯁ ꯇꯧꯔꯒ, ꯃꯦꯕꯤ ꯃꯗꯨ ꯒꯚꯔꯟꯃꯦꯟꯠꯒ ꯑꯩꯈꯣꯏ ꯇꯥꯟꯅꯕ ꯌꯥꯏ, ꯑꯃ ꯇꯧꯕ ꯌꯥꯏ꯫ ꯑꯗꯨꯅ ꯁ꯭ꯀꯤꯜ ꯃꯌꯥꯝꯁꯦ ꯑꯦꯟꯍꯥꯟꯁ ꯇꯧꯔꯀꯥꯟꯗ ꯑꯩꯈꯣꯏꯒꯤ, ꯁꯤ ꯁꯝꯅ ꯍꯥꯏꯔꯀꯥꯟꯗ ꯑꯩꯈꯣꯏꯒꯤ ꯀꯝꯄꯤꯇꯤꯁꯟꯁꯤ ꯅꯣꯠ ꯃꯅꯤꯄꯨꯔꯤ ꯂꯦꯕꯦꯜ ꯅꯠꯇꯕ ꯒ꯭ꯂꯣꯕꯦꯜ ꯂꯦꯕꯦꯜꯗ ꯄ꯭ꯂꯦ ꯇꯧꯅꯕꯒꯤ ꯑꯩꯈꯣꯏꯒꯤ ꯋꯥꯈꯜꯂꯣꯟ ꯊꯝꯕꯤꯕꯗꯨ ꯅꯨꯡꯉꯥꯏ꯫ ꯑꯗꯨꯒ ꯑꯦꯠ the ꯁꯦꯝ ꯇꯥꯏꯝ ꯉꯁꯥꯏꯒꯤ ꯑꯩꯅ ꯉꯁꯥꯏꯁꯤ ꯃꯁꯤꯒꯤ ꯗꯤꯁꯀꯣꯔꯁꯀꯤ ꯃꯇꯥꯡꯗ ꯑꯩꯈꯣꯏꯒꯤ ꯃꯣꯔꯦꯒꯤ ꯑꯩꯈꯣꯏꯒꯤ ꯀꯩꯅꯣꯁꯦ, ꯑꯩꯈꯣꯏꯒꯤ ꯕꯣꯔꯗꯔ ꯇꯧꯔꯤꯕ ꯕꯣꯔꯗꯔ ꯇ꯭ꯔꯦꯗꯁꯤꯗ ꯑꯩꯈꯣꯏꯒꯤ ꯗ꯭ꯔꯥꯏ ꯀꯩꯅꯣ ꯍꯥꯏꯇꯥꯔꯦ, ꯑꯩꯈꯣꯏꯅ ꯑꯌꯥꯝꯕꯅ ꯋꯦꯠ ꯀꯩꯅꯣꯅꯤ, ꯑꯗꯨꯅ ꯗ꯭ꯔꯥꯏ ꯀꯩꯅꯣꯁꯤꯗ, ꯂꯦꯟ ꯀꯩꯅꯣꯁꯤꯗ, ꯂꯦꯟ ꯀꯁꯇꯝꯁꯤꯗ ꯑꯩꯈꯣꯏꯒꯤ ꯄꯥꯔꯃꯤꯠ ꯇꯧꯔꯤꯁꯤ ꯃꯁꯤꯡꯁꯤ ꯑꯈꯟꯅꯅ ꯑꯍꯥꯟꯕꯗ 22 ꯇꯧꯏ, ꯑꯗꯨꯒꯤ ꯃꯇꯨꯡꯗ 22 ꯇꯧꯏ, ꯑꯗꯨꯒꯤ ꯃꯇꯨꯡꯗ 55 ꯑꯥꯏꯇꯦꯝꯁꯤꯅ ꯇꯧ ꯂꯩꯔꯦ꯫ ꯑꯗꯨꯅ ꯑꯩꯈꯣꯏꯒꯤ ꯇ꯭ꯔꯦꯗ ꯕꯣꯗꯤꯁꯤꯅ why can't it be just like ꯃꯥꯒꯤ ꯂꯤꯃꯤꯠ ꯊꯝꯗꯕꯤꯗ ꯄ꯭ꯔꯗꯛ, ꯃꯥꯒꯤ ꯇ꯭ꯔꯥꯟꯖꯦꯛ ꯇꯧꯕ ꯌꯥꯕꯒꯤ ꯄ꯭ꯔꯗꯛꯁꯤ ꯂꯤꯃꯤꯠ ꯇꯧꯗꯕꯤꯗ, ꯑꯦꯁ ꯒꯨꯗ ꯑꯦꯁ ꯑꯦꯅꯤ ꯑꯩꯈꯣꯏꯒꯤ ꯁꯤ ꯗꯣꯛ ꯑꯃꯗ ꯇꯧꯕ ꯑꯗꯨꯃꯥꯏꯅ ꯗ꯭ꯔꯥꯏ ꯗꯣꯛꯁꯤ ꯐꯦꯁꯤꯂꯤꯇꯤ ꯇꯧꯕ ꯈꯣꯠꯄꯁꯤꯁꯨ ꯑꯩꯈꯣꯏ ꯁꯤꯒꯤ ꯗꯤꯁꯀꯣꯔꯁꯁꯤꯗ ꯊꯝꯖꯒꯦ꯫ ꯑꯗꯨꯒ ꯃꯈꯥ ꯇꯥꯔꯛꯄꯗ ꯑꯅꯤꯜꯗ, ꯑꯩꯈꯣꯏꯒꯤ IT ꯂꯥꯛꯑꯕꯅꯤꯅ ꯁꯨꯝ ITꯒꯤ ꯃꯇꯥꯡꯁꯤꯗ ꯁꯨꯝ ꯊꯝꯖꯒꯦ꯫ ꯁꯝꯅ ꯍꯥꯏꯔꯀꯥꯟꯗ ꯑꯩꯅ ꯕꯦꯛꯒ꯭ꯔꯥꯎꯟ ꯑꯝꯇꯪ ꯊꯝꯖꯒꯦ꯫ IT ꯏꯟꯗꯁꯇ꯭ꯔꯤꯁꯤꯅ 8% of India's GDP in 2020, ꯌꯥꯝꯅ ꯆꯥꯎꯕ ꯏꯟꯗꯤꯌꯥꯒꯤ GDPꯁꯤꯗ ꯇꯁꯦꯡꯕꯗꯤ ꯁꯔꯚꯤꯁ ꯁꯦꯛꯇꯔꯅ ꯌꯥꯝ ꯆꯥꯎꯋꯤ꯫ ꯑꯗꯨ ꯑꯥꯎꯠ ꯑꯣꯐ ITꯁꯤꯁꯨ it contributes lot of percentage, 8%ꯅꯤ, in terms of rupee ꯇꯥꯔꯝꯗ ꯑꯣꯏꯔꯒꯗꯤ ꯌꯥꯝ ꯆꯥꯎꯔꯦ꯫ Then ꯏꯟꯗꯤꯌꯥꯒꯤ ꯍꯧꯖꯤꯛꯀꯤ ꯏꯀꯥꯅꯃꯤꯁꯤ ꯑꯔꯥꯎꯟ 3.535 ꯇ꯭ꯔꯤꯂꯤꯌꯟ ꯗꯣꯂꯔꯁ ꯍꯥꯏꯇꯥꯔꯦ꯫ ꯑꯗꯨꯗ ꯍꯧꯖꯤꯛꯁꯦ IT ꯍꯥꯏꯔꯀꯥꯟꯗ ꯉꯁꯥꯏꯒꯤ ꯑꯩꯈꯣꯏꯅ ꯑꯅꯧ ꯑꯅꯧꯕ ꯃꯌꯥꯝꯅ ꯍꯥꯏꯗꯤ ꯈꯪꯅꯗ꯭ꯔꯤꯕ, ꯃꯦꯕꯤ ꯍꯧꯖꯤꯛꯁꯤ ꯏꯟꯇꯔꯅꯦꯠ ꯑꯣꯐ ꯊꯤꯡꯁ ꯍꯥꯏꯅꯁꯨ ꯌꯥꯎꯔꯦ꯫ ꯑꯗꯨꯒ ꯑꯦꯅꯤ ꯑꯦꯟꯇꯔꯄ꯭ꯔꯥꯏꯁ ꯑꯃ ꯇꯧꯔꯀꯥꯟꯗ ITꯒꯤ ꯇꯨꯜꯁꯤ ꯌꯥꯎꯗ꯭ꯔꯒꯗꯤ ꯑꯩꯒꯤ ꯕꯤꯖꯤꯅꯦꯁꯁꯤ ꯔꯟ ꯐꯖꯅ ꯇꯧꯕ ꯌꯥꯄꯣꯠꯇꯦ꯫ ꯀꯩꯒꯤꯅꯣ, ꯍꯥꯟꯅꯒꯤ ꯃꯦꯕꯤ ꯏꯟ ꯑꯦꯀꯥꯎꯟꯇꯤꯡ ꯑꯣꯏꯕ ꯌꯥꯏ, ꯑꯗꯒꯤ ꯏꯟꯚꯦꯟꯇ꯭ꯔꯤ ꯃꯦꯅꯦꯖꯃꯦꯟ ꯑꯣꯏꯕ ꯌꯥꯏ, ꯑꯗꯒꯤ ꯏꯚꯟ ꯍꯧꯖꯤꯛꯇꯤ ꯉꯁꯥꯏꯒꯤ ꯏ-ꯀꯃꯔꯁ ꯄꯣꯔꯇꯦꯜ ꯃꯌꯥꯝꯁꯨ ꯂꯥꯛꯑꯦ꯫ ꯑꯗꯨꯅ ꯉꯁꯥꯏꯒꯤ ꯃꯅꯤꯄꯨꯔꯗ ꯉꯁꯥꯏꯒꯤ ꯁꯦ ꯁꯝꯅ ꯍꯥꯏꯔꯀꯥꯟꯗ we have a large talent pool also. ꯑꯗꯨꯗ ꯉꯁꯥꯏꯒꯤ ITꯁꯤꯗ ꯉꯁꯥꯏꯒꯤ ꯋꯦ ꯕꯦꯛ ꯀꯅꯥꯒꯨꯝꯕꯅ ꯑꯩꯅ ꯁꯨꯝ ꯋꯥꯔꯤ ꯁꯥꯟꯅꯀꯥꯟꯗ, ꯕꯤꯐꯣꯔ ꯀꯩꯅꯣꯁꯤ ꯑꯩꯈꯣꯏ ꯍꯥꯏꯗ꯭ꯔꯕꯥꯗꯁꯤ ꯃꯇꯝꯗꯨꯗ ꯕꯤꯔꯌꯥꯅꯤ ꯁꯤꯇꯤꯅ ꯈꯪꯅꯔꯝꯃꯤ꯫ Then after ꯗꯦꯠ ꯉꯁꯥꯏꯒꯤ ꯃꯥꯒꯤ ꯀꯩꯅꯣꯅ ꯅꯥꯏꯗꯨ ꯂꯥꯛꯄꯗꯒꯤ it converted into an IT. ꯑꯗꯨꯗ ꯑꯩꯈꯣꯏꯗ ꯏꯟ ꯇꯔꯝꯁ ꯑꯣꯐ ꯉꯁꯥꯏꯒꯤ ꯑꯩꯈꯣꯏꯒꯤ ꯀ꯭ꯂꯥꯏꯃꯦꯇꯤꯛ ꯀꯟꯗꯤꯁꯟꯗꯗꯤ ꯑꯩꯈꯣꯏꯁꯦ ꯌꯥꯝ ꯊꯤꯅ ꯏꯁꯣꯔꯅ ꯌꯥꯝ, ꯑꯩꯅ, I mean, God has been kind with us ꯍꯥꯏꯇꯥꯔꯦ꯫ ꯌꯥꯝꯅ ꯁꯨꯇꯦꯕꯜ ꯑꯣꯏꯕ ꯀ꯭ꯂꯥꯏꯃꯦꯇꯤꯛ ꯀꯟꯗꯤꯁꯟ ꯂꯩꯕ, ꯑꯗꯒꯤ ꯄꯣꯂꯨꯁꯟ ꯂꯩꯇꯕ, then ITꯒꯤ ꯁ꯭ꯀꯤꯜ ꯃꯦꯟ ꯄꯥꯋꯔ ꯂꯩꯕ ꯑꯣꯏꯇꯥꯔꯒꯗꯤ, ꯃꯁꯤꯒꯤ ꯑꯣꯄꯣꯔꯆꯨꯅꯤꯇꯤ ꯃꯌꯥꯝꯁꯤ ꯑꯃꯁꯨ ꯍꯥꯏꯕꯤꯔꯒ, Can we dream of something like Manipur to be an IT hub in the North East ꯑꯣꯏꯕ ꯌꯥꯕ ꯑꯗꯨꯒꯤ ꯃꯪꯂꯥꯟ ꯑꯃꯒ ꯑꯣꯄꯣꯔꯆꯨꯅꯤꯇꯤ ꯃꯌꯥꯝꯗꯣ ꯑꯝꯇꯪ ꯁꯤꯌꯔ ꯇꯧꯕꯤꯅꯕ ꯑꯩ ꯑꯅꯤꯜꯗ ꯑꯩ ꯊꯝꯖꯒꯦ꯫ Thank you, ꯀ꯭ꯔꯤꯁꯅꯟ꯫ ꯀ꯭ꯋꯦꯁꯟꯗꯨ ꯌꯥꯝ ꯏꯝꯄꯣꯔꯇꯦꯟ ꯑꯣꯏꯕ, ꯑꯩꯅ ꯍꯥꯏꯅꯤꯡꯗ ꯁꯨꯝ ꯉꯥꯏ ꯂꯩꯔꯝꯕ ꯉꯥꯛꯇꯅꯤ꯫ ꯑꯩꯈꯣꯏꯒꯤ ꯂꯝꯁꯤꯒꯤ ꯗꯦꯃꯣꯒ꯭ꯔꯥꯐꯤ ꯑꯗꯨꯒ ꯂꯝꯁꯤꯒꯤ ꯑꯩꯈꯣꯏꯒꯤ ꯍꯧꯒꯠꯂꯤꯕ ꯑꯉꯥꯡꯁꯤꯡꯁꯤꯒꯤ ꯃꯣꯏꯒꯤ ꯏꯖꯨꯀꯦꯁꯅꯦꯜ ꯂꯥꯏꯟꯁꯤ ꯌꯦꯡꯉꯒꯗꯤ ꯑꯩꯈꯣꯏꯗꯗꯤ ꯄꯣꯇꯦꯟꯁꯤꯌꯦꯜꯁꯤ ꯌꯥꯝ ꯋꯥꯡꯕ ꯃꯐꯝꯅꯦꯕ꯫ ꯁꯤ, ꯐꯣꯔ ꯑꯦꯛꯖꯥꯝꯄꯜ, ꯑꯩ ꯁꯤꯒꯤ ꯗꯥꯏꯔꯦꯛ ꯂꯥꯛꯇ꯭ꯔꯤꯉꯩꯗ ꯌꯦꯡꯁꯦꯕ꯫ You name any companies in India. ꯏꯟꯗꯤꯌꯥꯁꯤ ꯄ꯭ꯔꯤꯊꯤꯕꯤꯒꯤꯗꯤ ꯁꯣꯐꯠꯋꯦꯌꯔꯒꯤꯗꯤ ꯀꯣꯔꯅꯤ ꯍꯥꯏꯖꯔꯤꯕꯀꯣ꯫ ꯁꯦ, ꯁ꯭ꯇꯥꯔꯇꯤꯡ ꯐ꯭ꯔꯣꯝ TCS, ꯑꯗꯒꯤ ꯋꯤꯄ꯭ꯔꯣ, ꯑꯦꯛꯁꯦꯟꯆꯔꯁ, you name any companies. ꯑꯗꯣ ꯑꯩꯈꯣꯏꯒꯤ ꯑꯉꯥꯡꯁꯤꯡꯁꯦ ꯑꯗꯨꯝ ꯂꯣꯏꯅꯃꯛ ꯃꯤꯗ ꯂꯦꯚꯦꯜ, ꯇꯣꯞ ꯂꯦꯚꯦꯜ ꯑꯗꯨꯝ ꯂꯣꯏ ꯌꯥꯎꯔꯝꯃꯦꯕ꯫ ꯑꯣꯟꯂꯤ ꯊꯤꯡ ꯏꯁ, ꯍꯥꯏꯔꯤꯕ ꯑꯩꯈꯣꯏꯒꯤ ꯔꯤꯁꯣꯔꯁꯦꯁ ꯃꯌꯥꯝꯁꯤꯡꯁꯦ ꯑꯩꯈꯣꯏꯅ ꯑꯩꯈꯣꯏꯒꯤ ꯗ꯭ꯔꯦꯟ ꯇꯧꯈꯤꯕ ꯃꯌꯥꯝꯁꯤꯁꯨ ꯕꯦꯛ ꯇꯨ the state ꯄꯨꯔꯛꯑꯒ ꯑꯩꯈꯣꯏꯅ ꯁꯤ ꯃꯣꯏꯁꯤ ꯄ꯭ꯔꯣꯄꯔ ꯌꯨꯇꯤꯂꯥꯏꯖꯦꯁꯟꯒꯤ ꯑꯦꯔꯤꯌꯥ ꯑꯃ ꯄꯤꯕ ꯉꯝꯍꯧꯗꯕꯗꯒꯤ ꯆꯦꯟꯈꯤꯕ ꯉꯥꯛꯇꯅꯦꯕ꯫ ꯗꯦꯠ ꯃꯤꯟꯁ ꯑꯩꯈꯣꯏꯒꯤ ꯁꯤꯒꯤ IT ꯑꯦꯔꯤꯌꯥꯁꯤꯗꯗꯤ we have lots of potential ꯍꯥꯏꯖꯔꯤꯕꯀꯣ꯫ ꯑꯗꯨꯅ ꯍꯧꯖꯤꯛꯀꯤ ꯄꯣꯇꯦꯟꯁꯤꯌꯦꯜꯁꯤ ꯌꯦꯡꯉꯛꯄ ꯀꯥꯟꯗ ꯑꯩꯈꯣꯏꯅ ꯍꯧꯖꯤꯛ ꯌꯦꯡꯗꯣꯏꯁꯤ ꯑꯩꯈꯣꯏꯒꯤ ꯃꯅꯤꯄꯨꯔꯗ ꯂꯩꯔꯤꯕ IT entrepreneur ꯐꯥꯔꯝꯁꯤꯡꯁꯤꯒꯤ ꯁ꯭ꯇꯦꯇꯁꯁꯦ, status in terms of ꯑꯩꯈꯣꯏꯒꯤ funds and status in terms of ꯃꯥꯒꯤ ꯅꯣꯂꯦꯖꯁꯤ ꯑꯩꯈꯣꯏꯅ ꯍꯦꯛ ꯒ꯭ꯂꯣꯕꯦꯜ ꯆꯪꯗ꯭ꯔꯤꯉꯩꯗ ꯊꯦꯡꯅꯔꯨꯗꯣꯏꯁꯤ ꯏꯟꯗꯤꯌꯥꯗ ꯂꯩꯔꯤꯕ ꯑꯩꯈꯣꯏꯒꯤ ꯃꯦꯟꯂꯦꯟꯗ ꯂꯩꯔꯤꯕ ꯖꯥꯏꯟ ꯃꯌꯥꯝꯁꯤꯡꯁꯤꯅꯦꯕ꯫ ꯑꯗꯨꯅ ꯌꯥꯝ ꯂꯥꯏꯕ ꯊꯕꯛꯇꯤ ꯑꯣꯏꯔꯣꯏ ꯍꯦꯛ ꯍꯧꯕꯗ ꯊꯦꯡꯅꯗꯣꯏꯁꯦ, ꯑꯩꯈꯣꯏꯒ ꯃꯣꯏꯒ ꯊꯦꯡꯅꯗꯣꯏꯁꯦ꯫ ꯕꯠ ꯑꯩꯈꯣꯏꯅ ꯇꯧꯕ ꯌꯥꯕ ꯑꯦꯔꯤꯌꯥ ꯈꯔꯗꯤ, ꯍꯥꯏꯗꯤ ꯍꯧꯖꯤꯛꯀꯤ ꯖꯥꯏꯟ ꯑꯣꯏꯕ ꯀꯝꯄꯅꯤꯁꯤꯡꯁꯤꯅ ꯄꯥꯏꯗꯕ, ꯑꯩꯈꯣꯏꯅ ꯄꯥꯏꯕ ꯌꯥꯕ ꯑꯦꯔꯤꯌꯥ ꯃꯌꯥꯝ ꯂꯩꯔꯤ ꯍꯥꯏꯔꯤꯕꯀꯣ꯫ ꯁꯤ, ꯐꯣꯔ ꯑꯦꯛꯖꯥꯝꯄꯜ, ꯌꯦꯡꯉꯣ, ꯃꯅꯤꯄꯨꯔꯗ ꯆꯍꯤ ꯑꯃꯗ ꯌꯨꯅꯤꯚꯔꯁꯤꯇꯤꯁꯤꯡꯁꯤꯅꯦ, ꯑꯗꯒꯤ ꯏꯟꯖꯤꯅꯤꯌꯥꯔꯤꯡ ꯀꯣꯂꯦꯖꯦꯁꯁꯤꯡꯁꯤꯅꯦ, ꯑꯗꯒꯤ ꯑꯇꯣꯞꯄ ꯁꯦꯟꯇꯔ ꯃꯌꯥꯝ ꯂꯥꯛꯄꯗ ꯑꯉꯥꯡ ꯌꯥꯝꯗ꯭ꯔꯕ 200, 300, 200, 300ꯗꯤ ꯑꯗꯨꯝ IT train ꯇꯧꯔꯒ ꯊꯣꯛꯂꯛꯄ ꯉꯥꯛꯇꯅꯦꯕ꯫ ꯁꯤꯒꯤ ꯃꯌꯥꯝꯁꯤ ꯑꯩꯈꯣꯏꯅ ꯃꯣꯏꯒꯤ ꯏꯟꯐ꯭ꯔꯥꯁ꯭ꯇ꯭ꯔꯛꯆꯔ ꯌꯨꯅꯤꯠ ꯑꯃ ꯑꯦꯟ the project ꯑꯃ ꯄꯤꯔꯒꯗꯤ ꯃꯄꯥꯟꯗ ꯀꯩꯁꯨ ꯆꯠꯂꯣꯏꯕ꯫ ꯑꯗꯨꯝ ꯁ꯭ꯋꯥꯏꯗ ꯑꯗꯨꯝ ꯇ꯭ꯔꯦꯟ ꯇꯧꯗꯅ ꯑꯩꯈꯣꯏꯒꯤ ꯂꯝꯁꯤꯒꯤ ꯁ꯭ꯇꯦꯠ GDPꯗ ꯏꯟꯀ꯭ꯔꯤꯁ ꯇꯧꯗꯅ ꯑꯗꯨꯝ ꯌꯥꯎꯔꯛꯀꯗꯕ ꯉꯥꯛꯇꯅꯦꯕ꯫ ꯑꯗꯨꯅ ꯁ꯭ꯋꯥꯏꯋꯥꯏꯗ ꯑꯩꯈꯣꯏꯅ, ꯑꯩꯒꯤ ꯄꯔꯁꯣꯅꯦꯜ ꯑꯣꯄꯤꯅꯤꯌꯟꯗ ꯑꯩꯅ ꯑꯥꯏꯗꯦꯟꯇꯤꯐꯥꯏ ꯇꯧꯅꯤꯡꯉꯤꯁꯤ ꯀꯔꯤꯅꯣ ꯍꯥꯏ ꯀꯥꯟꯁꯤꯗ, ꯃꯅꯤꯄꯨꯔꯗ ꯑꯩꯈꯣꯏꯒꯤ ꯄꯩꯁꯥ ꯌꯥꯝ ꯂꯩꯇꯕ ꯌꯨꯅꯤꯠ ꯉꯥꯛ ꯑꯣꯏꯕꯅꯤꯅ, ꯄꯩꯁꯥ ꯏꯆꯪ ꯆꯪꯗꯅ ꯍꯧꯕ ꯌꯥꯗꯣꯏꯁꯦ ꯃꯅꯤꯄꯨꯔꯗ BPO ꯁꯦꯛꯇꯔꯁꯤꯃ ꯌꯥꯝ ꯐꯖꯅ ꯀꯥꯟꯅꯒꯅꯤ ꯈꯜꯂꯦꯕ꯫ ꯉꯁꯥꯏꯁꯨ ꯍꯥꯏꯖꯈꯤꯕꯗꯣ, BPO ꯇꯧꯕꯗ ꯑꯩꯈꯣꯏꯒꯤ ꯂꯩꯔꯤꯕ ꯁ꯭ꯄꯦꯁꯦꯜꯂꯤ ꯅꯨꯄꯤ ꯃꯆꯥꯁꯤꯡꯁꯤꯒꯤ ꯋꯦ ꯑꯣꯐ ꯑꯦꯗ꯭ꯔꯦꯁꯤꯡ, ꯑꯗꯒꯤ ꯋꯦ ꯑꯣꯐ ꯃꯣꯏꯒꯤ ꯁ꯭ꯄꯤꯀꯤꯡ ꯏꯪꯂꯤꯁ ꯌꯥꯝꯅ ꯀꯥꯟꯅꯩꯌꯦꯕ꯫ ꯑꯗꯨꯒ ꯁꯤꯒꯤ ꯂꯣꯏꯅꯅ ꯀꯥꯟꯅꯗꯣꯏꯁꯦ ꯑꯩꯈꯣꯏ ꯃꯦꯗꯤꯀꯦꯜ ꯇ꯭ꯔꯥꯟꯁꯀ꯭ꯔꯤꯞꯁꯟꯁꯨ ꯑꯗꯨꯝ ꯀꯥꯟꯅꯕ ꯌꯥꯏ꯫ ꯕꯠ ꯑꯣꯜꯗꯣ ꯃꯦꯗꯤꯀꯦꯜ ꯇ꯭ꯔꯥꯟꯁꯀ꯭ꯔꯤꯞꯁꯟꯁꯤ ꯈꯤꯇꯪꯗꯤ ꯍꯟꯊꯔꯦ ꯌꯥꯏ, ꯕꯠ ꯖꯣꯒ꯭ꯔꯥꯐꯤꯀꯦꯜꯒꯤ, ꯒ꯭ꯂꯣꯕꯦꯜ ꯖꯣꯒ꯭ꯔꯥꯐꯤꯀꯦꯜ ꯗꯦꯃꯣꯒ꯭ꯔꯥꯐꯤ ꯌꯦꯡꯉꯒꯗꯤ US ꯂꯣꯝꯗ, ꯋꯦꯁꯇꯔꯟ ꯁꯥꯏꯠꯇ ꯇꯨꯝꯃꯤꯉꯩꯗ ꯑꯩꯈꯣꯏꯅ ꯁꯣꯝꯗ ꯊꯕꯛ ꯁꯨꯍꯧꯗꯣꯏꯅꯦꯕ, ꯃꯣꯏꯒꯤ ꯊꯕꯛ ꯇꯧꯕꯤꯍꯧꯗꯣꯏꯅꯦꯕ꯫ ꯕꯠ ꯃꯣꯏꯁꯨ ꯀꯔꯤ ꯚꯥꯞꯇꯒꯤꯅꯣ, ꯆꯦꯟꯖꯦꯁ ꯈꯔꯗꯤ ꯂꯩ꯫ ꯂꯥꯏꯛ MTꯁꯤꯡ ꯌꯦꯡꯕ ꯀꯥꯟꯗ 8%ꯒꯨꯝꯕ ꯒ꯭ꯂꯣꯕꯦꯜ ꯃꯥꯔꯀꯦꯠ ꯗꯤꯀ꯭ꯂꯥꯏꯟ ꯇꯧꯕ ꯍꯧꯔꯦꯕ, ꯋꯦꯁꯁꯤꯡꯁꯤ ꯃꯁꯥ ꯃꯁꯥꯅ ꯇꯧꯕ ꯍꯧꯔꯦꯕ꯫ ꯃꯦꯕꯤ ꯗꯦꯕꯂꯞꯃꯦꯟ ꯑꯣꯐ ꯏꯀ꯭ꯋꯤꯞꯃꯦꯟꯁ ꯂꯩ, ꯍꯧꯖꯤꯛꯇꯤ ꯋꯥ ꯉꯥꯡꯅ ꯉꯥꯡꯅ ꯑꯗꯨꯝ ꯑꯣꯇꯣ ꯏꯕ ꯍꯧꯔꯛꯑꯕꯅꯤꯅ, ꯉꯁꯥꯏꯒꯤ ꯗꯣꯛꯇꯔꯁꯤꯡꯁꯤꯅ ꯚꯣꯏꯁꯇꯪ ꯔꯦꯀꯣꯔꯗꯤꯡ ꯇꯧꯔꯒ ꯊꯥꯔꯝꯃꯒ ꯁꯥꯏꯠꯇ ꯑꯩꯈꯣꯏꯅ ꯇ꯭ꯔꯥꯟꯁꯀ꯭ꯔꯥꯏꯕ ꯇꯧꯕꯤꯕꯗꯨ ꯑꯃ ꯍꯟꯊꯔꯦ꯫ But still then it's a big opportunity for us. ꯑꯩꯈꯣꯏꯒꯨꯝꯕꯒꯤꯗꯤ ꯌꯥꯝ ꯀꯥꯟꯅꯔꯤꯕꯀꯣ꯫ ꯁꯝ ꯑꯦꯔꯤꯌꯥ ꯈꯛꯇꯪ ꯑꯝꯇꯪ, ꯁ꯭ꯄꯦꯁꯤꯐꯤꯛ ꯑꯣꯏꯕ ꯑꯦꯔꯤꯌꯥ, ITꯒꯤ ꯂꯝꯗ꯫ ꯑꯗꯣ ꯑꯩ ꯂꯥꯛꯆꯒꯦ꯫ ꯁꯤꯒꯤ ꯂꯥꯛꯄꯗ ꯍꯧꯖꯤꯛꯀꯤ BPOꯗꯨꯃ ꯑꯗꯨꯝ ꯀꯥꯟꯅꯔꯅꯤ꯫ ꯑꯩꯈꯣꯏꯒꯤ ꯀꯣꯜ ꯁꯦꯟꯇꯔꯁ ꯀꯔꯤ ꯀꯔꯥ ꯃꯌꯥꯝꯁꯤꯃ ꯌꯥꯝ ꯄꯣꯇꯦꯟꯁꯤꯌꯦꯜ ꯂꯩ ꯃꯅꯤꯄꯨꯔꯗꯀꯣ꯫ ꯑꯅꯗꯔ ꯊꯤꯡ ꯏꯁ ꯑꯩꯈꯣꯏꯒꯤ ITꯒꯤ ꯑꯦꯗꯚꯥꯟꯁ ꯇꯦꯛꯅꯣꯂꯣꯖꯤ ꯉꯁꯥꯏ ꯄꯟꯈꯤꯕ IoTꯁꯦ, ꯑꯩꯈꯣꯏꯒꯤ ꯏꯟꯇꯔꯅꯦꯠ ꯑꯣꯐ ꯊꯤꯡꯁꯁꯦ ꯑꯩꯈꯣꯏ ꯀꯗꯥꯏ ꯁꯤꯖꯤꯟꯅꯒꯦ ꯍꯥꯏ ꯀꯥꯟꯁꯤꯗ, ꯃꯅꯤꯄꯨꯔꯗ, ꯃꯅꯤꯄꯨꯔꯁꯤ ꯑꯩꯈꯣꯏꯅ ꯌꯦꯡꯀꯥꯟꯗ ꯕꯦꯁꯤꯀꯦꯂꯤ ꯃꯅꯤꯄꯨꯔꯒꯤ ꯏꯀꯣꯅꯣꯃꯤꯁꯤ ꯈ꯭ꯋꯥꯏꯗꯒꯤ ꯆꯥꯎꯔꯝꯃꯤꯁꯤ ꯑꯦꯒ꯭ꯔꯤꯀꯜꯆꯔ ꯑꯦꯟ ꯑꯦꯂꯥꯏꯠ ꯁꯦꯛꯇꯔꯅꯦꯕ꯫ ꯕꯠ ꯌꯤꯜ ꯄ꯭ꯔꯗꯛꯁꯟꯁꯤ ꯑꯩꯈꯣꯏ ꯃꯅꯤꯄꯨꯔꯁꯤ ꯋꯥꯡꯕꯗꯤ ꯅꯠꯇꯦ, because lake of technologies. ꯍꯧꯖꯤꯛ ꯑꯇꯣꯞꯄ ꯒ꯭ꯂꯣꯕꯦꯜꯗ ꯌꯦꯡꯁꯤ, ꯑꯩꯈꯣꯏ IoT application in agriculture is too much focusꯅꯦꯕ꯫ Because farmer ꯑꯃꯅ ꯃꯥꯒꯤ ꯂꯩꯔꯤꯕ ꯑꯗꯒꯤ ꯄꯥꯝꯕꯤ ꯑꯃ ꯊꯥꯕꯗ ꯀ꯭ꯔꯣꯞ ꯌꯤꯜ ꯇꯧꯗ꯭ꯔꯤꯉꯩ ꯆꯪꯒꯗꯕ ꯄꯦꯔꯥꯃꯤꯇꯔꯁꯤꯡꯁꯦ ꯂꯣꯏ ꯈꯪꯕ ꯅꯠꯇꯦꯕ꯫ But once the application of IoTꯁꯦ ꯍꯦꯛ ꯆꯪꯈ꯭ꯔꯕꯀꯣ, ꯍꯥꯏꯗꯤ ꯀꯩꯅꯣꯒꯤ ꯏꯁꯤꯡ ꯀꯌꯥꯝ ꯋꯥꯠꯂꯛꯏ ꯁꯦꯟꯁꯔ ꯑꯃ ꯌꯦꯡꯉꯀꯥꯟꯗ, ꯑꯗꯒꯤ ꯃꯉꯣꯟꯗ ꯇꯥꯔꯤꯕ ꯇꯤꯟꯁꯤꯅ ꯀꯔꯤꯅꯣ, ꯍꯤꯗꯥꯛ ꯀꯌꯥꯝ ꯗꯔꯀꯥꯔ ꯂꯩꯅꯤ, ꯑꯦꯕ꯭ꯔꯤꯊꯤꯡ ꯀꯥꯜꯀꯨꯂꯦꯠ ꯇꯧꯔꯒꯗꯤ ꯑꯩꯈꯣꯏꯒꯤ ꯐꯥꯔꯃꯔꯁꯤꯡꯗꯁꯨ ꯏꯖ ꯑꯣꯏꯔꯛꯀꯅꯤ꯫ ꯑꯗꯨꯒ IT ꯑꯦꯄ꯭ꯂꯤꯀꯦꯁꯟꯒꯤ ꯇꯧꯔꯤꯕ ꯃꯌꯥꯝꯁꯤꯁꯨ ꯑꯩꯈꯣꯏ ꯁꯤꯅꯔꯖꯤ ꯑꯃ ꯂꯩꯔꯀꯥꯟꯗ ꯀꯝꯄ꯭ꯂꯤꯠꯂꯤ ꯆꯥꯎꯈꯠꯂꯛꯀꯅꯦꯕ꯫ ꯁꯣ my point ꯏꯁ, ꯃꯅꯤꯄꯨꯔꯗ IT first strike ꯇꯧꯒꯦ ꯍꯥꯏꯔꯒꯗꯤ BPO, KPO and IoT in agriculture and allied sectorꯁꯦ ꯑꯩ ꯌꯥꯝ ꯀꯟꯅ ꯍꯦꯟꯅ ꯐꯣꯀꯁ ꯇꯧꯍꯟꯅꯤꯡꯉꯤ꯫ ꯑꯗꯨꯒ ꯃꯔꯛꯁꯤꯗ ꯃꯣꯗꯔꯦꯇꯔꯒꯤ ꯑꯌꯥꯕ ꯆꯥꯟꯁ ꯂꯧꯔꯒꯗꯤ ꯑꯩ ꯃꯤꯅꯤꯠ ꯑꯃꯈꯛꯇꯪ ꯑꯦꯛꯁꯇꯦꯟ ꯇꯧꯍꯧꯒꯦ꯫ ꯏꯟꯗꯤꯌꯥꯁꯤ is famous for the software exportꯅꯦꯕ, ꯌꯥꯝ ꯐꯦꯃꯁ ꯑꯣꯏꯌꯦꯕ꯫ ꯑꯩ ꯏꯁꯥꯃꯛꯁꯨ ꯆꯍꯤ ꯈꯔꯒꯤ ꯃꯃꯥꯡꯗ ꯑꯩꯈꯣꯏꯒꯤ ꯃꯟꯗꯂꯦ ꯔꯤꯖꯟꯒꯤ ꯆꯦꯝꯕꯔ ꯑꯣꯐ ꯀꯃꯔꯁꯅ ꯁꯤꯟꯗꯅ ꯕꯤꯖꯤꯅꯦꯁ ꯃꯦꯆ ꯃꯦꯀꯤꯡ ꯑꯃ ꯌꯥꯎꯔꯨꯏ꯫ Then we move to ꯌꯥꯡꯒꯣꯟꯗ ꯑꯃꯨꯛ ꯆꯠꯂꯦ, ꯕꯤꯖꯤꯅꯦꯁ ꯃꯦꯆ ꯃꯦꯀꯤꯡ ꯇꯧꯀꯥꯟꯗ ꯃꯣꯏꯅ ꯐꯤꯜ ꯇꯧꯔꯝꯃꯤꯁꯦ ꯀꯔꯤꯅꯣ ꯍꯥꯏ ꯀꯥꯟꯁꯤꯗ, ꯕꯥꯏ ꯏꯟꯗꯤꯌꯟꯁ ꯍꯥꯏꯔ ꯀꯥꯟꯁꯤꯗ, ꯑꯩꯒꯤꯁꯦ ꯑꯇꯣꯞꯄ, ꯑꯗꯔꯋꯥꯏꯁ ꯅꯣ ꯑꯣꯐꯦꯟꯁ, ꯏꯟꯗꯤꯌꯟ ꯁꯣꯐꯠꯋꯦꯌꯔꯁ ꯍꯥꯏ ꯀꯥꯟꯗ ꯎꯗꯣꯏꯁꯦ ꯕꯦꯁ ꯏꯟ ꯍꯥꯏꯗ꯭ꯔꯕꯥꯗ, ꯑꯗꯒꯤ ꯕꯦꯁ ꯏꯟ ꯄꯨꯅꯦ, ꯗꯦꯜꯂꯤ, ꯕꯦꯡꯒꯂꯣꯔ, ꯁꯤꯒꯤ ꯇꯧꯕ ꯐꯔꯝꯁꯤꯡꯁꯦ, they have a very good confidence. But IT firm, there are, you know, working in the Northeast region, especially Manipur ꯇꯧꯕ ꯀꯥꯟꯁꯤꯗ, in spite of our potentials and expertise, ꯑꯩꯈꯣꯏꯗ ꯇ꯭ꯔꯁ ꯂꯦꯚꯦꯜ ꯈꯔ ꯋꯥꯠꯂꯦꯕ꯫ ꯍꯥꯏꯗꯤ ꯏꯟꯗꯤꯌꯟ ꯁꯣꯐꯠꯋꯦꯌꯔ ꯍꯥꯏꯔꯒꯗꯤ ꯏꯟꯗꯤꯌꯟꯁ ꯑꯇꯣꯞꯄꯗ ꯑꯣꯏꯅ ꯎꯔꯕꯅꯤꯅ꯫ ꯑꯗꯣ ꯃꯇꯥꯡꯁꯤꯗ ꯑꯩꯅ ꯁꯔꯀꯥꯔꯒꯤꯁꯨ ꯄꯨꯛꯅꯤꯡ ꯆꯤꯡꯁꯤꯟꯖꯔꯤꯁꯦ, ꯑꯩꯈꯣꯏ IT ꯐ꯭ꯔꯦꯇꯔꯅꯤꯇꯤ ꯃꯌꯥꯝꯁꯨ ꯑꯗꯨꯝ ꯋꯥꯔꯤ ꯁꯥꯟꯅꯩ꯫ Give us a chance to show our expertise. ꯑꯗꯨꯅ ꯑꯩꯈꯣꯏ ꯁꯉꯥꯏ ꯐꯦꯁꯇꯤꯚꯦꯜꯁꯨ ꯂꯥꯛꯀꯗꯧꯔꯦ, ꯑꯩꯅ ꯈꯟꯕꯗ ꯀꯣꯟꯁꯨꯂꯦꯠ ꯖꯦꯅꯔꯦꯜ ꯈꯔꯁꯨ ꯑꯗꯨꯝ ꯂꯥꯛꯀꯅꯤ ꯈꯜꯂꯤ꯫ ꯑꯗꯨꯅ ꯁꯔꯀꯥꯔꯗ ꯍꯥꯏꯍꯟꯅꯤꯡꯉꯤꯁꯦ, ꯃꯣꯏꯒꯤ ꯀꯟꯇ꯭ꯔꯤꯁꯤꯡꯁꯤꯗ, ꯁꯤ ꯐꯣꯔ ꯑꯦꯛꯖꯥꯝꯄꯜ, ꯃ꯭ꯌꯥꯟꯃꯥꯔ ꯍꯥꯏꯔꯣ, ꯀꯦꯝꯕꯣꯗꯤꯌꯥ ꯍꯥꯏꯔꯣ, ꯚꯤꯌꯦꯠꯅꯥꯝ ꯍꯥꯏꯔꯣ, ITꯒꯤ ꯁ꯭ꯇꯦꯇꯁ ꯌꯦꯡꯅꯔꯒꯗꯤ ꯑꯩꯈꯣꯏꯅ ꯍꯦꯟꯅ ꯌꯥꯝ ꯋꯥꯡꯉꯦꯕ꯫ ꯑꯦꯁ ꯑꯦꯟ ꯏꯟꯗꯤꯌꯟꯁ ꯌꯥꯝ ꯍꯦꯟꯅ ꯋꯥꯡꯉꯦꯕ꯫ ꯑꯗꯨꯅ ꯃꯣꯏꯗ, ꯃꯣꯏꯒꯤ ꯒꯣꯔꯃꯦꯟꯒꯤ ꯑꯣꯏꯕ ꯑꯣꯔ ꯄ꯭ꯔꯥꯏꯚꯦꯠꯀꯤ ꯑꯣꯏꯕ ꯄꯣꯠ ꯈꯔ ꯄꯩꯁꯥ ꯌꯥꯎꯗꯕꯤꯗ, we will develop them, we will maintain them, and we'll, ꯑꯩꯈꯣꯏꯅ ꯄꯥꯝꯃꯤꯁꯤ ꯃꯣꯏꯒꯤ ꯇ꯭ꯔꯁꯇꯣ ꯄꯥꯝꯕ ꯀꯥꯟꯗ ꯑꯩꯈꯣꯏ ꯕꯤꯖꯤꯅꯦꯁ ꯑꯦꯛꯁꯄꯥꯟꯁꯟ ꯄꯥꯝꯃꯦꯕ꯫ ꯑꯩꯈꯣꯏꯅ IT industry ꯇꯧꯔꯒ ꯃꯅꯤꯄꯨꯔꯗꯗꯪ ꯎꯪ ꯂꯩꯔꯒꯗꯤ, there will be no hope of IT in the next 10 years. ꯑꯩꯈꯣꯏ ꯋꯥꯔꯛꯀꯅꯦꯕ꯫ ꯑꯗꯨꯅ ꯁꯔꯀꯥꯔꯒꯤ ꯃꯇꯦꯡ ꯂꯧꯔꯒ ꯑꯩꯈꯣꯏꯒꯤ ꯒꯣꯔꯃꯦꯟꯁꯤꯡꯁꯤꯗ ꯑꯩꯈꯣꯏꯒꯤ ꯐꯔꯝꯅꯤ, ꯁꯤ ꯑꯝꯇ ꯇ꯭ꯔꯥꯏ ꯇꯧꯕꯤꯌꯨ, ꯍꯥꯏꯗꯤ ꯆꯍꯤ ꯑꯃꯗꯤ ꯐ꯭ꯔꯤ ꯇꯧꯍꯟꯒꯦ, ꯑꯃ ꯇꯧꯍꯟꯒꯦ ꯍꯥꯏꯔ ꯀꯥꯟꯗ ꯑꯩꯈꯣꯏꯒꯤ ꯇ꯭ꯔꯁ, ꯋꯥꯟꯁ ꯇ꯭ꯔꯁꯁꯤ ꯒꯦꯟ ꯇꯧꯈ꯭ꯔꯕ ꯑꯦꯀ꯭ꯔꯣꯁ ꯗ ꯕꯥꯎꯟꯗꯔꯤ, then ꯑꯩꯈꯣꯏꯒꯤ ITꯁꯤꯗ ꯋꯥꯔꯛ ꯇꯧꯔꯤꯕ ꯑꯩꯈꯣꯏꯒꯤ ꯇꯧꯃꯤꯟꯅꯔꯤꯕ ꯏꯆꯤꯟ ꯏꯅꯥꯎ ꯃꯌꯥꯝꯁꯤꯡꯁꯦ, we have ꯑꯩꯈꯣꯏꯒꯤ ꯁꯔꯇꯟ ꯑꯩꯈꯣꯏꯒꯤ ꯑꯣꯄꯣꯔꯆꯨꯅꯤꯇꯤ ꯍꯦꯟꯅ ꯆꯥꯎꯈꯠꯂꯛꯇꯅ ꯁ꯭ꯇꯦꯠꯀꯤ ꯑꯩꯈꯣꯏꯒꯤ GDPꯒꯤ ꯀꯟꯇ꯭ꯔꯤꯕ꯭ꯌꯨꯁꯟꯗꯁꯨ ꯍꯦꯟꯅ ꯆꯥꯎꯔꯛꯀꯅꯤꯅ ꯑꯩ ꯊꯥꯖꯩ꯫ Thank you. Thank you, thank you, Anil, ꯌꯥꯝ ꯅꯨꯡꯉꯥꯏꯖꯩ꯫ ꯍꯧꯖꯤꯛꯀꯤ ꯇꯥꯛꯄꯤꯔꯤꯕ ꯁꯝ ꯑꯦꯔꯤꯌꯥ ꯈꯔꯁꯨ ꯉꯁꯥꯏꯒꯤ ꯄꯟꯕꯤꯈ꯭ꯔꯦ꯫ ꯉꯁꯥꯏꯒꯤ ꯑꯦꯒ꯭ꯔꯤꯀꯜꯆꯔꯒꯤ ꯄꯟꯕ ꯀꯥꯟꯗ ꯃꯅꯤꯄꯨꯔꯒꯤ, ꯁꯨꯝ ꯑꯩꯅ ꯁꯨꯝ ꯗꯥꯇꯥꯅ ꯁꯄ꯭ꯂꯤꯃꯦꯟ ꯇꯧꯕ ꯑꯣꯏꯅ 54% ꯑꯣꯐ ꯑꯋꯥꯔ ꯄꯣꯄꯨꯂꯦꯁꯟ ꯍꯥꯏꯇꯥꯔꯦ, ꯁꯤ ꯑꯦꯒ꯭ꯔꯤꯀꯜꯆꯔꯦꯜ ꯋꯥꯔꯛꯐꯣꯔꯁꯇ ꯁꯤꯖꯤꯟꯅꯩꯌꯦꯅ ꯌꯥꯎꯋꯦ꯫ ꯑꯗꯨꯅ ꯍꯥꯏꯔꯤꯕ 54%ꯁꯤ ꯀꯔꯤꯒꯨꯝꯕ ꯇꯦꯛꯅꯣꯂꯣꯖꯤꯁꯤ ꯁꯤꯖꯤꯟꯅꯔꯒ, then machinery ꯁꯤꯖꯤꯟꯅꯔꯒ ꯑꯣꯞꯇꯤꯃꯥꯏꯖ ꯇꯧꯊꯣꯛꯑꯒꯗꯤ ꯃꯥꯒꯤ ꯄꯔꯁꯦꯟꯇꯦꯖ ꯈꯔ ꯍꯟꯊꯔꯅꯤ꯫ ꯍꯟꯊꯔꯤꯕ ꯃꯤꯁꯤꯡꯗꯨ we can, you know, skill ꯇꯧꯔꯒ, ꯇ꯭ꯔꯦꯟ ꯇꯧꯔꯒ we can utilize in some other sectors ꯍꯥꯏꯕꯒꯤ ꯋꯥꯔꯤꯅꯤ꯫ ꯑꯦꯟ ꯁꯦꯀꯦꯟꯂꯤ, ꯌꯥꯝꯅ ꯃꯔꯨꯑꯣꯏꯕ ꯄꯣꯏꯟꯠ ꯑꯃ ꯊꯝꯕꯤꯈꯤꯕꯗ, ꯉꯁꯥꯏꯒꯤ ꯃꯥꯔꯀꯦꯠꯇ, ꯉꯁꯥꯏꯒꯤ ꯃꯄꯥꯟꯒꯤ ꯃꯥꯔꯀꯦꯠꯇ ꯑꯩꯈꯣꯏꯒꯤ some sort of marketing effort ꯈꯔ, ꯃꯦꯕꯤ ꯕꯤꯖꯤꯅꯦꯁ ꯁꯣꯒꯨꯝꯕ ꯇꯧꯔꯀꯥꯟꯗ, ꯒꯚꯔꯟꯃꯦꯟꯠꯅ ꯏꯅꯤꯁꯤꯌꯦꯠ ꯇꯧꯔꯀꯥꯟꯗ, ꯍꯣꯏ, ꯊꯥꯏꯅꯕꯨꯗꯤ ꯑꯩꯅ ꯁꯨꯝ ꯈꯟꯖꯕꯗ, NE business submit ꯀꯥꯏꯅ ꯌꯥꯝ ꯇꯧꯔꯝꯃꯤ꯫ ꯑꯦꯟ ꯑꯦꯅꯤ ꯕꯤꯖꯤꯅꯦꯁ ꯁꯃꯤꯠꯁꯤ for the last couple of years ꯑꯩꯈꯣꯏ ꯇꯧꯈꯤꯗꯕ꯭ꯔꯥ ꯍꯥꯏꯅ ꯈꯜꯂꯦ꯫ ꯑꯗꯨꯅ ꯃꯗꯨꯗ ITꯒꯤ ꯑꯩꯈꯣꯏꯗ ꯂꯩꯖꯔꯤꯕ ꯇꯦꯂꯦꯟꯠ ꯄꯨꯜ ꯑꯣꯏꯔꯤꯕ, ꯁ꯭ꯀꯤꯜ ꯁꯦꯠ ꯑꯣꯏꯔꯤꯕ ꯃꯌꯥꯝꯁꯤ ꯃꯁꯤ ꯀꯟꯚꯤꯟꯁ ꯇꯧꯅꯕꯒꯤ ꯇꯥꯟꯖꯥ ꯑꯃ ꯋꯥꯠꯂꯤ ꯍꯥꯏꯕꯒꯤ ꯋꯥꯐꯝꯅꯤ ꯊꯝꯕꯤꯔꯤꯗꯨ꯫ ꯑꯦꯠ the ꯁꯦꯝ ꯇꯥꯏꯝ, ꯃꯁꯤꯒ ꯏꯔꯣꯏ ꯂꯣꯏꯅꯅ ꯀꯔꯤꯒꯨꯝꯕ ꯉꯁꯥꯏꯒꯤ ꯑꯩꯈꯣꯏꯅ ꯕꯤꯒ ꯄ꯭ꯔꯣꯖꯦꯛ ꯑꯃ ꯇꯧꯕ ꯀꯥꯟꯗ ꯉꯁꯥꯏꯒꯤ ꯑꯩꯈꯣꯏꯒꯤ ꯃꯄꯥꯟꯗꯗꯤ, when we talk about IT, ITꯒꯤ ꯂꯝꯗ ꯏ-ꯀꯃꯔꯁ ꯑꯣꯏꯕ ꯌꯥꯏ, ꯕꯦꯡꯒ꯭ꯂꯣꯔꯗ, ꯆꯦꯟꯅꯥꯏꯗ, ꯗꯤꯜꯂꯤꯗ, any of the Indian big citiesꯇ angel investors or equity funding or venture capitalistꯅꯆꯤꯡꯕ ꯃꯌꯥꯝ ꯌꯥꯎꯔꯤ꯫ ꯑꯗꯣ ꯑꯩꯈꯣꯏ ꯃꯅꯤꯄꯨꯔꯗꯗꯤ ꯃꯗꯨꯒꯨꯝꯕ ꯐꯟꯗꯤꯡꯁꯤ so far we are not fortunate ꯍꯥꯏꯇꯥꯔꯦ꯫ ꯑꯗꯨꯅ ꯐꯪ ꯇꯥꯔꯒꯗꯤ ꯃꯗꯨ ITꯒꯤ ꯂꯝꯗ ꯑꯣꯏꯗꯣꯏꯅꯤ꯫ ꯃꯗꯨꯃꯁꯨ ꯑꯩꯈꯣꯏꯒꯤ ꯃꯈꯥ ꯇꯥꯔꯛꯄꯗ ꯑꯩꯈꯣꯏꯒꯤ ꯗꯤꯁꯀꯣꯔꯁꯁꯤꯒꯤ ꯁꯝ ꯑꯞ ꯑꯣꯔ ꯅꯠꯇ꯭ꯔꯒ ꯔꯤꯀꯃꯦꯟꯗꯦꯁꯟꯗ ꯑꯩꯈꯣꯏ ꯃꯗꯨ ꯌꯥꯎꯍꯟꯖꯔꯒ ꯒꯚꯔꯟꯃꯦꯟꯠꯇ ꯀꯔꯤ ꯀꯃꯥꯏꯅ ꯇꯧꯁꯤꯒꯦ ꯍꯥꯏꯕꯗꯨ ꯑꯩꯈꯣꯏ ꯍꯦꯔꯣꯅ ꯇꯧꯔ ꯇꯥꯟꯅꯁꯤ꯫ ꯑꯗꯨꯃ ꯑꯩ ꯊꯝꯖꯒꯦ꯫ ꯃꯈꯥ ꯇꯥꯔꯛꯄꯗ ꯉꯁꯥꯏꯒꯤ ꯑꯩꯈꯣꯏꯒꯤ BECꯒꯤ ꯄ꯭ꯔꯁꯤꯗꯦꯟꯠ ꯑꯩꯈꯣꯏ ꯃꯔꯨꯞ ꯕꯤꯀ꯭ꯔꯝ, ꯇꯨꯔꯤꯖꯝꯒꯤ ꯁꯨꯝ ꯑꯩꯈꯣꯏ ꯇꯨꯔꯤꯖꯝꯒꯤ ꯑꯣꯄꯣꯔꯆꯨꯅꯤꯇꯤꯁꯕꯨꯗꯤ ꯌꯥꯝ ꯂꯩꯈ꯭ꯔꯦ꯫ ꯃꯁꯤꯗ ꯁꯣꯝꯅ ꯁꯤꯌꯔ ꯇꯧꯕꯤꯅꯤꯡꯕ, ꯍꯥꯏꯗꯤ ꯄꯣꯏꯟꯠꯁ ꯈꯔ ꯑꯗꯨꯝ ꯁꯤꯌꯔ ꯇꯧꯕꯤꯕ, ꯑꯗꯨꯒ ꯑꯦꯠ the ꯁꯦꯝ ꯇꯥꯏꯝ ꯉꯁꯥꯏꯒꯤ ꯁꯤ ꯏꯁꯝ ꯁꯝꯅ ꯍꯥꯏꯔꯀꯥꯟꯗ ꯃꯅꯤꯄꯨꯔꯁꯤ ꯑꯩꯅ ꯁꯨꯝ ꯕꯦꯛꯒ꯭ꯔꯥꯎꯟꯗ ꯊꯝꯗꯣꯏꯁꯤ, ꯃꯅꯤꯄꯨꯔꯁꯤ one of the most well equipped state in terms of infrastructures, next to ꯑꯩ ꯑꯁꯥꯝ ꯍꯥꯏꯅ ꯂꯧꯖꯒꯦ꯫ We have the second largest airport ꯀꯣ, then we have the city convention centres, which is very perfect place ꯍꯥꯏꯇꯥꯔꯦ꯫ ꯑꯩꯈꯣꯏꯅ ꯃꯤꯇꯤꯡ, ꯃꯥꯏꯁ ꯍꯥꯏꯅ ꯃꯤꯇꯤꯡ, ꯏꯟꯁꯦꯟꯇꯤꯚ, ꯀꯟꯚꯦꯟꯁꯟ, ꯑꯦꯛꯖꯤꯕꯤꯁꯟꯒ ꯇꯧꯕꯒꯤ ꯌꯥꯝꯅ ꯈꯨꯗꯣꯡꯆꯥꯕ ꯖꯒꯥ ꯑꯃ ꯑꯣꯏꯔꯤꯕ, ꯍꯥꯏꯗꯤ because of the convention centres, because of the coming up of ꯉꯁꯥꯏꯒꯤ ꯑꯩꯈꯣꯏꯅ ꯉꯁꯥꯏꯒꯤ ꯍꯣꯁꯄꯤꯇꯥꯂꯤꯇꯤ ꯏꯟꯗꯁꯇ꯭ꯔꯤꯁ ꯑꯩꯈꯣꯏ ꯇꯥꯃꯣ ꯇꯝꯕꯤ ꯃꯥꯡꯗ ꯅꯤꯡꯁꯤꯡꯕꯤꯔꯤ, 2009ꯗꯒꯤ ꯁꯤ ꯆꯦꯟꯖ ꯑꯃ in terms of quality rooms and hospitalityꯁꯤ ꯃꯗꯨꯗꯒꯤ 2009ꯗꯒꯤ ꯀ꯭ꯂꯥꯁꯤꯛ ꯂꯥꯛꯄꯗꯒꯤ ꯑꯩꯈꯣꯏ ꯍꯣꯡꯉꯛꯄꯅꯦꯅ ꯑꯩ ꯑꯗꯨꯝ ꯊꯝꯖꯒꯦ꯫ ꯑꯗꯨꯒꯤ ꯃꯃꯥꯡꯗꯗꯤ we have lot of hotel, but ꯃꯌꯥꯝꯅ ꯄꯦꯟꯅꯗꯕ ꯑꯋꯥꯠꯄ ꯑꯩꯈꯣꯏꯒꯤ ꯒꯦꯁ ꯂꯥꯛꯄꯗ ꯈꯣꯠꯄꯗ ꯑꯩꯈꯣꯏ ꯑꯗꯨꯝ ꯊꯦꯡꯅꯖꯩ꯫ But now I think we have sufficient inventory ꯍꯥꯏꯇꯥꯔꯦ, ꯔꯨꯝ ꯏꯟꯚꯦꯟꯇꯔꯤꯁ ꯃꯌꯥꯝꯁꯨ ꯂꯩꯔꯦ꯫ ꯑꯗꯨꯅ ꯃꯁꯤꯗ ꯃꯈꯥ ꯇꯥꯕ ꯑꯇꯣꯞꯄ ꯀꯔꯤ ꯀꯔꯤ ꯇꯧꯔꯒ, ꯀꯔꯤ ꯀꯔꯤ ꯑꯣꯄꯣꯔꯆꯨꯅꯤꯇꯤꯁ ꯁꯤ ꯍꯥꯔꯅꯦꯁ ꯇꯧꯔꯒ ꯁꯤꯒꯤ ꯏꯟꯗꯁꯇ꯭ꯔꯤꯁꯤ ꯍꯦꯟꯅ ꯆꯥꯎꯈꯠꯄ ꯌꯥꯒꯅꯤ, ꯑꯣꯔ ꯑꯦꯅꯤ ꯑꯗꯔ ꯗꯥꯏꯚꯔꯁ ꯑꯩꯈꯣꯏꯒꯤ BECꯒꯤ ꯑꯣꯏꯕ ꯀꯩꯅꯣ, ꯑꯩꯈꯣꯏꯒꯤ ꯑꯦꯛꯁꯄꯤꯔꯤꯌꯦꯟꯁ ꯃꯌꯥꯝꯗꯨꯒꯤ ꯑꯝꯇꯪ ꯁꯤꯌꯔ ꯇꯧꯕꯤꯅꯕ ꯑꯩ ꯕꯤꯀ꯭ꯔꯝꯗ ꯊꯝꯖꯒꯦ꯫ Thank you. Thank you, ꯀꯥꯅꯟ꯫ ꯑꯩꯈꯣꯏ ꯋꯥꯟꯁ ꯇꯨꯔꯤꯖꯝꯁꯤ ꯕꯨꯝ ꯇꯧꯔꯒꯗꯤ ꯑꯣꯄꯣꯔꯆꯨꯅꯤꯇꯤꯁꯦ ꯑꯟꯂꯤꯃꯤꯇꯦꯗꯅꯤ꯫ ꯑꯣꯄꯣꯔꯆꯨꯅꯤꯇꯤꯁ ꯌꯥꯝ ꯂꯩꯈ꯭ꯔꯦ ꯁꯤꯗ꯫ ꯑꯗꯨꯅ ꯑꯍꯥꯟꯕꯗ ꯑꯦꯁ ꯐꯥꯔ ꯍꯣꯇꯦꯜꯁꯀꯤ ꯑꯣꯏꯅꯗꯤ ꯍꯧꯖꯤꯛ ꯍꯧꯖꯤꯛ ꯀꯃꯤꯡ ꯗꯦꯖꯁꯤꯗꯤ ꯈꯔ ꯌꯥꯈꯤꯅꯤ꯫ ꯇꯧꯕꯇꯕꯨ ꯌꯥꯝ ꯂꯨꯕꯗꯤ, we need a good eateries. ꯑꯩꯈꯣꯏꯅ ꯆꯥꯕ ꯊꯛꯐꯝ, ꯑꯩꯈꯣꯏꯒꯤ ꯃꯦꯟ ꯄꯣꯏꯟꯠ ꯖꯪꯁꯟ ꯑꯣꯏꯕ ꯃꯐꯝ, ꯁ꯭ꯃꯣꯜ ꯇꯥꯎꯟꯁꯇ ꯑꯩꯈꯣꯏꯅ ꯃꯄꯥꯟꯗꯒꯤ ꯒꯦꯁ ꯂꯥꯛꯄ ꯃꯇꯝꯗ ꯃꯣꯏ ꯆꯥꯕ ꯄꯨꯁꯟꯒꯗꯕ ꯃꯐꯝꯁꯦ ꯏꯂꯩ ꯂꯩꯇꯕ꯫ ꯁꯝꯅ ꯍꯥꯏꯔꯕꯗ, ꯃꯣꯏꯔꯥꯡ ꯂꯝꯈꯥꯏ ꯍꯥꯏꯔꯣ, ꯃꯣꯏꯔꯥꯡ ꯇꯥꯎꯟꯗꯁꯨ ꯑꯣꯏꯔꯣ, ꯊꯧꯕꯥꯜꯃꯛꯇ ꯑꯣꯏꯔꯣ, ꯑꯩꯈꯣꯏꯅ ꯃꯄꯥꯟꯗꯒꯤ ꯑꯩꯈꯣꯏ ꯇꯨꯔꯤꯁ ꯒꯦꯁ ꯂꯥꯛꯄ, ꯇꯨꯔꯤꯁ ꯑꯣꯏꯔꯣ, ꯑꯩꯈꯣꯏꯒꯤ ꯒꯦꯁ ꯂꯥꯛꯄ ꯑꯣꯏꯔꯣ, ꯆꯥꯐꯝ ꯊꯛꯐꯝꯁꯦ ꯗꯤꯁꯦꯟ ꯑꯣꯏꯕ ꯑꯁꯤꯃ ꯂꯩꯇꯦ꯫ ꯑꯗꯨꯅ ꯁꯤ ꯏꯟꯐ꯭ꯔꯥꯁ꯭ꯇ꯭ꯔꯛꯆꯔꯁꯤ ꯌꯥꯝ ꯊꯨꯅ ꯗꯤꯕꯂꯞ ꯇꯧꯕꯗ ꯀꯥꯟꯅꯒꯗꯕ ꯃꯥꯜꯂꯦ꯫ ꯑꯗꯨꯒ ꯗꯤꯁꯦꯟ ꯍꯥꯏꯗꯤ ꯄ꯭ꯔꯣꯄꯔꯂꯤ ꯐꯔꯅꯤꯁ, ꯑꯗꯒꯤ, ꯃꯤꯟ, ꯑꯣꯜ ꯁꯔꯚꯤꯁꯦꯁ ꯀꯔꯤ ꯀꯔꯥ ꯂꯦꯚꯦꯜ ꯑꯃꯗꯗꯤ ꯑꯗꯨꯝ ꯊꯥꯛ ꯑꯃꯗ ꯄꯨꯈꯠꯂꯒ, ꯑꯗꯨ ꯑꯣꯏꯔꯗꯤ ꯁꯤ ꯁꯦꯛꯇꯔꯁꯦ, it'll create lots of opportunity for youngsters, especially local populaceꯀꯤ ꯑꯣꯏꯅ ꯁꯤꯃ ꯐꯖꯅ ꯂꯩ꯫ ꯑꯗꯨꯒ ꯍꯦꯟꯗꯤꯀ꯭ꯔꯥꯐ ꯑꯣꯏꯔꯣ, ꯍꯦꯟꯂꯨꯝ ꯑꯣꯏꯔꯣ, ꯑꯩꯈꯣꯏꯒꯤ ꯁꯤꯗ ꯍꯧꯖꯤꯛ ꯀꯃꯥꯏꯅ ꯇꯧꯒꯦꯗ, ꯄ꯭ꯔꯗꯛ ꯈꯔꯗꯤ ꯂꯩꯔꯦ, we can find some products, but ꯑꯩꯈꯣꯏꯅ ꯑꯦꯃꯥꯎꯟ ꯈꯔ ꯑꯃ ꯚꯣꯂꯨꯝꯗ ꯂꯧꯒꯦ ꯍꯥꯏ ꯀꯥꯟꯗ, ꯑꯩꯈꯣꯏ ꯁꯝꯅ ꯕꯥꯁꯀꯦꯠ ꯑꯃ, ꯆꯞ ꯃꯥꯟꯅꯕ ꯕꯥꯁꯀꯦꯠ, ꯑꯩꯈꯣꯏ ꯀꯦꯔꯤ ꯇꯧꯕ ꯕꯥꯁꯀꯦꯠ ꯑꯃ, ꯀꯧꯅꯥꯅ ꯁꯥꯕꯗꯣ ꯂꯧꯒꯦ ꯇꯧꯕ ꯃꯇꯝꯗ, ꯄꯤꯁ 20 ꯍꯦꯛ ꯌꯧꯕ ꯃꯇꯝꯗ ꯀꯟꯁꯤꯁꯇꯦꯟ ꯑꯣꯏꯕ ꯄ꯭ꯔꯗꯛ ꯑꯃꯠꯇ ꯐꯪꯉꯔꯣꯏ꯫ ꯑꯆꯧꯕ, ꯃꯆꯥ, ꯑꯗꯒꯤ ꯐꯖꯗꯕ ꯃꯌꯥꯝ ꯐꯪꯒꯅꯤ꯫ ꯑꯗꯩ ꯑꯁꯤ ꯁꯨꯝꯕꯁꯤ ꯀꯟꯁꯤꯁꯇꯦꯟ ꯑꯣꯏꯍꯟꯅꯤꯡꯉꯤ, ꯁꯨꯝꯕꯗ ꯕꯤꯒ ꯄ꯭ꯂꯦꯌꯔ ꯆꯪꯍꯟꯅꯤꯡꯉꯤ, so that we can export also. ꯑꯩꯈꯣꯏ ꯂꯣꯀꯦꯜ ꯀꯟꯖꯝꯁꯟ ꯐꯥꯎꯗ ꯁꯤ ꯌꯥꯝ ꯋꯥꯏ꯫ ꯂꯦꯡꯒꯥꯟ ꯐꯤꯗ ꯑꯣꯏꯔꯣ, ꯑꯦꯅꯤ ꯄ꯭ꯔꯗꯛ ꯃꯥꯁ ꯀꯟꯖꯝꯁꯟ ꯍꯦꯛ ꯇꯧꯒꯦ ꯃꯇꯝꯗ ꯍꯦꯛꯇ ꯐꯪꯗꯕ꯫ ꯑꯦꯅꯤ, ꯍꯧꯖꯤꯛ ꯍꯣꯔꯇꯤꯀꯜꯆꯔꯗ ꯇꯥꯃꯣ ꯔꯤꯁꯤꯀꯨꯃꯥꯔ ꯍꯥꯏꯈꯤꯕꯅꯤ꯫ ꯑꯗꯨ ꯍꯥꯏꯕ ꯋꯥꯅꯤ, ꯑꯦꯛꯁꯄꯣꯔꯠ ꯍꯥꯏꯕ ꯋꯥꯅꯤ, ꯑꯩꯈꯣꯏꯅ ꯚꯣꯂꯨꯝꯗ ꯂꯧꯒꯦ ꯃꯇꯝꯗꯗꯤ ꯍꯦꯛꯇ ꯄꯣꯠꯁꯦ ꯍꯦꯛꯇ ꯐꯪꯗꯕ, ꯍꯦꯛꯇ ꯂꯩꯇꯦ꯫ ꯇꯟꯁꯇ ꯍꯥꯏꯔꯀꯥꯟꯗꯗꯤ we are not able to export anything. ꯑꯩꯈꯣꯏ ꯖꯁ ꯀ꯭ꯔꯤꯃꯤ ꯑꯣꯏꯅ ꯁꯨꯝ ꯋꯥꯔꯤ ꯑꯣꯏꯅ ꯆꯠꯈꯤꯕ, ꯄ꯭ꯔꯖꯦꯟ ꯇꯧꯕꯒꯤꯗꯤ ꯌꯥꯕ, ꯑꯗꯨꯒ ꯑꯦꯁ ꯑ ꯕꯤꯖꯤꯅꯦꯁ ꯑꯣꯏꯅ, ꯑꯦꯁ ꯑ ꯏꯟꯇꯔꯄ꯭ꯔꯦꯅꯣꯔ ꯑꯣꯏꯅ ꯇꯧꯕꯒꯤꯗꯤ ꯑꯩꯈꯣꯏ ꯏꯌꯥ ꯌꯥꯗꯕ ꯑꯣꯏꯔꯗꯤ ꯃꯅꯤꯄꯨꯔꯁꯦ ꯍꯧꯖꯤꯛ꯫ ꯑꯗꯨꯅ we need to look into it. ꯑꯗꯨꯒꯤ ꯐꯥꯔꯃꯤꯡ ꯉꯁꯥꯏ ꯍꯥꯏꯈꯤꯕꯗꯣ, ꯐꯥꯔꯃꯤꯡ ꯇꯧꯕ ꯃꯇꯝꯗ ꯑꯩꯈꯣꯏ ꯈ꯭ꯋꯥꯏ ꯃꯔꯨ ꯑꯣꯏꯔꯤꯁꯦ, ꯑꯩꯈꯣꯏ we have only some few square kilometre of land, valley land ꯈꯛꯇꯅꯤ꯫ ꯆꯤꯡꯗꯗꯤ ꯑꯩꯈꯣꯏꯅ ꯑꯦꯛꯁꯄꯥꯟ ꯇꯧꯕ ꯌꯥꯗꯦ꯫ ꯑꯗꯨꯅ if you want to expand, we need land for agriculture or horticulture ꯇꯧꯕ ꯃꯇꯝꯗ ꯑꯩꯈꯣꯏ ꯖꯒꯥ ꯆꯪꯉꯤ, ꯖꯒꯥꯗꯨ ꯂꯩꯇꯦ꯫ ꯑꯩꯈꯣꯏ ꯇꯦꯛꯅꯣꯂꯣꯖꯤ ꯍꯥꯞꯄꯒꯁꯨ ꯑꯩꯈꯣꯏ ꯍꯧꯖꯤꯛ ꯚꯦꯂꯤꯗ ꯍꯧꯖꯤꯛ ꯃꯤ ꯁꯨꯝ ꯄꯣꯄꯨꯂꯦꯁꯟ, ꯔꯦꯄꯤꯗ ꯑꯔꯕꯅꯥꯏꯖꯦꯁꯟ ꯂꯥꯛꯄꯅꯤꯅ ꯒꯣꯔꯃꯦꯟꯅꯁꯨ ꯂꯩꯐꯝ ꯆꯥꯐꯝ ꯑꯜꯇꯔꯅꯦꯇꯤꯞ ꯄꯤꯗꯦ, ꯇꯥꯎꯟꯁꯤꯞ ꯂꯩꯇꯦ꯫ ꯑꯗꯨꯅ ꯑꯜꯇꯤꯃꯦꯠꯂꯤ ꯂꯧꯕꯨꯛꯇ ꯂꯩꯔꯛ ꯇꯥꯕꯅꯤ꯫ ꯂꯧꯕꯨꯛꯇ ꯂꯩꯔꯦ, ꯑꯗꯨ ꯆꯤꯡꯗ ꯐꯪꯉꯦ, ꯆꯤꯡꯗ ꯆꯠꯀꯦ, ꯑꯗꯨ ꯆꯤꯡꯗ ꯁꯥꯐꯝ ꯂꯩꯇꯦ, ꯑꯩꯈꯣꯏꯒꯤ ꯂꯩꯕꯁꯨ ꯌꯥꯗꯦ꯫ ꯁꯤ various factors are there. ꯑꯗꯨꯅ ꯒꯣꯔꯃꯦꯟꯒꯤ ꯏꯅꯤꯁꯤꯌꯦꯇꯤꯞ ꯈꯔ ꯆꯪꯉꯤ, ꯄꯕ꯭ꯂꯤꯛꯀꯤꯁꯨ ꯆꯪꯉꯤ꯫ ꯑꯗꯨꯀꯥꯟꯗ ꯑꯩꯈꯣꯏ ꯕꯤꯖꯤꯅꯦꯁꯁꯦ ꯕꯨꯝ ꯇꯧꯗꯣꯏꯅꯤ꯫ We can look. So, and ꯑꯩꯈꯣꯏꯒꯤ VAGꯒꯤ ꯑꯣꯏꯅꯗꯤ what we are not looking towards east now. We are looking towards west. West ꯍꯥꯏꯗꯤ ꯏꯟꯗꯤꯌꯟ ꯄꯣꯄꯨꯂꯦꯁꯟꯁꯤ 130 ꯀ꯭ꯔꯣꯔꯁ꯫ ꯁꯤꯒꯤ ꯄꯣꯄꯨꯂꯦꯁꯟ ꯌꯥꯝꯕ ꯄꯣꯄꯨꯂꯦꯁꯟꯅꯤ꯫ ꯑꯩꯈꯣꯏ ꯃꯅꯤꯄꯨꯔꯗꯒꯤ some point something business ꯇꯧꯕ ꯃꯇꯝꯗ Manipur will boom. Now we are looking towards Burma, Cambodia. That's not the thing. We can take thing from there and we should export towards India. ꯑꯩꯈꯣꯏꯅ ꯑꯁꯣꯝ ꯅꯥꯀꯟꯗ ꯑꯦꯛꯁꯄꯣꯔꯠ ꯇꯧꯒꯗꯕ ꯅꯠꯇꯦꯕ꯫ ꯑꯗꯨꯅ, so now the time is to think west. Because west has a population. Any business to develop, you need a population. So we need to serve population towards the west, not toward the east. ꯏꯁꯁꯤꯗꯤ ꯍꯧꯖꯤꯛ ꯏꯟꯗꯤꯌꯥꯒ ꯆꯥꯡꯗꯝꯅꯕ ꯃꯇꯝꯗ ꯌꯥꯝ ꯂꯥꯏꯔꯕ ꯂꯝ ꯑꯣꯏꯅ ꯑꯣꯏꯔꯤ꯫ ꯑꯗꯨꯅ ꯏꯟꯗꯤꯌꯥꯅ ꯍꯦꯟꯅ ꯍꯧꯖꯤꯛ ꯏꯀꯣꯅꯣꯃꯤꯗ ꯋꯥꯡꯉꯤ ꯃꯥꯒꯤ꯫ ꯑꯗꯨꯅ ꯑꯩꯈꯣꯏꯅ ꯏꯀꯣꯅꯣꯃꯤ ꯋꯥꯡꯕ ꯃꯐꯝꯗ ꯑꯩꯈꯣꯏ ꯄꯣꯠꯁꯤ ꯌꯣꯟꯅꯕ ꯇꯧꯒꯗꯕꯅꯤ꯫ ꯑꯗꯨ ꯂꯥꯏꯁꯨ ꯂꯥꯏꯕ, ꯍꯔꯗꯜ ꯂꯩꯇꯕ꯫ ꯑꯩꯈꯣꯏ ꯁꯤꯗꯒꯤ ꯄꯨꯁꯤꯜꯂꯤꯕ ꯇ꯭ꯔꯛ ꯃꯌꯥꯝꯁꯦ ꯍꯟꯕꯗ ꯑꯌꯥꯝꯕ ꯑꯦꯝꯇꯤ ꯑꯣꯏ꯫ ꯑꯦꯝꯇꯤ ꯑꯣꯏꯕꯅꯤꯅ ꯑꯩꯈꯣꯏ ꯁꯤꯒꯤ ꯄ꯭ꯔꯗꯛꯇꯨ ꯍꯥꯞꯄ ꯃꯇꯝꯗ ꯇ꯭ꯔꯥꯟꯁꯄꯣꯔꯇꯦꯁꯟ ꯀꯣꯁ ꯍꯟꯊꯗꯣꯏꯅꯤ, ꯑꯗꯨꯗꯒꯤ ꯇ꯭ꯔꯥꯟꯁꯄꯣꯔꯇꯔꯁꯨ ꯀꯥꯟꯅꯗꯣꯏꯅꯤ, ꯑꯗꯨꯗꯒꯤ ꯑꯜꯇꯤꯃꯦꯠꯂꯤ ꯇ꯭ꯔꯥꯟꯁꯄꯣꯔꯇꯦꯁꯟ ꯀꯣꯁ ꯑꯗꯨꯝ ꯍꯟꯊꯔꯅꯤ꯫ ꯑꯗꯨꯅ we need to look towards west now, not east. We need to procure product from east and export to west. Thank you. Thank you. ꯌꯥꯝꯅ ꯆꯨꯝꯕ ꯋꯥꯐꯝꯅꯤ꯫ ꯄꯤꯔꯤꯕ ꯁ꯭ꯇꯤꯄꯨꯂꯦꯇꯦꯗ ꯇꯥꯏꯝꯒꯤ ꯃꯅꯨꯡꯗꯁꯨ ꯄꯣꯏꯟ ꯃꯌꯥꯝ ꯑꯃ ꯍꯥꯏꯕꯤꯈ꯭ꯔꯦ꯫ I just want to highlight some of the points ꯍꯥꯏꯇꯥꯔꯦ꯫ ꯌꯥꯝꯅ ꯆꯨꯝꯕ꯫ ꯉꯁꯥꯏꯒꯤ ꯑꯍꯥꯟꯕ ꯄꯣꯏꯟꯠꯇ ꯑꯩꯅ ꯂꯧꯈꯠꯆꯕꯁꯤ ꯇꯨꯔꯤꯖꯝꯒꯤꯗꯤ ꯑꯩꯈꯣꯏ ꯌꯥꯝ ꯅꯩꯅꯈ꯭ꯔꯦ, ꯑꯗꯨꯒ ꯃꯥꯒꯤ ꯍꯦꯟꯂꯨꯝ ꯍꯦꯟꯗꯤꯀ꯭ꯔꯥꯐꯇ ꯀꯧꯅꯥꯒꯤ ꯑꯣꯏꯕ ꯄꯣꯠꯇ ꯀꯟꯁꯤꯁꯇꯦꯟꯁꯤ ꯍꯥꯏꯕꯒꯤ ꯄꯣꯠ ꯑꯃꯈꯛ ꯄꯟꯕꯤꯈꯤꯕ, ꯑꯩꯅ ꯂꯥꯔꯖ ꯁ꯭ꯀꯦꯜ ꯑꯣꯔꯗꯔ ꯇꯧꯔꯀꯥꯟꯗ, Maybe inherent nature of the productꯇꯨꯅ ꯑꯣꯏꯕꯁꯨ ꯌꯥꯏ, but so far ꯑꯩ ꯐꯅꯌꯥꯝꯗꯤ ꯏꯝꯄ꯭ꯔꯨꯞ ꯇꯧꯔꯕ꯭ꯔꯥ ꯍꯥꯏꯅ ꯈꯜꯂꯤ꯫ ꯑꯗꯨꯒ ꯃꯁꯤ we can suggest to the ꯑꯩꯈꯣꯏꯒꯤ ꯃꯤꯅꯤꯁꯇ꯭ꯔꯤ ꯑꯣꯐ the, ꯑꯩꯈꯣꯏꯒꯤ ꯍꯦꯟꯂꯨꯝ ꯑꯦꯟ ꯍꯦꯟꯗꯤꯀ꯭ꯔꯥꯐ ꯗꯤꯄꯥꯔꯠꯃꯦꯟꯇꯁꯨ ꯑꯩꯈꯣꯏ ꯁꯤꯒꯤ ꯀꯩꯅꯣꯁꯤꯅ ꯑꯩꯈꯣꯏ ꯑꯗꯨꯝ ꯀꯩꯅꯣ, ꯑꯩꯈꯣꯏ ꯑꯗꯨꯝ ꯁꯖꯦꯁꯟ ꯍꯥꯏꯒꯗ꯭ꯔꯥ ꯀꯩꯅꯣ ꯑꯩꯈꯣꯏ ꯄꯤꯖꯒꯦ꯫ ꯃꯊꯪꯒꯤ ꯗꯤꯁꯀꯣꯔꯁ ꯇꯧꯕꯗ ꯃꯣꯏꯒꯤ ꯑꯦꯛꯁꯄꯔꯠ ꯀꯃꯤꯇꯤꯗꯨ ꯌꯥꯎꯔꯀꯥꯟꯗ ꯃꯥꯒꯤ ꯀ꯭ꯔꯥꯐꯀꯤ ꯑꯣꯏꯕ ꯃꯌꯥꯝ ꯑꯃꯁꯨ ꯑꯩꯈꯣꯏ ꯄꯨꯁꯤꯜꯂꯒ ꯇꯧꯅꯕ ꯍꯣꯠꯅꯖꯒꯦ꯫ Then ꯑꯅꯤꯁꯨꯕꯗ ꯌꯥꯝꯅ ꯐꯖꯕ ꯄꯣꯏꯟꯠ ꯍꯥꯏꯇꯥꯔꯦ, ꯀꯩꯅꯣꯗ ꯏꯟꯗꯤꯌꯥ ꯏꯁ ꯁꯦꯀꯦꯟ ꯂꯥꯔꯖꯦꯁ, ꯍꯥꯏꯗꯤ ꯆꯥꯏꯅꯥ ꯑꯣꯚꯔꯇꯦꯛ ꯇꯧꯒꯗꯕꯁꯤ ꯀꯨꯏꯗ꯭ꯔꯕꯅꯤ, 1.34 billion population, which is huge market ꯍꯥꯏꯇꯥꯔꯦꯀꯣ꯫ ꯑꯗꯨꯅ ꯃꯗꯨꯒꯤ ꯃꯤꯠꯌꯦꯡꯗꯨꯁꯨ ꯑꯃꯔꯣꯝꯗ ꯌꯥꯝꯅ ꯑꯅꯧꯕ ꯃꯤꯠꯌꯦꯡ ꯑꯃ ꯑꯣꯏꯕ, instead of looking east, we should look west in terms of ꯃꯥꯒꯤ ꯉꯁꯥꯏꯒꯤ ꯁꯔꯚꯤꯁꯤꯡ ꯑꯣꯏꯕ ꯌꯥꯏ, ꯏꯁꯇꯒꯤ ꯄꯣꯠ ꯂꯧꯔꯒ ꯋꯦꯁꯇ ꯁꯄ꯭ꯂꯥꯏ ꯇꯧꯕ, ꯑꯣꯔ ꯑꯦꯅꯤ ꯁꯣꯔꯠ ꯑꯣꯐ ꯃꯗꯨꯒꯤ ꯑꯦꯗꯚꯥꯟꯇꯦꯖ ꯂꯧꯕ ꯈꯣꯠꯄ, ꯃꯗꯨ ꯌꯥꯝꯅ ꯆꯨꯝꯕ ꯋꯥꯐꯝ ꯂꯥꯏꯅ ꯈꯟꯖꯩ꯫ ꯑꯗꯨꯅ ꯉꯁꯥꯏꯒꯤ ꯑꯩꯈꯣꯏꯒꯤ ꯂꯦꯟ, ꯑꯩꯈꯣꯏꯒꯤ ꯀꯁꯇꯝ ꯀꯩꯅꯣ ꯂꯩꯔꯤꯕꯁꯤ ꯐꯨꯜꯂꯤ ꯑꯩꯈꯣꯏꯅ ꯃꯗꯨ ꯑꯩꯈꯣꯏ ꯋꯥꯔꯛ ꯇꯧꯍꯟꯕ, ꯅꯣꯠ ꯂꯤꯃꯤꯇꯦꯠ ꯕꯥꯏ ꯍꯥꯏꯇꯥꯔꯦ, ꯅꯝꯕꯔ ꯑꯣꯐ ꯃꯥꯒꯤ ꯄ꯭ꯔꯗꯛꯇ ꯂꯤꯃꯤꯠ ꯇꯧꯗꯕ, ꯑꯗꯨ ꯑꯣꯏꯔꯒꯗꯤ ꯌꯥꯔꯛꯀꯗ꯭ꯔꯥ ꯍꯥꯏꯕꯒꯤ ꯄꯣꯠꯁꯨ ꯈꯜꯂꯤ꯫ ꯑꯗꯨꯅ ꯚꯦꯔꯤ ꯚꯦꯂꯤꯗ ꯄꯣꯏꯟꯠꯁ ꯊꯝꯕꯤꯈ꯭ꯔꯦ꯫ ꯃꯈꯥ ꯇꯥꯔꯛꯄꯁꯤ ꯑꯩꯈꯣꯏꯒꯤ ꯗꯦꯂꯤꯒꯦꯠꯁꯤꯡꯗꯒꯤ ꯀꯔꯤꯒꯨꯝꯕ ꯑꯦꯅꯤ ꯁ꯭ꯄꯦꯁꯤꯐꯤꯛ ꯄꯦꯅꯦꯂꯤꯁꯇ ꯀ꯭ꯋꯦꯁꯆꯟ ꯍꯪꯕꯤꯅꯤꯡꯕ ꯌꯥꯎꯔꯒꯗꯤ ꯑꯩꯈꯣꯏ ꯂꯥꯁ ꯔꯥꯎꯟ ꯌꯧꯁꯜꯂꯛꯑꯦ꯫ ꯑꯗꯨꯅ ꯑꯩꯈꯣꯏꯒꯤ ꯍꯦꯔꯣꯅ ꯑꯝꯇꯪ ꯀꯩꯅꯣ ꯇꯧꯕꯤꯔꯒ, ꯀ꯭ꯋꯦꯁꯆꯟ ꯃꯉꯥ ꯈꯛꯇꯅꯦ ꯑꯩꯅ ꯂꯧꯗꯣꯏꯁꯦ꯫ ꯑꯗꯨꯅ ꯗꯦꯂꯤꯒꯦꯠꯁꯤꯡꯗꯒꯤ ꯍꯪꯕꯤꯅꯤꯡꯕ ꯌꯥꯎꯔꯒꯗꯤ ꯑꯩꯈꯣꯏꯒꯤ ꯗꯦꯂꯤꯒꯦꯠꯁꯤꯡ, ꯄꯦꯅꯦꯂꯤꯁꯁꯤꯡꯗ ꯑꯩꯈꯣꯏ ꯍꯪꯍꯟꯖꯒꯦ꯫ ꯀ꯭ꯋꯦꯁꯆꯟ ꯑꯣꯏꯅ ꯄꯤꯔꯒ ꯑꯩꯈꯣꯏꯅ ꯇꯧꯔꯁꯨ ꯌꯥꯏ, ꯌꯥꯝ ꯀꯨꯏꯗꯕꯤꯗꯀꯣ꯫ ꯑꯦꯅꯤꯋꯦ, ꯍꯦꯔꯣ, ꯁꯝ ꯑꯞ ꯑꯝꯇꯪ ꯇꯧꯈꯤꯒꯦ꯫ ꯑꯀꯣꯟꯕꯒꯤ ꯂꯥꯁ ꯔꯥꯎꯟꯁꯤꯅ ꯑꯩꯈꯣꯏ we have discuss ꯑꯩꯈꯣꯏꯒꯤ ꯆꯦꯂꯦꯟꯖꯦꯁ ꯃꯌꯥꯝ ꯑꯃ, ꯃꯥꯒꯤ ꯃꯦꯟ ꯄꯥꯋꯔꯒꯤ, ꯑꯗꯒꯤ ꯑꯩꯈꯣꯏꯒꯤ ꯋꯥꯏꯠ ꯀꯣꯂꯔ ꯖꯣꯕ ꯄꯥꯝꯕ ꯑꯩꯈꯣꯏꯒꯤ ꯀꯝꯃꯨꯅꯤꯇꯤꯒꯤ ꯑꯣꯏꯕ, then ꯁꯝ ꯑꯦꯔꯤꯌꯥꯁ ꯈꯛꯇꯅ ꯇ꯭ꯔꯦꯅꯤꯡ ꯋꯥꯠꯄ ꯈꯣꯠꯄ ꯃꯌꯥꯝ ꯑꯃ, then ꯑꯩꯈꯣꯏꯒꯤ ꯀꯝꯄꯤꯇꯤꯇꯤꯞ ꯏꯟꯚꯥꯏꯔꯟꯃꯦꯟꯁꯤ ꯃꯌꯣꯄꯤꯛ ꯑꯣꯏꯕ ꯍꯥꯏꯇꯥꯔꯦ, ꯑꯩꯈꯣꯏ ꯅꯛꯅ ꯎꯕ, ꯅꯥꯀꯟꯗ ꯀꯩꯅꯣꯝꯃ ꯇꯧꯕꯗꯨꯗꯪ ꯎꯕ, we don't see a global exposureꯗ ꯆꯥꯏꯅꯥꯗ ꯀꯩ ꯇꯧꯔꯤꯕ ꯈꯣꯠꯂꯤꯕ ꯃꯗꯨꯒꯤ ꯄꯣꯠꯇꯨ ꯑꯩꯈꯣꯏꯅ ꯅꯧꯅ, ꯍꯥꯏꯗꯤ ꯏꯁꯝ ꯁꯝꯅ ꯍꯥꯏꯔꯀꯥꯟꯗ, ꯁꯥꯟꯅꯕꯁꯤ ꯑꯣꯜꯔꯦꯗꯤ ꯄ꯭ꯂꯦꯌꯔ ꯃꯌꯥꯝ ꯂꯩꯕ ꯖꯒꯥ ꯑꯃ ꯆꯪꯁꯤꯜꯂꯒꯗꯤ ꯁꯥꯟꯅꯕꯗꯨ, ꯕꯣꯜ ꯀꯥꯎꯕꯗꯣ ꯑꯩ ꯌꯥꯝꯅ ꯐꯪꯗꯕ ꯌꯥꯏ꯫ ꯑꯗꯨꯅ ꯏꯁꯥꯒꯤ ꯑꯣꯏꯕ ꯇꯣꯉꯥꯟꯕ ꯐꯤꯜ ꯑꯃ ꯁꯦꯝꯃꯒ ꯑꯩꯅ ꯀꯥꯎꯅꯤꯡꯕ ꯃꯑꯣꯡꯗ ꯀꯥꯎꯕ ꯌꯥꯕ ꯕꯣꯜ, ꯑꯗꯨꯒꯨꯝꯕ ꯑꯦꯔꯤꯌꯥ ꯍꯥꯏꯇꯥꯔꯦ, ꯏꯟꯗꯁꯇ꯭ꯔꯤꯒꯤ ꯑꯗꯨꯒꯨꯝꯕ ꯑꯦꯔꯤꯌꯥ ꯑꯩꯈꯣꯏ ꯊꯤꯕ ꯑꯃ ꯆꯪꯉꯤ, vis-a-vis our strength꯫ ꯑꯩꯈꯣꯏ ꯃꯅꯤꯄꯨꯔꯗ ꯂꯩꯔꯤꯕ ꯁ꯭ꯇ꯭ꯔꯦꯡ ꯃꯌꯥꯝ ꯑꯩꯈꯣꯏꯅ ꯍꯥꯔꯅꯦꯁ, ꯀꯩꯒꯤꯅꯣꯗ we have lot of opportunities. ꯀꯩꯒꯤꯅꯣꯗ if we look right from the ꯑꯩꯈꯣꯏꯒꯤ ꯍꯦꯛ ꯍꯧꯒꯠꯂꯛꯄꯗꯒꯤꯅ ꯅꯨꯡꯗꯥꯡ ꯐꯥꯎꯗ ꯑꯩꯈꯣꯏꯅ ꯁꯤꯖꯤꯟꯅꯔꯤꯕ ꯄꯣꯠ ꯃꯌꯥꯝꯁꯤ ꯌꯦꯡꯀꯥꯟꯗ how many products we have replaced by the products of Manipur? ꯑꯩꯈꯣꯏꯅ ꯈꯟꯗꯣꯏꯁꯦ, ꯍꯦꯛ ꯍꯧꯒꯠꯂꯛꯄꯗꯒꯤ ꯅꯨꯡꯗꯥꯡ ꯐꯥꯎ ꯁꯤꯖꯤꯟꯅꯔꯤꯕ ꯄꯣꯠ ꯃꯌꯥꯝꯁꯦ ꯑꯩꯈꯣꯏ ꯀꯌꯥꯝ ꯄ꯭ꯔꯗꯛꯁꯤ ꯀꯌꯥꯝ ꯔꯤꯄ꯭ꯂꯦꯁ ꯇꯧꯕ ꯉꯝꯃꯒꯦ? ꯑꯩꯈꯣꯏꯒꯤ ꯏꯀꯣꯅꯣꯃꯤꯁꯤ whether we are on the sustenance economy ꯑꯣꯏꯕ꯭ꯔꯥ ꯑꯣꯔ ꯁꯔꯄ꯭ꯂꯁ ꯑꯣꯏꯕ ꯉꯝꯃꯕ꯭ꯔꯥ ꯍꯥꯏꯕꯗꯣ꯫ ꯑꯗꯨꯅ the more we are able to replace ꯍꯥꯏꯇꯥꯔꯦ, ꯃꯥꯒꯤ ꯄ꯭ꯔꯗꯛ ꯃꯌꯥꯝꯁꯦ ꯑꯩꯈꯣꯏꯅ ꯔꯤꯄ꯭ꯂꯦꯁ ꯇꯧꯔꯀꯥꯟꯗ ꯑꯩꯈꯣꯏ ꯏꯀꯣꯅꯣꯃꯤ ꯆꯥꯎꯈꯠꯂꯛꯀꯗꯣꯏꯅꯦꯕ꯫ ꯑꯗꯨꯅ ꯁꯝ ꯑꯞꯁꯤꯗ ꯑꯩꯈꯣꯏꯒꯤ ꯑꯃꯤꯌꯥꯒꯤ ꯔꯣꯜꯁꯨ and to guide the upcoming entrepreneurs ꯑꯣꯏꯕ ꯌꯥꯏ, ꯁꯦꯜꯐ ꯑꯦꯝꯄ꯭ꯂꯣꯏꯗ ꯑꯣꯏꯕ ꯌꯥꯏ, ꯁꯤꯒꯤ ꯃꯇꯥꯡꯗ ꯑꯃꯤꯌꯥꯒꯤ ꯔꯣꯜ ꯑꯗꯒꯤ ꯒꯥꯏꯗ ꯇꯧꯕꯤꯅꯕ ꯁꯤꯒꯤꯁꯤꯗꯤ ꯃꯤꯅꯤꯠ 3-3ꯗꯪ ꯍꯦꯟꯅ ꯄꯤꯖꯔꯣꯏ꯫ ꯀꯩꯒꯤꯅꯣꯗ we have already crossed our time. ꯇꯥꯃꯣ ꯔꯤꯁꯤꯗꯒꯤ ꯑꯩ ꯍꯧꯖꯔꯒꯦ, ꯃꯥꯏꯛ ꯅꯥꯀꯟꯗ ꯂꯩꯔꯦ꯫ ꯑꯩ ꯀꯩꯅꯣꯒꯤ ꯑꯃꯤꯌꯥꯒꯤ ꯍꯧꯖꯤꯛꯀꯤ ꯔꯣꯜꯁꯤꯒꯤ ꯃꯇꯥꯡ ꯌꯧꯔꯛꯇ꯭ꯔꯤꯉꯩꯗ ꯑꯩ ꯁꯦꯀꯦꯟ ꯑꯃꯈꯛꯇꯪ ꯀꯩꯅꯣꯝꯇ ꯇꯧꯖꯍꯧꯒꯦ꯫ ꯑꯣꯄꯣꯔꯆꯨꯅꯤꯇꯤꯁꯤꯗꯩꯗ ꯉꯁꯥꯏꯒꯤ ꯑꯩꯅ ꯄꯟꯅꯤꯡꯕ ꯑꯃꯅꯤ ꯆꯤꯊꯍꯧꯔꯕ꯫ ꯉꯁꯥꯏꯒꯤ ꯐꯣꯔ ꯑꯦꯛꯖꯥꯝꯄꯜꯁꯦ, ꯇꯧꯕ ꯌꯥꯕꯁꯦ ꯃꯅꯤꯄꯨꯔꯒꯤ ꯂꯣꯀꯦꯜꯒꯤ ꯗꯤꯃꯥꯟꯁꯤ ꯌꯦꯡꯉꯀꯥꯟꯗ ꯇꯧꯕ ꯌꯥꯕꯁꯤ, ꯐꯣꯔ ꯑꯦꯛꯖꯥꯝꯄꯜꯁꯦ ꯑꯩꯈꯣꯏ, ꯑꯩꯅ ꯁꯨꯝ ꯈꯜꯂꯛꯄꯅꯤꯀꯣ, ꯁ꯭ꯀꯨꯜꯒꯤ ꯑꯉꯥꯡꯁꯤꯡꯒꯤ, ꯁ꯭ꯀꯨꯜ ꯒꯣꯌꯤꯡ ꯑꯉꯥꯡꯁꯤꯡꯁꯤꯒꯤ ꯈꯣꯡꯎꯞꯁꯦ, ꯈꯣꯡꯎꯞ ꯑꯦꯟ ꯗ꯭ꯔꯦꯁꯦꯁꯁꯦ ꯌꯥꯝꯅ ꯍꯥꯏ ꯗꯤꯃꯥꯟꯅꯦꯕ꯫ ꯑꯗꯨꯒ ꯁ꯭ꯀꯨꯜꯒꯤ ꯈꯣꯡꯎꯞꯁꯤꯡꯁꯤ ꯃꯅꯤꯄꯨꯔꯗ ꯂꯩꯔꯤꯕ ꯁꯥꯇ꯭ꯔꯒꯤ ꯀꯩꯅꯣꯁꯤ ꯗꯦꯇꯥ ꯑꯅꯤ ꯊꯣꯛꯑꯦ꯫ ꯑꯃꯅ ꯑꯦꯔꯥꯎꯟ 15,000 ꯁ꯭ꯇꯨꯗꯦꯟꯠꯁ, ꯀꯩꯅꯣ ꯑꯣꯏꯕ, 15 ꯂꯥꯛꯁꯀꯤ ꯁ꯭ꯇꯨꯗꯦꯟꯠꯁ ꯑꯣꯏꯕ, ꯑꯦꯟ then another ꯑꯔꯤꯕ ꯈꯔ ꯗꯦꯇꯥ ꯑꯃꯗꯅ ꯑꯦꯔꯥꯎꯟ 7 ꯂꯥꯛꯁꯀꯨꯝꯕ ꯑꯣꯏ꯫ ꯑꯗꯨꯗꯤ ꯑꯉꯥꯡꯁꯤꯡꯁꯤ ꯀꯝꯄꯜꯁꯔꯤ ꯅꯣꯇꯤ ꯕꯣꯏ ꯍꯥꯏꯅ ꯁꯨ ꯑꯃ ꯂꯩꯌꯦꯕ, ꯍꯧꯖꯤꯛ ꯀꯝꯄꯜꯁꯔꯤ ꯎꯞꯇꯣꯏꯅꯦꯕ꯫ ꯑꯗꯨꯅ ꯂꯥꯛ 10ꯒꯤ ꯃꯊꯛꯀꯤ ꯗꯤꯃꯥꯟꯁꯤ ꯈꯣꯡꯎꯞꯁꯤ ꯑꯩ ꯁꯥꯔꯒꯗꯤ ꯃꯅꯤꯄꯨꯔꯗ ꯑꯣꯟꯇꯔꯄ꯭ꯔꯤꯅꯔꯁꯤꯡꯗ ꯀꯥꯟꯅꯒꯅꯦꯅ ꯈꯜꯂꯤ꯫ ꯃꯔꯝꯗꯤ ꯂꯦꯗꯔꯗꯨꯁꯨ ꯑꯇꯩ ꯑꯒ꯭ꯔꯥ ꯇꯧꯔꯁꯨ ꯃꯗ꯭ꯔꯥꯁ ꯇꯧꯔꯁꯨ ꯃꯣꯏꯁꯨ ꯃꯐꯝ ꯈꯨꯗꯤꯡ ꯑꯇꯩꯗꯒꯤ ꯂꯧꯕꯅꯦꯕ꯫ ꯖꯄꯥꯟꯁꯤ ꯑꯥꯏꯔꯟ ꯑꯣꯔ ꯐꯪꯗꯦ, ꯃꯐꯝ ꯑꯇꯩꯗꯒꯤ ꯑꯥꯏꯔꯟ ꯑꯣꯔꯗꯨ ꯂꯧꯔꯒ ꯌꯣꯠ ꯁꯥꯔꯀꯥꯟꯗ ꯄ꯭ꯔꯤꯊꯤꯕꯤꯗ ꯃꯣꯁ ꯄ꯭ꯔꯤꯁꯤꯌꯁ ꯑꯣꯏꯕ ꯃꯒꯨꯟ ꯂꯩꯕ ꯀꯩꯅꯣ ꯌꯣꯟꯊꯣꯛꯏꯅꯦꯕ꯫ ꯑꯗꯨꯃꯥꯏꯅ ꯑꯗꯨꯒꯨꯝꯕ ꯋꯥꯈꯜꯁꯤꯡꯗꯣ ꯑꯩ ꯈꯔꯪ ꯊꯝꯍꯟꯅꯤꯡꯉꯤ꯫ ꯑꯗꯨꯒ ꯍꯦꯟꯂꯨꯝ ꯍꯦꯟꯗꯤꯀ꯭ꯔꯥꯐꯀꯤ ꯑꯥꯏꯇꯦꯝꯗꯁꯨ ꯈꯔ ꯇꯆ ꯇꯧꯅꯤꯡꯕꯅꯦ, ꯑꯗꯨꯕꯨ ꯃꯇꯝꯁꯤ ꯌꯥꯗ꯭ꯔꯦ꯫ ꯑꯗꯨꯒ ꯀꯩꯅꯣꯒꯤ, All Manipur Entrepreneur Association C one of the oldest organizationꯅꯤ ꯃꯅꯤꯄꯨꯔꯒꯤ, and probably entrepreneurs journeyꯒꯤ ꯑꯣꯏꯅꯗꯤ it is the first organization in the state of Manipur. ꯑꯩꯈꯣꯏꯒꯤ ꯔꯦꯖꯤꯁꯇꯔ ꯑꯣꯐ ꯁꯣꯁꯥꯏꯇꯤꯗ ꯔꯦꯀꯣꯔꯗ ꯇꯧꯗꯨꯅ ꯂꯩꯕꯅꯤ, ꯐꯥꯔꯁ ꯑꯣꯔꯒꯅꯥꯏꯖꯦꯁꯟꯅꯦꯅ꯫ ꯑꯗꯨꯅ ꯁꯤ ꯑꯦꯁꯣꯁꯤꯌꯦꯁꯟꯁꯤ one of the approved consultant under the Textile Commerce Industry, Government of Manipur. ꯁꯤꯒꯤ ꯑꯦꯃꯤꯌꯥꯅ ꯀꯟꯁꯜꯇꯦꯟꯁꯤ ꯁꯥꯔꯚꯤꯁ ꯄꯤꯕꯁꯤ ꯒꯚꯔꯟꯃꯦꯟꯠꯀꯤ ꯁꯕꯁꯤꯗꯤ, ꯅꯣꯏꯅ ꯄ꯭ꯔꯣꯖꯦꯛ ꯔꯤꯄꯣꯔꯠ ꯁꯥꯔꯒ ꯂꯥꯛꯄ ꯃꯇꯝꯗ 1% ꯁꯕꯁꯤꯗꯤꯁꯤ ꯐꯪꯉꯦ꯫ ꯐꯣꯔ ꯑꯦꯛꯖꯥꯝꯄꯜ, ꯄ꯭ꯔꯣꯖꯦꯛꯁꯤ 50 ꯂꯥꯛꯁ ꯑꯣꯏꯔꯦ, ꯑꯦꯟ then ꯑꯗꯨꯒꯤ 1%ꯁꯤ ꯁꯕꯁꯤꯗꯤ ꯀꯟꯁꯜꯇꯦꯟꯁꯤ ꯐꯤꯁꯤ ꯑꯩꯈꯣꯏ ꯑꯦꯃꯤꯌꯥꯅ ꯔꯤꯁꯤꯞ ꯑꯃ ꯄꯤꯔꯛꯄꯗꯨ ꯅꯣꯏ ꯑꯗꯨꯝ ꯒ꯭ꯔꯥꯟꯠꯇ, ꯁꯕꯁꯤꯗꯤꯗ ꯁ꯭ꯇꯦꯠ ꯒꯚꯔꯟꯃꯦꯟꯠꯇ ꯀ꯭ꯂꯦꯝ ꯇꯧꯕꯗ ꯑꯣꯔ then ꯁꯦꯟꯇꯔꯗ ꯀ꯭ꯂꯦꯝ ꯇꯧꯕꯗ ꯐꯪꯒꯅꯤ꯫ We are providing the consultancy services on the paid basis and also the providing the free ideas, ideas on free. ꯑꯗꯨꯗꯗꯤ ꯇꯥꯟꯅꯕ ꯂꯥꯛꯄꯗꯗꯤ ꯑꯩꯈꯣꯏ ꯑꯗꯨꯗꯤ ꯐꯤꯗꯤ ꯂꯧꯗꯦ꯫ ꯑꯦꯟ the project report ꯁꯥꯎ ꯍꯥꯏꯔꯒꯗꯤ ꯑꯗꯨꯗꯤ ꯐꯤ ꯂꯧꯋꯤ꯫ ꯑꯗꯨꯒꯨꯝꯕ ꯃꯌꯥꯝ ꯑꯃ ꯂꯩꯔꯦ꯫ And then time to time, if you feel it require our service, ꯑꯩꯈꯣꯏ ꯀꯣꯚꯤꯗꯅ ꯃꯇꯝ ꯈꯔ ꯂꯦꯞꯄꯨꯔꯦ, ꯑꯗꯨꯒ ꯃꯃꯥꯡꯗꯗꯤ ꯑꯩꯈꯣꯏ ꯇ꯭ꯔꯦꯗ ꯗꯦꯂꯤꯒꯦꯁꯟꯁꯤ ꯇꯣꯉꯥꯟ ꯇꯣꯉꯥꯟꯕ ꯀꯟꯇ꯭ꯔꯤꯁꯤꯡꯗ ꯑꯗꯨꯝ ꯊꯥꯕꯅꯤ, ꯑꯗꯨꯒ ꯏꯟꯗꯤꯌꯥꯟ ꯑꯦꯝꯕꯦꯁꯤ ꯃꯌꯥꯝꯒ ꯇꯥꯏ ꯑꯞ ꯇꯧꯔꯀꯥꯟꯗ ꯕꯤꯖꯤꯅꯦꯁ ꯂꯤꯡꯁꯦ ꯑꯩꯈꯣꯏ ꯗꯤꯕꯂꯞ ꯇꯧꯕꯅꯤ꯫ ꯑꯗꯨꯅ trade delegations and international fairs ꯌꯥꯎꯅꯤꯡꯕ ꯈꯣꯠꯅꯤꯡꯕ ꯂꯩꯔꯒꯁꯨ, ꯑꯩꯈꯣꯏꯒꯤ ꯊ꯭ꯔꯨ ꯑꯁ, ꯑꯩꯈꯣꯏꯒꯤ ꯊ꯭ꯔꯨꯗ ꯑꯗꯨꯝ ꯂꯤꯡ ꯇꯧꯕ ꯌꯥꯒꯅꯤ ꯍꯥꯏꯅ ꯑꯩ ꯈꯜꯂꯤ꯫ ꯑꯗꯨꯅ ꯑꯗꯨꯒꯨꯝꯕ ꯃꯌꯥꯝꯗꯨ, ꯑꯣꯄꯣꯔꯆꯨꯅꯤꯇꯤꯁꯤꯡꯗꯨ ꯂꯧꯕ ꯌꯥꯒꯅꯤ꯫ ꯑꯦꯟ then more over, ꯂꯥꯛꯏꯕ ꯇꯥꯡ 26ꯁꯦ, ꯂꯥꯛꯏꯕ ꯇꯥꯡ 26ꯁꯤꯗ ꯑꯩꯈꯣꯏꯒꯤ Federation of Indian Exports Organization, Ministry of Commerceꯀ ꯑꯦꯃꯤꯌꯥꯒ ꯇꯥꯏ ꯑꯞ ꯇꯧꯔꯀꯥꯟꯗ ꯏꯝꯐꯥꯜꯗ 1 ꯗꯦꯒꯤ ꯑꯣꯏꯕ ꯑꯦꯛꯁꯄꯣꯔꯠꯀꯤ ꯇꯣꯉꯥꯟꯕ ꯇ꯭ꯔꯦꯅꯤꯡ ꯑꯃ ꯄꯤꯒꯅꯤ꯫ ꯑꯗꯨꯗꯁꯨ ꯃꯌꯥꯝꯅ ꯐ꯭ꯔꯤ, ꯑꯩꯈꯣꯏ ꯆꯥꯔꯖ ꯂꯧꯔꯣꯏ꯫ ꯑꯗꯨꯅ ꯃꯌꯥꯝꯁꯨ ꯑꯗꯨꯝ ꯑꯩ ꯄꯥꯎ ꯆꯦꯝꯕꯔꯗ, Thoubal Chamber of Commerce and Industryꯗ ꯑꯩ ꯄꯥꯎ ꯍꯥꯏꯖꯔꯛꯀꯦ꯫ ꯑꯗꯨ ꯃꯌꯥꯝꯁꯨ ꯌꯥꯎꯕꯤꯌꯨ ꯍꯥꯏꯖꯔꯒ ꯑꯩ ꯇꯦꯟꯁꯤꯟꯖꯒꯦ ꯁꯤꯗ꯫ Thank you, ꯇꯥꯃꯣ ꯔꯤꯁꯤ꯫ ꯃꯈꯥ ꯇꯥꯔꯛꯄꯗ ꯑꯩꯈꯣꯏꯒꯤ ꯑꯩ ꯃꯔꯨꯞ ꯑꯅꯤꯜꯗꯒꯤ ꯉꯁꯥꯏꯒꯤ ꯑꯣꯄꯣꯔꯆꯨꯅꯤꯇꯤꯁꯇꯨꯗ ꯆꯤꯊꯍꯧꯔꯒꯁꯨ ꯑꯗꯨꯝ ꯄꯟꯕꯤꯕ ꯌꯥꯅꯤ꯫ ꯑꯗꯨ ꯄꯤꯗꯣꯏꯗꯤ ꯃꯤꯅꯤꯠ 3 ꯈꯛꯇꯅꯤ꯫ ꯑꯗꯨꯅ ꯈꯤꯇꯪ ꯍꯥꯏꯗꯤ ꯑꯩꯈꯣꯏꯒꯤ MCCIꯒꯤ ꯔꯣꯜꯁꯨ ꯈꯤꯇꯪ ꯃꯌꯥꯝꯗ ꯍꯥꯏꯕꯤꯔꯝꯃꯣ, ꯁꯣ ꯗꯦꯠ ꯑꯩꯈꯣꯏꯒꯤ ꯍꯧꯒꯠꯂꯛꯏꯕ ꯑꯣꯟꯇꯔꯄ꯭ꯔꯤꯅꯔꯁ ꯑꯗꯒꯤ ꯕꯤꯖꯤꯅꯦꯁ ꯇꯧꯅꯤꯡꯕꯁꯤꯡꯁꯤꯅ ꯑꯩꯈꯣꯏꯒꯤ ꯇ꯭ꯔꯦꯗ ꯕꯣꯗꯤꯁ, ꯆꯥꯎꯔꯕ ꯇ꯭ꯔꯦꯗ ꯕꯣꯗꯤꯁ ꯑꯍꯨꯝ ꯂꯩꯕꯤꯔꯤꯕ ꯁꯦ, ꯑꯥꯃꯤꯌꯥ, MCCI, BEG, ꯄꯥꯝꯕꯁꯨ ꯃꯁꯥ ꯃꯁꯥꯅꯁꯨ ꯈꯟꯖꯔꯁꯅꯨ, ꯀꯩꯅꯣꯗ it's kind of marketing ꯑꯩꯈꯣꯏꯒꯤ ꯏꯐꯔꯠꯅꯦꯅꯁꯨ ꯂꯧꯖꯔꯒꯦ꯫ ꯍꯥꯏꯗꯤ ꯂꯥꯛꯄꯁꯦ ꯑꯃꯤꯌꯥꯅ ꯈꯔ ꯌꯥꯝ ꯂꯥꯛꯑꯒꯅ ꯑꯃꯤꯌꯥ ꯁꯛꯁꯦꯁꯐꯨꯜ ꯑꯣꯏꯗꯣꯏꯅꯤ, BEG ꯂꯥꯛꯑꯒꯅ BEG ꯍꯥꯏꯗꯣꯏꯅꯤ, MCI ꯍꯥꯏꯔꯒꯅ MCI ꯍꯥꯏꯗꯣꯏꯅꯤ꯫ ꯑꯗꯨꯅ ꯉꯁꯥꯏꯒꯤ ITꯒꯤ ꯃꯇꯥꯡꯗꯁꯨ ꯈꯤꯇꯪ ꯄꯟꯕꯤꯔꯣ, ꯑꯗꯨꯒ ꯋꯥꯔꯧꯕ ꯂꯩꯔꯒꯗꯤ, ꯑꯗꯨꯒ BEGꯒꯤ ꯃꯇꯥꯡꯗꯁꯨ, ꯀꯩꯅꯣꯒꯤ MCIꯒꯤ ꯃꯇꯥꯡꯗꯁꯨ ꯈꯔ ꯍꯥꯏꯕꯤꯅꯕ ꯑꯩ ꯃꯔꯨꯞ ꯑꯅꯤꯜꯗ ꯁꯤꯟꯅꯖꯒꯦ꯫ 3 ꯃꯤꯅꯤꯠꯁ꯫ ꯐꯅꯤ, ꯑꯩꯈꯣꯏꯒꯤ ꯄ꯭ꯔꯁꯤꯗꯦꯟꯁꯨ ꯂꯦꯡꯁꯤꯟꯕꯤꯔꯤ MCCIꯒꯤ꯫ ꯋꯤꯠ ꯗ꯭ꯌꯨ ꯄꯔꯃꯤꯁꯟ, ꯑꯩ ꯑꯩꯈꯣꯏ MCCIꯒꯤ ꯈꯔ ꯍꯥꯏꯖꯒꯦ꯫ ꯑꯩꯈꯣꯏ MCCIꯒꯤ ꯚꯤꯖꯟꯁꯦ ꯀꯔꯤꯅꯣ ꯍꯥꯏ ꯀꯥꯟꯁꯤꯗ, ꯃꯅꯤꯄꯨꯔꯗ ꯑꯥꯏꯗꯦꯟꯇꯤꯐꯥꯏ ꯇꯧꯔꯕ ꯁꯦꯛꯇꯔ, ꯊ꯭ꯔꯦꯠꯁ ꯏꯟ ꯁꯦꯛꯇꯔ ꯈꯔꯁꯦ, say for example, agri, allied, IT, ITES, ꯑꯗꯒꯤ medical and health care, so many thing, ꯑꯩꯈꯣꯏ ꯀꯟꯁꯇ꯭ꯔꯛꯁꯟꯁ, ꯑꯗꯒꯤ ꯇꯦꯛꯁꯇꯥꯏꯜ ꯑꯦꯟ ꯒꯥꯔꯃꯦꯟꯁ, ꯃꯅꯤꯄꯨꯔꯗ ꯂꯩꯖꯔꯤꯕ ꯑꯦꯟꯇꯔꯄ꯭ꯔꯦꯅꯔꯁ ꯃꯌꯥꯝꯁꯤꯡꯁꯤꯒꯤ ꯑꯩꯈꯣꯏꯒꯤ ꯀꯂꯦꯛꯇꯤꯚ ꯋꯤꯁꯗꯝ ꯑꯃ ꯁꯥꯒꯠꯂꯒ, how do we promote anti GDP, ꯑꯩꯈꯣꯏꯒꯤ ꯁ꯭ꯇꯦꯠ ꯀꯟꯇ꯭ꯔꯤꯕ꯭ꯌꯨꯁꯟꯁꯤꯗ ꯑꯩꯈꯣꯏ ꯀꯃꯥꯏꯅ ꯍꯦꯟꯒꯠꯀꯗꯒꯦꯅ ꯈꯟꯅꯖꯕꯅꯦꯕ꯫ ꯐꯣꯔ ꯗꯨꯏꯡ ꯁꯣ, ꯑꯩꯈꯣꯏ MCCIꯒꯤ ꯑꯣꯏꯅ ꯑꯩꯈꯣꯏꯒꯤ ꯃꯄꯥꯟꯗ ꯂꯤꯡꯛ ꯂꯩꯖꯔꯤꯕꯁꯦ, ꯑꯩꯈꯣꯏꯒꯤ ꯅꯦꯕꯔꯤꯡ ꯀꯟꯇ꯭ꯔꯤꯁꯀꯤ ꯂꯥꯏꯛ ꯕꯪꯒ꯭ꯂꯥꯗꯦꯁ, ꯃ꯭ꯌꯥꯟꯃꯥꯔ, ꯃꯣꯏꯒꯤ ꯆꯦꯝꯕꯔ ꯑꯣꯐ ꯀꯃꯔꯁꯀ ꯑꯩꯈꯣꯏ ꯑꯗꯨꯝ ꯇꯥꯏ ꯑꯞ ꯂꯩ꯫ There is a exchange of ꯑꯩꯈꯣꯏꯒꯤ ꯅꯣꯂꯦꯖ ꯑꯗꯨꯝ ꯂꯩ, ꯕꯤꯖꯤꯅꯦꯁ ꯑꯦꯛꯖꯤꯕꯤꯁꯟ ꯇꯧꯕꯗ ꯑꯩꯈꯣꯏ ꯑꯗꯨꯝ ꯕꯤꯖꯤꯅꯦꯁ ꯃꯦꯆ ꯃꯦꯀꯤꯡ ꯑꯗꯨꯝ ꯇꯧꯋꯤ, ꯁꯣ ꯗꯦꯠ ꯑꯩꯈꯣꯏꯒꯤ ꯂꯣꯀꯦꯜ ꯑꯦꯟꯇꯔꯄ꯭ꯔꯦꯅꯔꯁꯤꯡꯗ ꯋꯥꯠꯂꯝꯃꯤꯁꯤ ꯀꯔꯤꯅꯣ ꯍꯥꯏ ꯀꯥꯟꯁꯤꯗ, ꯀꯅꯦꯛꯁꯟ ꯑꯦꯀ꯭ꯔꯣꯁ ꯗ ꯕꯥꯎꯟꯗꯔꯤꯁꯦ ꯈꯔ ꯋꯥꯠꯂꯦꯕ ꯑꯩꯈꯣꯏꯅ ꯁꯨꯝ ꯌꯦꯡꯕ ꯀꯥꯟꯁꯤꯗ꯫ ꯑꯗꯨꯅ ꯑꯩꯈꯣꯏꯗꯤ ꯐꯦꯁꯤꯂꯤꯇꯦꯇꯔꯅꯤ, ꯑꯦꯁ ꯑꯦꯟ ꯑꯣꯔꯒꯅꯥꯏꯖꯦꯁꯟ ꯑꯩꯈꯣꯏꯗꯤ ꯐꯦꯁꯤꯂꯤꯇꯦꯇꯔꯅꯤ꯫ ꯁꯝ ꯑꯗꯔ ꯊ꯭ꯔꯦꯠ ꯑꯃꯗꯒꯤ ꯂꯥꯛꯑꯒ ꯑꯇꯣꯞꯄ ꯁ꯭ꯇꯦꯠ ꯑꯃꯗ, ꯑꯇꯣꯞꯄ ꯀꯟꯇ꯭ꯔꯤ ꯑꯃꯗ ꯀꯅꯦꯛ ꯇꯧꯒꯦ ꯍꯥꯏ ꯇꯥꯔꯗꯤ, we are very happy to connect and we also connect it, ꯑꯩꯈꯣꯏꯁꯨ ꯇꯧꯋꯦꯕ꯫ ꯑꯗꯨꯅ ꯀꯅꯥꯒꯨꯝꯕ ꯁꯝ ꯑꯦꯟꯇꯔꯄ꯭ꯔꯦꯅꯔꯁ ꯍꯥꯏꯔꯤꯕ ꯇ꯭ꯔꯦꯗ ꯑꯦꯟ ꯁꯦꯛꯇꯔꯁ ꯃꯌꯥꯝꯁꯤꯗ ꯌꯥꯎꯕꯁꯤꯡꯁꯤꯅ ꯑꯩꯈꯣꯏꯅ ꯑꯦꯛꯁꯄꯣꯖꯔ ꯄꯥꯝꯃꯤ, ꯑꯗꯒꯤ ꯀꯅꯦꯛꯁꯟ ꯄꯥꯝꯃꯤ, ꯕꯤꯖꯤꯅꯦꯁ ꯃꯦꯆ ꯃꯦꯀꯤꯡ ꯄꯥꯝꯃꯤ, we are ready to help. ꯑꯗꯨꯅ ꯑꯩ ꯍꯥꯏꯖꯅꯤꯡꯉꯤꯁꯦ꯫ ꯑꯗꯣ ITꯒꯤꯗꯤ ꯉꯁꯥꯏ ꯍꯥꯏꯈꯤꯕꯁꯤꯡꯗꯨꯅ ꯌꯥꯝꯅ ꯐꯕ꯭ꯔꯗꯤ ꯃꯥꯜꯂꯦ, ꯑꯗꯨꯕꯨ ꯄꯣꯏꯟ ꯑꯃꯈꯛꯇꯪ ꯍꯥꯏꯔꯒꯗꯤ ꯑꯩꯅ ꯇꯧꯍꯟꯖꯅꯤꯡꯕ ꯑꯃꯈꯛ ꯂꯩ꯫ ꯃꯅꯤꯄꯨꯔꯒꯤ ꯑꯦꯟꯇꯔꯄ꯭ꯔꯦꯅꯔꯁ, IT ꯑꯦꯟꯇꯔꯄ꯭ꯔꯦꯅꯔꯁ ꯈ꯭ꯋꯥꯏ ꯋꯥꯔꯤꯁꯦ ꯑꯩꯈꯣꯏꯒꯤ ꯑꯉꯥꯡ ꯔꯤꯀ꯭ꯔꯨꯠ ꯇꯧꯕꯁꯤꯅꯦꯕ ꯈ꯭ꯋꯥꯏꯗꯒꯤ ꯋꯥꯔꯤꯁꯦ꯫ ꯀꯔꯤꯒꯤꯅꯣ ꯍꯥꯏ ꯀꯥꯟꯁꯤꯗ, ꯃꯣꯏꯅ ꯍꯧꯖꯤꯛ ꯇꯝꯃꯤꯕ ꯑꯦꯀꯥꯗꯃꯤꯛ ꯁꯦꯂꯦꯕꯁꯁꯤꯒ ꯏꯟꯗꯁꯇ꯭ꯔꯤ ꯖꯣꯕ ꯔꯤꯀ꯭ꯋꯥꯏꯔꯃꯦꯟꯠꯀꯁꯤ ꯈꯤꯇꯪ ꯗꯤꯐ꯭ꯔꯦꯟꯁꯦꯁ ꯈꯔ ꯂꯩꯌꯦꯕ꯫ ꯈꯤꯇꯪꯗꯤ ꯅꯠꯇꯦ, ꯑꯗꯨꯝ ꯆꯥꯎꯅ ꯂꯩꯔꯦ꯫ ꯑꯗꯨꯅ MCAꯕꯨ ꯄꯥꯁ ꯇꯧꯔꯛꯀꯦꯔꯥ, BE pass ꯇꯧꯔꯛꯀꯦꯔꯥ, ꯑꯩꯒꯤ ꯅꯠꯇ꯭ꯔꯒꯅ ꯑꯩꯈꯣꯏꯒꯤ IT ꯐ꯭ꯔꯦꯇꯔꯅꯤꯇꯤꯒꯤ ꯀꯩꯅꯣꯒꯤ ꯑꯣꯐꯤꯁ ꯑꯃꯗ ꯆꯪꯕ ꯀꯥꯟꯗ ꯇꯧꯗꯣꯏꯁꯦ, 3-4 ꯃꯟꯁꯇꯗꯤ we can't give any job, ꯑꯩꯈꯣꯏ ꯊꯕꯛ ꯇꯧꯍꯟꯕ ꯌꯥꯗꯦꯕ꯫ ꯑꯩꯈꯣꯏꯅ ꯃꯣꯏꯗ ꯗꯔꯀꯥꯔ ꯂꯩꯁꯦ, they are only logics and their ways of thought processing ꯈꯛꯇꯅꯦꯕ꯫ ꯑꯦꯛꯁꯇ꯭ꯔꯤꯝꯂꯤ ꯂꯥꯏꯛ ꯑꯩꯈꯣꯏ ꯖꯤꯔꯣꯗꯒꯤ ꯍꯧꯔꯒ ꯑꯩꯈꯣꯏ ꯇꯦꯛꯅꯣꯂꯣꯖꯤ ꯇꯥꯛꯀꯗꯣꯏꯅꯤ꯫ ꯑꯗꯨꯅ ꯑꯩꯅ ꯃꯌꯥꯝꯗ ꯍꯥꯏꯅꯤꯡꯕꯗꯤ, ꯑꯗꯨꯒ ꯑꯩꯈꯣꯏꯒꯤ ꯑꯦꯀꯥꯗꯃꯤ, ꯑꯩꯈꯣꯏꯒꯤ ꯏꯟꯁꯇꯤꯇ꯭ꯌꯨꯁꯟꯁꯤꯡꯗ ꯍꯥꯏꯅꯤꯡꯕꯗꯗꯤ, from the next times onward ꯑꯩꯈꯣꯏꯒꯤ ꯁꯦꯂꯦꯕꯁ ꯁꯦꯝꯕ ꯀꯥꯟꯗ ꯑꯩꯈꯣꯏꯒꯤ ꯏꯟꯗꯁꯇ꯭ꯔꯤ ꯔꯦꯂꯦꯚꯦꯟꯠ ꯑꯣꯏꯕ ꯁꯦꯂꯦꯕꯁ ꯁꯦꯝꯕꯤꯔꯒꯗꯤ ꯍꯦꯟꯅ ꯈꯨꯗꯣꯡꯆꯥꯕ ꯊꯣꯛꯀꯗ꯭ꯔꯥ ꯍꯥꯏꯅ ꯈꯟꯖꯩ꯫ Thank you so much. That's a very good suggestion. ꯃꯗꯨ ꯑꯩꯈꯣꯏꯅ ꯔꯤꯀꯃꯦꯟ ꯇꯧꯔꯒ, ꯑꯩꯈꯣꯏꯅꯗꯤ ꯐꯥꯏꯅꯦꯜ ꯑꯣꯊꯣꯔꯤꯇꯤꯗꯤ ꯅꯠꯇꯕꯅꯤꯅ, ꯔꯤꯀꯃꯦꯟ ꯇꯧꯖꯔꯀꯥꯟꯗ, ꯍꯥꯏꯗꯤ ꯕꯦꯁꯤꯀꯂꯤ ꯏꯗꯨꯀꯦꯁꯟ ꯈꯛꯇꯪ ꯅꯠꯇꯕ, ꯁ꯭ꯀꯤꯜ ꯃꯦꯟ ꯄꯥꯋꯔ, ꯍꯥꯏꯗꯤ ꯁꯝꯅ ꯍꯥꯏꯔꯀꯥꯟꯗ in the developed countries like ꯖꯄꯥꯟꯗ, south ꯀꯣꯔꯤꯌꯥꯗ ꯁ꯭ꯀꯤꯜꯁꯤ ꯃꯣꯏꯗꯤ 90 ꯇꯨ 93% ꯁ꯭ꯀꯤꯜ ꯃꯦꯟ ꯄꯥꯋꯔ ꯐꯪꯉꯦꯅ ꯑꯗꯨꯃꯥꯏꯅ ꯇꯥꯖꯩ꯫ ꯏꯟꯗꯤꯌꯥꯁꯤꯅ ꯈꯔ ꯅꯦꯝꯃꯦ꯫ ꯑꯗ ꯏꯗꯨꯀꯦꯁꯟꯗꯤ ꯂꯥꯏꯔꯤꯛ ꯂꯥꯏꯁꯨꯗꯤ ꯈꯪꯉꯕ, ꯑꯗꯨꯒ ꯁ꯭ꯀꯤꯜꯗꯤ ꯑꯣꯏꯗꯕ꯫ ꯑꯗꯨꯅ ꯉꯁꯥꯏꯒꯤ the bridge between the job and the skillꯗꯨ gap ꯂꯩ ꯍꯥꯏꯅ ꯑꯅꯤꯜꯅ ꯇꯥꯛꯄꯤꯕꯅꯤ꯫ ꯑꯗꯨ ꯃꯔꯤ ꯂꯩꯅꯕꯁꯤꯡꯗ ꯑꯩꯈꯣꯏ ꯁꯖꯦꯁ ꯇꯧꯅꯕꯒꯤ ꯑꯩꯈꯣꯏ ꯊꯝꯖꯒꯦ꯫ ꯑꯩꯈꯣꯏꯒꯤ ꯗꯤꯁꯀꯣꯔꯁꯁꯤꯒꯤ ꯐꯥꯏꯟꯗꯤꯡ ꯍꯥꯏꯒꯗ꯭ꯔꯥ, ꯔꯤꯀꯃꯦꯟꯗꯦꯁꯟ ꯍꯥꯏꯒꯗ꯭ꯔꯥ, ꯀꯣꯟꯅ ꯇꯧꯔꯀꯥꯟꯗ ꯑꯩꯈꯣꯏ ꯃꯗꯨꯃ ꯁꯦꯝꯃꯒ ꯑꯩꯈꯣꯏ ꯀꯩꯅꯣ ꯇꯧꯅꯕ ꯇꯧꯖꯒꯦ꯫ ꯃꯈꯥ ꯇꯥꯔꯛꯄꯗ ꯑꯩ ꯃꯔꯨꯞ ꯕꯤꯀ꯭ꯔꯝ, ꯄ꯭ꯔꯁꯤꯗꯦꯟꯠ BEG, ꯑꯩꯈꯣꯏꯒꯤ ꯂꯣꯏꯁꯤꯟ ꯋꯥꯔꯣꯜ ꯍꯥꯏꯒꯗ꯭ꯔꯥ, BEGꯒꯤ ꯃꯇꯥꯡꯗꯁꯨ ꯈꯔ ꯊꯝꯕꯤꯔꯣ꯫ ꯑꯗꯨꯒ how BEG is also trying to kind of, you know, promote economy, trade and business, commerce, ꯀꯔꯤ ꯀꯔꯤ ꯇꯧꯔꯤꯕ ꯈꯣꯠꯂꯤꯕ ꯃꯌꯥꯝꯗꯁꯨ ꯈꯤꯇꯪ ꯍꯥꯏꯕꯤꯔꯣ꯫ ꯑꯗꯨꯒ ꯍꯦꯟꯅ ꯐꯒꯠꯅꯕ ꯀꯩ ꯇꯧ ꯌꯥꯒꯦ ꯑꯗꯨꯁꯨ ꯑꯃꯨꯛꯇꯪ ꯊꯝꯕꯤꯔꯣ꯫ ꯃꯤꯅꯤꯠ 3 ꯄꯤꯖꯔꯤ꯫ Thank you, ꯀꯅꯟ꯫ ꯑꯩꯈꯣꯏ ꯁꯤꯗ ꯃꯅꯤꯄꯨꯔꯒꯤ ꯏꯟꯇꯔꯄ꯭ꯔꯦꯅꯣꯔ, ꯕꯤꯖꯤꯅꯦꯁꯃꯦꯟ ꯃꯌꯥꯝꯁꯤꯗꯤ ꯑꯩꯈꯣꯏꯅ ꯁꯨꯝ ꯌꯦꯡꯕꯗ ꯁ꯭ꯇꯥꯔꯠ ꯇꯧꯕꯗꯤ ꯍꯩꯈ꯭ꯔꯦ ꯀꯣ꯫ ꯏꯟ ꯗ ꯃꯤꯗ ꯋꯦꯁꯤꯗ ꯀꯃꯥꯏꯅ ꯇꯧꯔꯛꯀꯦꯗ, ꯐꯥꯏꯅꯥꯟꯁꯤꯌꯦꯜ ꯗꯤꯁꯤꯄ꯭ꯂꯤꯟ ꯌꯥꯎꯗ꯭ꯔꯦ꯫ ꯐꯥꯏꯅꯥꯟꯁꯤꯌꯦꯜ ꯗꯤꯁꯤꯄ꯭ꯂꯤꯟꯁꯤ ꯌꯥꯎꯔꯛꯇꯕꯅꯤꯅ ꯃꯥꯒꯤ ꯑꯣꯜ the time decline ꯒ꯭ꯔꯥꯐꯁꯦ ꯑꯌꯥꯝꯕ ꯃꯇꯝ, ꯑꯌꯥꯝꯕ ꯏꯟꯇꯔꯄ꯭ꯔꯦꯅꯔꯁꯤꯞ ꯇꯧꯔꯤꯕ, ꯄ꯭ꯔꯗꯛ ꯄꯨꯊꯣꯛꯏꯕ, ꯑꯌꯥꯝꯕ ꯕꯤꯖꯤꯅꯦꯁ ꯇꯧꯔꯤꯕ ꯁꯤ ꯌꯥꯝꯅ ꯎꯒꯜꯂꯦ, ꯃꯤꯟ ꯍꯥꯏ ꯄꯥꯔꯁꯦꯟꯇꯦꯖ꯫ ꯑꯗꯨꯅ ꯑꯩꯅ ꯇꯧꯍꯟꯅꯤꯡꯕꯗꯤ ꯐꯥꯏꯅꯥꯟꯁꯤꯌꯦꯜ ꯗꯤꯁꯤꯄ꯭ꯂꯤꯟ ꯌꯥꯝ ꯂꯩꯍꯟꯅꯤꯡꯉꯤ꯫ ꯕꯖꯦꯠ ꯑꯦꯂꯣꯀꯦꯁꯟ ꯇꯧꯗꯅ, ꯑꯗ ꯑꯩ ꯂꯨꯄꯥ 100 ꯇꯥꯜꯂꯒꯗꯤ ꯑꯩꯅ ꯕꯤꯖꯤꯅꯦꯁꯁꯤꯒꯤ ꯏꯝꯄ꯭ꯔꯨꯚꯃꯦꯟ ꯑꯣꯏꯅ ꯂꯨꯄꯥ ꯀꯌꯥ ꯈꯥꯏꯗꯣꯛꯄ ꯌꯥꯏ, ꯑꯩꯅ ꯁ꯭ꯄꯦꯟ ꯇꯧꯕ ꯀꯌꯥ ꯌꯥꯏ, ꯅꯠꯇꯕꯤꯗ 100 ꯇꯥꯜꯂꯦ, 100ꯗꯣ ꯑꯩꯒꯤ ꯄ꯭ꯔꯣꯐꯤꯠꯅꯤ ꯈꯟꯕꯗꯒꯤꯗꯤ ꯃꯥ 100ꯗꯣ ꯁ꯭ꯄꯦꯟ ꯇꯧꯒꯅꯤ꯫ ꯑꯗꯨꯗꯤ ꯃꯊꯪꯗ ꯃꯥꯒꯤ ꯄ꯭ꯔꯗꯛ ꯏꯅꯣꯚꯦꯁꯟꯗꯣ ꯂꯩꯇ꯭ꯔꯦ, ꯏꯝꯄ꯭ꯔꯨꯚꯃꯦꯟ ꯂꯩꯇ꯭ꯔꯦ꯫ ꯑꯗꯨꯒꯤ ꯃꯇꯥꯡꯗꯨꯗ I request all the entrepreneur or anyone who's doing business to think over and allocate the budget according to the income. ꯑꯗꯨꯝ ꯍꯥꯏꯖꯩ꯫ As far as BG is concerned, we are the largest trade and body, registered body in Manipur. We have 96 member, active member, three honorary member. Honorary, we have Dr. R.K. Ranjan, MP, Minister of Education and External Affairs, Government of India ꯒꯤ. Then we have Mr. Susindro, L. Susindro, Minister of PHED and Public Distribution, Government of Manipur. ꯑꯗꯨꯒ our Honorable MLA, ꯇꯥꯃꯣ ꯑꯔꯨꯟ ꯊꯥꯡꯖꯝ꯫ ꯑꯗꯨ ꯑꯍꯨꯝ ꯌꯥꯎꯏ꯫ ꯑꯗꯨꯒ we, as BG is concerned, we are group of from various verticals of business. ꯑꯗꯨꯅ ꯑꯩꯈꯣꯏꯒꯤꯗꯤ we have lots of ideas, new ideas comes up, we are propagating. ꯑꯗꯨꯒ ꯑꯩꯈꯣꯏꯅ ꯐꯥꯔꯁ ꯑꯩꯈꯣꯏꯅ ꯍꯥꯟꯅ ꯏꯝꯐꯦꯁꯥꯏꯁ ꯇꯧꯈꯤꯁꯦ, what we should give to the people. ꯑꯩꯈꯣꯏꯅ ꯕꯤꯖꯤꯅꯦꯁꯃꯦꯟ ꯑꯣꯏꯔꯦ, ꯀꯔꯤ ꯀꯔꯤ ꯇꯧꯁꯤꯒꯦ ꯑꯍꯥꯟꯕꯗ ꯍꯥꯏꯔꯦ, ꯑꯩꯈꯣꯏꯅ ꯆꯦꯔꯤꯇꯤꯒꯨꯝꯕꯗ ꯑꯩꯈꯣꯏꯅ ꯀꯩ ꯃꯇꯦꯡ ꯄꯥꯡꯁꯤꯒꯦ ꯈꯣꯠꯁꯤꯒꯦ, ꯐ꯭ꯂꯗ ꯔꯤꯂꯤꯐ ꯀꯦꯝ ꯍꯥꯡꯗꯣꯛꯏ, ꯀꯣꯚꯤꯗ ꯃꯇꯝꯗ ꯑꯩꯈꯣꯏꯅ ꯀꯩꯅꯣꯗ ꯍꯣꯝꯁ ꯃꯔꯤ ꯃꯉꯥꯗ ꯑꯩꯈꯣꯏ ꯌꯦꯟꯊꯣꯛꯏ, ꯑꯗꯒꯤ ꯂꯥꯡꯒꯩ ꯁ꯭ꯄꯣꯔꯠꯁ ꯀ꯭ꯂꯕꯇ ꯑꯩꯈꯣꯏꯒꯤ ꯃꯣꯏꯒꯤ ꯁ꯭ꯄꯣꯔꯠꯁ ꯒꯤꯌꯔ ꯃꯌꯥꯝꯗꯣ ꯐꯠꯇ꯭ꯔꯦꯅ ꯑꯩꯈꯣꯏ ꯁ꯭ꯄꯣꯔꯠꯁ ꯒꯤꯌꯔ ꯑꯣꯜꯔꯦꯗꯤ ꯗꯣꯅꯦꯠ ꯇꯧꯏ꯫ ꯑꯗꯒꯤ ꯕꯤꯖꯤꯅꯦꯁ ꯁꯃꯤꯠ ꯇꯧꯈ꯭ꯔꯦ, ꯁꯥꯏꯅꯔꯖꯤ ꯍꯥꯏꯅ, ꯃꯌꯥꯝꯕ ꯗꯦꯂꯤꯒꯦꯠꯁ ꯂꯥꯛꯑꯒ ꯃꯅꯤꯄꯨꯔꯒꯤ ꯏꯟꯇꯔꯄ꯭ꯔꯥꯏꯖꯦꯁ ꯃꯌꯥꯝ ꯈꯟꯅꯈ꯭ꯔꯦ꯫ ꯑꯗꯨꯅ it's an ongoing process for BAG, and in the coming days, we are organizing a Imphal Auto Expo, most probably from 25th November. It will collide with the Sangai Festival. Then after that, we are organizing again a business summit, particularly looking towards West. So, ꯑꯩꯈꯣꯏꯒꯤꯗꯤ ꯑꯗꯨꯅ BAGꯗ ꯌꯥꯎꯕꯗ ꯀꯃꯥꯏꯅ ꯇꯧꯒꯦꯗ, BAGꯒꯤ ꯌꯥꯝ ꯅꯨꯡꯉꯥꯏꯕꯁꯦ, ꯑꯩꯈꯣꯏꯅ ꯑꯦꯅꯤ ꯊꯕꯛ, ꯄ꯭ꯔꯗꯛ ꯑꯦꯟ ꯁꯔꯚꯤꯁꯦꯁ ꯍꯦꯛ ꯑꯃ ꯗꯔꯀꯥꯔ ꯇꯥꯕꯗ, you need a message or phone call away. ꯑꯗꯨꯅ ꯍꯦꯛ ꯇꯧꯕꯗ, ꯍꯦꯛ ꯐꯪꯕ ꯃꯇꯝꯗ, the product and service is lightning speed, and plus any product service ꯃꯇꯝ ꯐꯪꯕ ꯃꯇꯝꯗ, you will get a big BAG discounted rate also. So BAG ꯌꯥꯎꯕꯒꯤ ꯌꯥꯝ ꯀꯥꯟꯅꯕꯁꯦ ꯁꯤꯅꯤ꯫ ꯑꯗꯨꯅ ꯑꯩꯈꯣꯏꯒꯤꯗ ꯍꯣꯁꯄꯤꯇꯥꯂꯤꯇꯤꯒꯤ ꯌꯥꯎꯔꯤ, ꯑꯩꯈꯣꯏ ꯂꯣꯏ ꯁꯨꯔꯦ꯫ ꯑꯩꯈꯣꯏ ꯁꯤꯗ ꯃꯦꯅꯨꯐꯦꯛꯆꯔꯤꯡꯗꯒꯤ ꯌꯥꯎꯔꯤ, ꯑꯗꯒꯤ ꯃꯇꯝꯁꯤ ꯁꯣꯝꯗ ꯌꯥꯔꯛꯇ꯭ꯔꯦꯅ Okay, okay, thank you, thank you. ꯑꯗ ꯍꯦꯔꯣ, ꯑꯦꯅꯤ ꯑꯃꯇꯪ ꯑꯣꯏꯔꯁꯨ, ꯑꯅꯤꯇꯪ ꯑꯣꯏꯔꯁꯨ, ꯑꯦꯅꯤ ꯀ꯭ꯋꯦꯁꯆꯟ ꯍꯪꯕꯤꯅꯤꯡꯕ ꯇꯨ ꯄꯦꯅꯦꯂꯤꯁ ꯌꯥꯎꯕꯤꯔꯒꯗꯤ, ꯑꯣꯀꯦ, ꯐꯥꯏꯟ꯫ ꯃꯇꯝꯁꯤ ꯌꯥꯔꯛꯇ꯭ꯔꯦꯅ ꯍꯥꯏꯔꯦ, ꯑꯗꯨꯅ thank you once all. ꯑꯩꯈꯣꯏ ꯉꯁꯤꯒꯤ ꯑꯍꯥꯟꯕꯒꯤ ꯑꯩꯈꯣꯏ ꯁꯦꯁꯟꯁꯤꯗ ꯆꯦꯂꯦꯟꯖꯦꯁ ꯑꯦꯟ ꯑꯣꯄꯣꯔꯆꯨꯅꯤꯇꯤꯁ ꯃꯌꯥꯝꯁꯤ ꯐꯖꯅ ꯅꯩꯅꯈ꯭ꯔꯕ ꯍꯥꯏꯅ ꯈꯜꯂꯦ꯫ ꯑꯗꯨꯅ ꯃꯈꯥ ꯇꯥꯔꯛꯄ ꯁꯦꯁꯟ, ꯑꯩꯈꯣꯏꯒꯤ ꯃꯔꯨꯑꯣꯏꯕ ꯁꯦꯁꯟ ꯃꯌꯥꯝꯁꯨ ꯂꯩꯔꯤ꯫ ꯑꯗꯨꯅ ꯁꯤꯟꯕꯤ ꯂꯥꯡꯕꯤꯔꯤꯕ ꯄꯨꯝꯅꯃꯛꯄꯨ ꯑꯃꯨꯛ ꯍꯟꯅ ꯊꯥꯒꯠꯆꯔꯤ, and thank you once all. ꯑꯗꯨꯒ ꯌꯦꯡꯕꯤꯔꯤꯕ ꯑꯩꯈꯣꯏꯒꯤ ꯃꯦꯗꯤꯌꯥ ꯄꯥꯔꯠꯅꯔꯒꯤ ꯂꯥꯏꯚꯀꯤ ꯈꯨꯠꯊꯥꯡꯗ ꯌꯦꯡꯕꯤꯔꯤꯕ ꯃꯌꯥꯝꯕꯨꯁꯨ ꯑꯃꯨꯛ ꯍꯟꯅ ꯀꯣꯛꯅ ꯈꯨꯔꯨꯝꯖꯔꯤ꯫ Thank you, thank you once and all.